ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯒꯗꯕ ꯋꯥꯐꯝ ꯑꯁꯤ state interest versus electoral politics ꯍꯥꯏꯕꯅꯤ꯫ ꯃꯗꯨꯗꯤ ꯁ꯭ꯇꯦꯠꯀꯤ ꯏꯟꯇꯔꯦꯁꯇ ꯃꯤꯌꯥꯝꯒꯤ ꯌꯥꯏꯐꯅꯅꯕ, ꯃꯔꯨꯑꯣꯏꯅ JCILPꯅ ꯆꯍꯤ ꯀꯌꯥꯗꯒꯤ, ꯆꯍꯤ ꯀꯌꯥ ꯃꯃꯥꯡꯗꯒꯤ ꯆꯪꯁꯤꯜꯂꯛꯄ, ꯃꯗꯨꯗꯤ ꯃꯤꯇꯣꯞꯁꯤꯡ, ꯑꯥꯏꯟ ꯀꯥꯏꯅ ꯆꯪꯉꯛꯄ ꯃꯤꯇꯣꯞꯁꯤꯡ ꯆꯪꯉꯛꯄ ꯊꯤꯡꯅꯅꯕ ꯑꯥꯏꯟ ꯁꯦꯝꯒꯗꯕꯅꯦ ꯍꯥꯏꯅ ꯑꯆꯧꯕ ꯈꯣꯡꯖꯪ ꯆꯪꯁꯤꯟꯗꯨꯅ ꯗꯤꯃꯥꯟ ꯀꯌꯥ ꯑꯃ ꯇꯧ ꯂꯥꯛꯏ, ꯕꯤꯜ ꯑꯃ ꯄꯥꯁ ꯇꯧꯒꯗꯕꯅꯦꯅ꯫ ꯃꯁꯤ ꯀꯨꯏꯔꯕ ꯈꯣꯡꯖꯪꯅꯤ꯫ ꯑꯗꯨꯒ ꯉꯔꯥꯡ, ꯉꯁꯤ ꯍꯥꯏꯕ ꯇꯥꯏ, ꯉꯁꯤ ꯉꯔꯥꯡ ꯅꯣꯡ ꯅꯤꯅꯤꯁꯤꯒꯤ ꯃꯃꯥꯡꯗ ꯖꯤꯔꯤꯕꯥꯝꯗ, ꯄꯥꯔꯇꯤꯀꯨꯂꯔ ꯖꯤꯔꯤꯕꯥꯝꯗ, ꯖꯤꯔꯤꯕꯥꯝꯒꯤ, ꯖꯤꯔꯤꯕꯥꯝ ꯀꯩꯅꯣꯗꯒꯤ ꯀꯥꯔꯛꯈꯤꯕ, ꯀꯟꯁꯇꯤꯇ꯭ꯋꯦꯟꯁꯤ ꯀꯥꯔꯛꯈꯤꯕ ꯏꯂꯦꯛꯇꯦꯗ MLA, honourable MLA Mohammad ꯑꯁꯥꯕꯨꯗꯤꯟꯅ ꯖꯤꯔꯤꯕꯥꯝ ꯄꯨꯂꯤꯁꯅ ꯄꯥꯏꯈꯠꯂꯛꯄ ꯃꯥꯁ ꯚꯦꯔꯤꯐꯤꯀꯦꯁꯟꯒꯤ ꯊꯕꯛꯇꯨ, ꯃꯥꯁ ꯚꯦꯔꯤꯐꯤꯀꯦꯁꯟꯒꯤ ꯊꯕꯛꯁꯤ ꯀꯔꯤꯒꯤꯅꯣ ꯍꯥꯏꯔꯀꯥꯟꯗ, ꯑꯁꯥꯝꯗꯁꯨ ꯃꯤꯇꯣꯞꯁꯤꯡ ꯈꯟꯗꯣꯔꯛꯄꯒꯤ ꯈꯣꯡꯖꯪ ꯂꯥꯛꯄ, ꯑꯗꯨꯒ ꯃꯥꯏꯀꯩ ꯑꯃꯔꯣꯝꯗ ꯔꯥꯈꯥꯏꯟ ꯁ꯭ꯇꯦꯠꯇꯒꯤ ꯔꯣꯍꯤꯡꯌꯥꯒꯤ ꯀꯔꯤꯒꯤ ꯄ꯭ꯔꯣꯕ꯭ꯂꯦꯝ ꯂꯥꯛꯄꯁꯤꯅ ꯖꯤꯔꯤꯕꯥꯝꯁꯤꯗ ꯏꯟꯐ꯭ꯂꯛꯁ ꯊꯣꯛꯂꯛꯄ ꯌꯥꯏ ꯍꯥꯏꯅ ꯌꯥꯝ ꯀꯟꯅ ꯃꯤꯇꯣꯞꯁꯤꯡ ꯀꯔꯤꯁꯤꯡ ꯈꯟꯗꯣꯛꯄꯒꯤ ꯚꯦꯔꯤꯐꯤꯀꯦꯁꯟ ꯆꯠꯊꯔꯛꯄꯁꯤ ꯑꯄꯟꯕ ꯄꯤ ꯍꯥꯏꯕꯅꯤ꯫ ꯖꯤꯔꯤꯕꯥꯝ ꯄꯨꯂꯤꯁꯅ ꯆꯠꯊꯔꯛꯄ ꯃꯥꯁ ꯚꯦꯔꯤꯐꯤꯀꯦꯁꯟꯒꯤ ꯊꯕꯛ ꯊꯧꯑꯣꯡꯗ ꯖꯤꯔꯤꯕꯥꯝꯗꯒꯤ ꯀꯥꯔꯛꯄ ꯏꯟꯗꯤꯄꯦꯟꯗꯦꯟ MLA ꯑꯣꯏꯅ ꯀꯥꯔꯛꯈꯤꯕꯅꯤ꯫ ꯑꯗꯨꯒꯨꯝꯕ ꯑꯣꯅꯔꯦꯕꯜ MLA Mohammad ꯑꯁꯥꯕꯨꯗꯤꯟꯅ ꯑꯌꯦꯠꯄ ꯄꯤ ꯍꯥꯏꯕꯒꯤ ꯃꯇꯥꯡꯁꯤꯗ ꯂꯥꯛꯏꯕ ꯋꯥꯍꯪꯗꯤ, ꯁ꯭ꯋꯥꯏꯗ ꯁ꯭ꯇꯦꯠꯀꯤ ꯏꯟꯇꯔꯦꯁꯇ ꯆꯪꯁꯤꯜꯂꯛꯄ ꯈꯣꯡꯖꯪꯁꯤꯡ, ꯃꯤꯌꯥꯝꯕꯨ ꯌꯥꯏꯐꯅꯕ ꯆꯪꯁꯤꯜꯂꯛꯄ ꯈꯣꯡꯖꯪꯁꯤꯗꯒꯤ ꯍꯦꯟꯅ ꯃꯇꯝ ꯃꯇꯝꯗꯨꯒꯤ ꯑꯩꯒꯤ ꯑꯩꯒꯤ ꯚꯣꯠ ꯐꯪꯗꯕ ꯌꯥꯗꯦ ꯍꯥꯏꯕꯒꯤ ꯋꯥꯐꯝꯗꯨꯅ ꯍꯦꯟꯅ ꯂꯨꯝꯅ ꯂꯥꯛꯄꯒꯤ ꯐꯤꯕꯝꯗꯨꯔꯥ ꯍꯥꯏꯕꯒꯤ ꯃꯇꯥꯡꯗ ꯈꯟꯅꯖꯅꯕ ꯇꯥꯟꯖꯥꯅꯤ꯫ ꯂꯣꯏꯅ ꯂꯦꯡꯖꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ ꯍꯦꯃꯟꯇ ꯀꯨꯃꯥꯔ ꯅꯤꯉꯣꯝꯕ, ꯑꯦꯗꯤꯇꯔ, ꯍꯨꯌꯦꯟ ꯂꯥꯟꯄꯥꯎꯅꯤ꯫ ꯑꯩ ꯇꯥꯃꯣ ꯍꯦꯃꯟꯇꯕꯨ ꯇꯔꯥꯝꯅ ꯑꯣꯛꯆꯔꯤ꯫ ꯑꯗꯨꯒ ꯇꯥꯃꯣ ꯍꯦꯃꯟꯇꯒꯤ ꯑꯣꯏꯗ ꯂꯦꯡꯖꯤꯟꯕꯤꯔꯤꯕꯁꯤ ꯑꯔꯖꯨꯟ ꯇꯦꯜꯍꯩꯕ, ꯀꯟꯚꯦꯅꯔ, JCILPSꯅꯤ꯫ ꯑꯩ ꯑꯣꯖꯥ ꯇꯦꯜꯍꯩꯕꯕꯨꯁꯨ ꯇꯔꯥꯝꯅ ꯑꯣꯛꯆꯔꯤ꯫ ꯑꯗꯨꯒ ꯍꯦꯛ ꯌꯦꯠꯇ ꯊꯪꯅ ꯐꯝꯃꯤꯟꯅꯖꯔꯤꯕꯁꯤ ꯗꯥꯛꯇꯔ RK Ranjan, ꯁ꯭ꯄꯣꯛꯁꯄꯥꯔꯁꯟ, BJP Manipur ꯄ꯭ꯔꯗꯦꯁꯅꯤ꯫ ꯑꯣꯖꯥ ꯇꯦꯜꯍꯩꯕꯗꯤ ꯍꯥꯟꯅ ꯂꯥꯛꯆꯒꯦ꯫ ꯃꯗꯨꯗꯤ ꯖꯤꯔꯤꯕꯥꯝꯒꯤ ꯄꯨꯂꯤꯁꯅ ꯄꯥꯏꯈꯠꯂꯛꯄ ꯃꯥꯁ ꯚꯦꯔꯤꯐꯤꯀꯦꯁꯟꯒꯤ ꯊꯧꯑꯣꯡꯁꯤꯗꯩꯗ ꯂꯝꯗꯝꯗꯨꯒꯤ ꯀꯟꯁꯇꯤꯇ꯭ꯋꯦꯟꯁꯤꯗꯒꯤ ꯀꯥꯔꯛꯄ independent MLA, honourable MLA Mohammad ꯑꯁꯥꯕꯨꯗꯤꯟꯅ ꯑꯌꯦꯠꯄ ꯄꯤ ꯍꯥꯏꯕꯁꯤ ꯄ꯭ꯔꯦꯁ ꯀꯟꯐꯔꯦꯟꯁꯇ ꯀꯩꯗ CSOs ꯃꯌꯥꯝ ꯑꯃ ꯀꯟꯐꯔꯦꯟꯁ ꯇꯧꯗꯨꯅ ꯈꯨꯠꯊꯥꯡꯗ ꯈꯪꯍꯜꯂꯛꯄꯒꯤ ꯄꯥꯎ ꯑꯃ ꯂꯩꯔꯦ꯫ ꯍꯥꯏꯔꯤꯕ ꯊꯧꯑꯣꯡꯁꯤ ꯑꯣꯖꯥ ꯀꯌꯥꯝ ꯆꯨꯝꯕꯖꯥꯠꯅꯣ? ꯃꯗꯨꯒꯤ ꯆꯞ ꯆꯥꯕ ꯏꯚꯤꯗꯦꯟꯁ ꯂꯩꯕꯖꯥꯠꯂꯣ ꯑꯣꯖꯥ? ꯃꯁꯤ ꯀꯩꯅꯣꯅꯤ, JCILPSꯀꯤ ꯑꯩꯈꯣꯏꯒꯤ ꯖꯤꯔꯤꯒꯤ ꯕ꯭ꯔꯥꯟꯁ ꯍꯥꯏꯕ ꯇꯥꯔꯦ꯫ ꯃꯈꯣꯏꯅ ꯂꯤꯗ ꯇꯧꯔꯀꯥꯟꯗ ꯃꯣꯏꯒꯤ ꯄ꯭ꯔꯖꯥꯁꯤꯡꯒ ꯂꯣꯏꯅꯅ ꯄꯨꯂꯤꯁꯁꯤꯡꯅ ꯚꯦꯔꯤꯐꯤꯀꯦꯁꯟ ꯇꯧꯔꯛꯄꯒꯤ ꯄꯣꯠ ꯑꯁꯤ ꯌꯥꯝ ꯀꯟꯅ ꯌꯦꯡꯁꯤꯜꯂꯒ ꯂꯩꯕꯅꯦ꯫ ꯑꯗ ꯄꯨꯂꯤꯁꯀꯤ ꯔꯤꯄꯣꯔꯠꯇ ꯁꯨꯝ ꯐꯪꯉꯤꯁꯤ ꯃꯔꯨꯑꯣꯏꯅ ꯍꯧꯖꯤꯛꯀꯤ MLAꯁꯤꯃꯛꯀꯤ ꯑꯦꯔꯤꯌꯥꯅꯤ ꯍꯥꯏꯕ ꯇꯥꯔꯦ, ꯁꯣꯂꯥꯄꯨꯔ ꯍꯥꯏꯕ꯭ꯔꯥ, ꯁꯣꯅꯥꯄꯨꯔ ꯍꯥꯏꯕ꯭ꯔꯥ? ꯍꯣꯏ꯫ ꯑꯁꯤꯗ ꯃꯣꯏꯅ ꯈꯕꯔꯗ ꯀꯩꯗ ꯔꯤꯄꯣꯔꯠ ꯇꯧꯔꯤꯕ 1500 ꯚꯣꯇꯔꯁꯤꯡꯁꯦ ꯃꯥꯒꯤ ꯑꯥꯏꯗꯦꯟꯇꯤꯇꯤꯁꯦ ꯌꯥꯝꯅ ꯀꯟꯐ꯭ꯌꯨꯖꯟ ꯑꯣꯏꯕ ꯍꯥꯏꯕ ꯇꯥꯔꯦ꯫ Whether they are from, I mean, Manipuri, Manipur ꯃꯆꯥ ꯑꯣꯏꯕ꯭ꯔꯥ, ꯅꯠꯇ꯭ꯔꯒ ꯏꯟꯗꯤꯌꯟ ꯑꯣꯏꯕ꯭ꯔꯥ, ꯏꯟꯗꯤꯌꯟ ꯃꯥꯏꯒ꯭ꯔꯦꯟꯕꯨ ꯑꯣꯏꯔꯒꯁꯨ, ꯑꯣꯔ ꯐꯣꯔꯦꯅꯔ ꯑꯣꯏꯕ꯭ꯔꯥ ꯍꯥꯏꯕꯒꯤ ꯀꯣꯏꯁꯟꯁꯤ ꯂꯥꯛꯄ ꯀꯥꯟꯗ ꯃꯣꯏꯒꯤ ꯑꯥꯏꯗꯦꯟꯇꯤꯇꯤ ꯆꯃꯝꯅꯕ꯫ ꯍꯣꯏ꯫ ꯑꯗꯣ ꯃꯤ 1500ꯒꯤ ꯀꯣꯏꯁꯟꯁꯤꯅꯦꯕ ꯂꯩꯔꯤꯁꯦ꯫ ꯁꯤꯒꯤ ꯄꯣꯠꯁꯤ ꯂꯥꯛꯑꯀꯥꯟꯁꯤꯗ ꯑꯁꯕꯨꯗꯤꯟꯅ ꯃꯥꯒꯤ ꯄꯣꯂꯤꯇꯤꯛꯁꯇ, ꯉꯁꯥꯏ ꯍꯥꯏꯗꯣ ꯏꯂꯦꯛꯇꯣꯔꯦꯜ ꯄꯣꯂꯤꯇꯤꯛꯁꯇ ꯑꯀꯥꯏꯕ ꯂꯥꯛꯄꯒꯤ ꯄꯣꯠ ꯑꯃꯈꯛ ꯐꯤꯜ ꯇꯧꯕ꯭ꯔꯥ ꯍꯥꯏꯅ ꯈꯜꯂꯦ꯫ ꯃꯈꯥ ꯇꯥꯕ ꯐꯔꯗꯔ ꯚꯦꯔꯤꯐꯤꯀꯦꯁꯟꯁꯦ ꯏꯟꯇꯔꯐꯤꯌꯔ ꯇꯧꯔꯛꯄꯅꯦ ꯍꯥꯏꯕ ꯄꯣꯠꯁꯦ꯫ ꯂꯥꯛꯏꯕ ꯄꯣꯠꯁꯦ 1500ꯒꯤ ꯀꯩꯅꯣ ꯑꯃ ꯂꯥꯛꯄꯁꯤꯗ꯫ ꯍꯣꯏ꯫ ꯑꯗ ꯁꯤꯒꯤ ꯄꯣꯠ ꯁ꯭ꯋꯥꯏꯁꯤꯗꯗꯤ ꯑꯩꯈꯣꯏꯅ ꯍꯧꯖꯤꯛꯀꯤ ꯂꯥꯛꯏꯕ ꯋꯥꯐꯝꯗꯨꯅꯤ, ꯑꯁꯕꯨꯗꯤꯟꯒꯤ ꯃꯥꯒꯤ ꯑꯥꯏꯗꯦꯟꯇꯤꯇꯤꯁꯤ ꯃꯥꯁꯦ ꯑꯩꯈꯣꯏꯅ JCILPSꯅ ꯍꯥꯏꯕ ꯇꯥꯔꯦ, ꯃꯥꯅ ꯚꯣꯠ ꯂꯦꯞꯄꯒ ꯀꯥꯔꯛꯄꯒꯤ ꯇꯥꯟꯖꯥꯗꯨꯗ ꯃꯥꯁꯤ ꯃꯤꯌꯥꯝꯒꯤ ꯐꯣꯔꯦꯅꯔꯅꯤ ꯀꯩꯅꯣ ꯃꯥꯁꯦ ꯍꯥꯏꯅꯔꯛꯄ ꯋꯥꯐꯝꯗꯨꯗ ꯑꯩꯈꯣꯏ ꯆꯠꯂꯒ ꯃꯥꯒꯤ ꯃꯌꯨꯝꯃꯛꯇ ꯍꯥꯏꯕ ꯇꯥꯔꯦ, ꯃꯥꯒꯤ ꯐꯦꯃꯤꯂꯤ ꯁ꯭ꯇꯗꯤ ꯇꯧꯔꯛꯄꯒꯤ ꯇꯥꯟꯖꯥꯁꯤꯗ ꯑꯩꯈꯣꯏꯅ ꯐꯪꯉꯛꯈꯤꯕ ꯔꯦꯀꯣꯔꯠꯁꯦ ꯃꯥꯒꯤ ꯒ꯭ꯔꯥꯟꯐꯥꯗꯔꯒꯤ ꯃꯇꯝꯗꯒꯤ ꯍꯧꯅ ꯍꯥꯏꯔꯤꯕ ꯃꯥꯒꯤ ꯍꯧꯖꯤꯛ ꯌꯨꯝꯐꯝꯗꯨꯃꯛꯇ ꯁꯦꯇꯜ ꯇꯧꯔꯦ ꯍꯥꯏꯕꯁꯤꯃꯗꯤ ꯆꯨꯝꯃꯦ꯫ ꯃꯗꯨ 1905 ꯃꯥꯒꯤ ꯒ꯭ꯔꯥꯟꯐꯥꯗꯔꯗꯒꯤ ꯍꯥꯏꯇꯥꯔꯦꯀꯣ, ꯑꯗꯨꯗꯒꯤ ꯂꯩꯔꯛꯑꯦ ꯍꯥꯏꯕꯗꯨꯃꯗꯤ ꯆꯨꯝꯃꯤ꯫ ꯑꯗꯨꯒ ꯑꯗꯨꯒꯤ ꯃꯃꯥꯡꯗ ꯃꯈꯣꯏꯁꯦ ꯀꯥꯏꯗ ꯂꯥꯛꯀꯦ ꯍꯥꯏ ꯀꯥꯟꯗ ꯑꯁꯥꯝꯒꯤ ꯂꯈꯤꯄꯨꯔ, ꯁꯣꯅꯥꯄꯨꯔ ꯍꯥꯏꯕ ꯑꯃꯁꯨ ꯂꯩ ꯃꯥꯜꯂꯦ ꯑꯁꯥꯝꯗꯁꯨ꯫ ꯁꯣꯝꯗꯒꯤ ꯂꯥꯛꯏ ꯍꯥꯏꯕꯒꯤ ꯋꯥꯔꯤ ꯐꯥꯎꯕꯗ ꯋꯥꯔꯤ ꯑꯣꯏꯅ ꯃꯣꯏꯅ ꯂꯤꯔꯛꯏ, ꯑꯍꯟ ꯂꯩꯀꯥꯏꯗꯨꯒꯤ ꯍꯧꯖꯤꯛ ꯍꯤꯡꯉꯤꯕ ꯑꯍꯟꯁꯤꯡꯅ ꯍꯥꯏꯕ ꯇꯥꯔꯦ꯫ ꯑꯗꯣ ꯀꯣꯏꯁꯟꯗꯤ ꯁ꯭ꯋꯥꯏꯗ ꯀꯣꯏꯁꯟ ꯂꯥꯛꯏꯁꯤ ꯀꯩꯅꯣ ꯍꯥꯏ ꯀꯥꯟꯗ, ꯍꯧꯖꯤꯛꯄꯨꯗꯤ ꯌꯦꯁ, ꯕꯦꯡꯒꯣꯂꯤ ꯃꯨꯁꯂꯤꯝ ꯑꯣꯏꯅ ꯃꯅꯤꯄꯨꯔꯗ ꯂꯩꯔꯛꯄꯁꯤ ꯀꯨꯏꯔꯦ, ꯃꯣꯏ ꯑꯍꯜ ꯂꯃꯟꯁꯦ 19 ꯀꯩꯅꯣꯗꯒꯤ ꯂꯩꯔꯛꯑꯦ, 5, 6ꯇꯒꯤ ꯂꯩꯔꯛꯑꯦ ꯍꯥꯏꯔꯒꯁꯨ, ꯃꯗꯨꯒꯤ ꯃꯃꯥꯡꯗ ꯑꯃꯨꯛ ꯀꯗꯥꯏꯗ ꯂꯥꯛꯈꯤꯕꯖꯥꯠꯅꯣ ꯃꯈꯣꯏꯁꯦ ꯍꯥꯏꯁꯤ ꯑꯩꯈꯣꯏ ꯇ꯭ꯔꯦꯁ ꯑꯥꯎꯠ ꯇꯧꯕꯗ ꯈꯔ ꯂꯨꯔꯛꯈꯤꯕ ꯍꯥꯏꯇꯥꯔꯦ꯫ ꯂꯨꯕꯗꯨꯅ ꯃꯔꯝ ꯑꯣꯏꯔꯀꯥꯟꯗ ꯑꯩꯈꯣꯏꯅꯁꯨ ꯌꯦꯁ, ꯀꯨꯏꯔꯦ ꯃꯅꯤꯄꯨꯔꯗ ꯂꯩꯕ, ꯃꯥꯁꯤ ꯃꯅꯤꯄꯨꯔꯒꯤ ꯄꯣꯂꯤꯇꯤꯀꯦꯜ ꯔꯥꯏꯠ ꯑꯃ, ꯍꯛ ꯑꯃ ꯃꯥꯅ ꯐꯪꯖꯔꯤꯕꯁꯦ ꯏꯁ ꯌꯥꯔꯦ ꯍꯥꯏꯅ ꯑꯩꯈꯣꯏꯅ ꯂꯧꯕ ꯇꯥꯔꯦ꯫ ꯍꯧꯖꯤꯛꯀꯤꯗꯤ ꯑꯩꯈꯣꯏꯅ ꯑꯥꯔꯒꯨꯃꯦꯟ ꯇꯧꯐꯝ ꯈꯪꯗ꯭ꯔꯕꯅꯤꯅ ꯍꯥꯏꯕ ꯃꯇꯝꯗ ꯑꯩꯈꯣꯏꯅ ꯐꯤꯜ ꯇꯧꯖꯕꯒꯤ ꯋꯥꯅꯤꯀꯣ꯫ But he is not indigenous ꯍꯥꯏꯕꯗꯨ ꯌꯥꯝ ꯀ꯭ꯂꯤꯌꯥꯔ ꯀꯠ ꯊꯝꯃꯀꯥꯟꯗ ꯑꯩꯈꯣꯏꯅ ꯃꯇꯝꯗ ꯒꯣꯔꯃꯦꯟꯗ ꯍꯥꯏꯒꯗ꯭ꯔꯥ, ꯃꯤꯌꯥꯝꯗ ꯑꯩꯈꯣꯏꯅ JCILPSꯅ ꯄ꯭ꯔꯦꯁ ꯃꯤꯠꯇ ꯑꯩꯈꯣꯏꯅ ꯍꯥꯏꯈꯤꯁꯦ, ꯃꯍꯥꯛꯀꯤ ꯑꯥꯏꯗꯦꯟꯇꯤꯇꯤꯁꯦ ꯈꯤꯇꯪꯗꯤ ꯀꯟꯐ꯭ꯌꯨꯖꯟ ꯂꯩꯕꯅꯤ꯫ ꯃꯔꯝ ꯑꯗꯨꯅ ꯃꯥꯒꯤ ꯁ꯭ꯇꯦꯞꯁꯤꯡ ꯑꯁꯦ ꯃꯥꯅ MLA ꯑꯃ ꯑꯣꯏꯅ ꯑꯦꯁꯦꯝꯕ꯭ꯂꯤ ꯐꯝꯕ ꯃꯇꯝꯗꯁꯨ ꯃꯍꯥꯛꯁꯦ ꯑꯩꯈꯣꯏꯅ ꯌꯦꯡꯁꯤꯟꯈꯤꯒꯅꯤ ꯍꯥꯏꯅ ꯑꯩꯈꯣꯏꯅ ꯌꯥꯝ ꯀꯟꯅ ꯊꯝꯕꯅꯦꯕꯀꯣ ꯃꯇꯝꯗꯨꯗ꯫ ꯑꯗꯨꯅ ꯍꯧꯖꯤꯛ ꯑꯩꯅ ꯊꯝꯖꯅꯤꯡꯉꯤꯁꯤ, ꯍꯧꯖꯤꯛꯁꯤ ꯑꯩꯈꯣꯏꯒꯤ ꯃꯩꯇꯩꯂꯣꯟ ꯍꯥꯏꯔꯒ ꯀꯔꯤ, ꯃꯇꯨ ꯊꯦꯠꯆꯤꯜꯂꯒ ꯀ꯭ꯋꯥꯛꯅ ꯋꯥꯍꯣꯡ ꯁꯥꯅꯕ ꯍꯣꯠꯅꯩ ꯍꯥꯏꯕ꯭ꯔꯥ? ꯑꯗꯨꯃꯥꯏꯅ ꯇꯧꯗꯅ ꯃꯍꯥꯛꯅ ꯃꯅꯤꯄꯨꯔꯤꯅꯤ ꯍꯥꯏꯅ ꯀ꯭ꯂꯦꯝ ꯇꯧꯗꯅ ꯀꯟꯅ ꯍꯣꯠꯅꯖꯔꯒꯁꯨ ꯃꯥꯒꯤ ꯑꯥꯏꯗꯦꯟꯇꯤꯇꯤꯁꯤ ꯃꯁꯛ ꯊꯣꯛꯂꯛꯄꯒꯤ ꯄꯣꯠ ꯑꯃ ꯂꯥꯛꯑꯦꯕ, ꯃꯥꯅ ꯇꯧꯊꯣꯛꯂꯛꯏꯕ ꯊꯕꯛꯁꯤꯅ꯫ ꯑꯗꯨꯅ ꯁ꯭ꯋꯥꯏꯗ ꯀꯩꯅꯣꯝꯇ ꯍꯥꯏꯖꯒꯦ꯫ ꯑꯗꯨꯅ ꯑꯩꯅ ꯉꯁꯥꯏ ꯆꯤꯡꯅꯖꯔꯤꯁꯦ, 1905ꯇ ꯃꯥꯒꯤ ꯒ꯭ꯔꯥꯟꯐꯥꯗꯔꯁꯤꯅ ꯖꯤꯔꯤꯗ ꯁꯦꯇꯜ ꯇꯧꯕ ꯍꯧꯔꯦ ꯍꯥꯏꯔꯒꯁꯨ, ꯑꯗꯨꯒꯤ ꯃꯃꯥꯡꯒꯤ ꯋꯥꯔꯤꯁꯦ ꯃꯣꯏꯁꯦ ꯇ꯭ꯔꯨ ꯏꯟꯗꯤꯌꯟ ꯑꯣꯏꯕ ꯖꯥꯠꯂ, ꯐꯣꯔꯦꯅꯔ ꯑꯣꯔ ꯕꯪꯒ꯭ꯂꯥꯗꯦꯁꯤ ꯑꯣꯏꯕ ꯖꯥꯠꯂ ꯍꯥꯏꯕ ꯀꯣꯏꯁꯟ ꯑꯃꯃꯨꯛ ꯂꯥꯛꯑꯦ ꯍꯧꯖꯤꯛꯁꯦ꯫ ꯆꯤꯡꯅꯕ ꯌꯥꯕꯁꯦ꯫ ꯊꯣꯛꯂꯛꯏꯕ ꯊꯧꯑꯣꯡꯁꯦ ꯏꯁꯝ ꯁꯝꯅ ꯍꯥꯏꯔꯀꯥꯟꯗ ꯉꯥꯏꯍꯥꯛ ꯉꯥꯏꯍꯥꯛꯀꯤ ꯑꯩꯒꯤ ꯚꯣꯇꯔꯁꯤꯡ ꯁꯣꯛꯄ ꯌꯥꯗꯦ ꯍꯥꯏꯕꯒꯤ ꯐꯤꯕꯝꯗꯨ ꯂꯥꯛꯄꯒꯤ ꯐꯤꯕꯝꯗꯨꯅꯤ꯫ ꯌꯦꯁ, ꯏꯟꯗꯤꯌꯥꯒꯤ ꯑꯇꯣꯞꯄ ꯁ꯭ꯇꯦꯠꯇꯒꯤ ꯂꯥꯛꯄ, ꯑꯇꯣꯞꯄ ꯁ꯭ꯇꯦꯠꯇ ꯆꯪꯕ ꯌꯥꯕ, ꯂꯩꯕ ꯌꯥꯕ, ꯑꯗꯨꯒꯤ ꯐꯤꯕꯝꯗꯨꯅ ꯇꯣꯉꯥꯟꯕꯅꯤ꯫ ꯃꯗꯨ ꯏꯟꯗꯤꯌꯥꯒꯤ ꯂꯣꯗ ꯑꯗꯨꯝ ꯌꯥꯎꯔ ꯂꯩꯕꯅꯤ꯫ ꯇꯧꯕꯇꯕꯨ ꯁ꯭ꯇꯦꯠ ꯑꯃꯗꯒꯤ ꯁ꯭ꯇꯦꯠ ꯑꯃꯗ ꯀ꯭ꯔꯣꯁ ꯇꯧꯁꯜꯂꯒ so far as voting right ꯍꯥꯏꯔꯒꯗꯤ ꯃꯗꯨ ꯐꯪꯕ ꯌꯥꯗꯦ ꯍꯥꯏꯕꯒꯤ ꯐꯤꯕꯝꯁꯨ ꯂꯩꯔꯤ꯫ ꯑꯗꯨꯒ ꯌꯦꯁ, ꯑꯇꯣꯞ ꯑꯇꯣꯞꯄ ꯀꯟꯇ꯭ꯔꯤꯁꯨ ꯌꯨꯝꯊꯪꯅꯔꯤꯕꯅꯤꯅ, ꯆꯪꯁꯤꯜꯂꯛꯄ ꯈꯣꯠꯆꯜꯂꯛꯄꯒꯤ ꯃꯥꯁ ꯚꯦꯔꯤꯐꯤꯀꯦꯁꯟ, ꯆꯪꯁꯤꯜꯂꯛꯏꯁꯤꯡꯁꯤ ꯀꯅꯥꯅꯣ, ꯃꯈꯣꯏꯁꯤꯡꯁꯤꯒꯤ ꯁꯛꯇꯥꯛꯁꯦ ꯁꯤꯒ, ꯃꯣꯏꯅ ꯄꯨꯊꯣꯔꯛꯏꯕ ꯁꯛꯇꯥꯛꯁꯦ ꯁꯤꯒ ꯂꯩꯔꯤꯕ ꯐꯤꯕꯝꯁꯤꯒ, ꯂꯩꯔꯤꯕ ꯑꯦꯠꯃꯣꯁꯐꯤꯌꯥꯔꯁꯤꯒ ꯀꯌꯥꯝ ꯆꯨꯅꯩ ꯍꯥꯏꯅ ꯀꯟꯅ ꯆꯪꯁꯤꯜꯂꯛꯄ ꯃꯇꯝꯗ ꯊꯤꯡꯉꯛꯄ ꯍꯥꯏꯁꯦ ꯇꯁꯦꯡꯕꯗꯤ ꯌꯥꯝ ꯅꯨꯡꯉꯥꯏꯅꯤꯡꯉꯥꯏ ꯑꯣꯏꯕ ꯊꯧꯑꯣꯡꯗꯨꯅꯤ꯫ ꯑꯣꯖꯥ ꯔꯟꯖꯟ, ꯃꯔꯨꯑꯣꯏꯅ ꯑꯁꯥꯕꯨꯗꯤꯟ, ꯃꯁꯤ ꯃꯤꯌꯥꯝꯅ ꯌꯥꯗꯅ, ꯑꯗꯨꯒ ꯏꯂꯦꯛꯁꯟ ꯂꯦꯞꯇꯅ ꯀꯥꯗꯤ ꯀꯥꯔꯛꯈ꯭ꯔꯦ ꯏꯟꯗꯤꯄꯦꯟꯗꯦꯟ MLA ꯑꯃ ꯑꯣꯏꯅ꯫ ꯑꯗꯨꯒ ꯍꯧꯖꯤꯛ ꯍꯧꯖꯤꯛ ꯄꯥꯏꯈꯠꯂꯤꯕ, ꯄꯨꯂꯤꯁꯅ ꯄꯥꯏꯈꯠꯂꯤꯕ ꯃꯥꯁ ꯚꯦꯔꯤꯐꯤꯀꯦꯁꯟꯒꯤ ꯀꯩꯅꯣꯁꯤꯁꯨ ꯌꯥꯝꯅ ꯀ꯭ꯔꯤꯇꯤꯀꯦꯜ ꯖꯪꯆꯔ ꯍꯥꯏꯕ ꯇꯥꯏ꯫ ꯃꯗꯨꯗꯤ ꯑꯁꯥꯝꯗꯁꯨ ꯃꯤꯇꯣꯞ ꯈꯟꯗꯣꯔꯛꯄꯒꯤ ꯊꯕꯛ ꯑꯃ ꯀꯟꯅ ꯆꯠꯊꯔꯛꯄ, ꯑꯗꯨꯒ ꯔꯥꯈꯥꯏꯟ ꯁ꯭ꯇꯦꯠꯇꯒꯤꯁꯨ ꯔꯣꯍꯤꯡꯒ꯭ꯌꯥꯒꯤ ꯀꯔꯤꯒꯤ ꯄ꯭ꯔꯣꯕ꯭ꯂꯦꯝ ꯃꯌꯥꯝ ꯑꯃ ꯂꯥꯛꯄꯗꯒꯤ ꯖꯤꯔꯤꯕꯥꯝꯁꯤꯁꯨ ꯆꯪꯁꯤꯜꯂꯛꯄ ꯌꯥꯕꯒꯤ ꯐꯤꯕꯝ ꯑꯃ ꯂꯩꯕꯗꯒꯤ ꯀꯟꯅ ꯄꯥꯏꯈꯠꯂꯛꯄ ꯊꯕꯛꯅꯤ꯫ ꯄꯨꯂꯤꯁꯅ ꯊꯕꯛ ꯄꯥꯏꯈꯠꯂꯛꯄꯁꯦ ꯑꯩꯅ ꯈꯟꯕꯗ ꯁ꯭ꯇꯦꯠ ꯒꯣꯔꯃꯦꯟꯇꯩꯁꯨ ꯆꯞ ꯆꯥꯕ ꯃꯗꯨꯒꯤ ꯑꯌꯥꯕ ꯑꯃ ꯌꯥꯎꯔꯝꯒꯅꯤ, ꯏꯟꯁꯇ꯭ꯔꯛꯁꯟ ꯑꯃ ꯁꯣꯏꯗꯅ ꯂꯩꯔꯝꯒꯅꯤ ꯈꯜꯂꯤ꯫ ꯑꯣꯏꯔꯛꯏꯕ ꯐꯤꯕꯝꯁꯤꯗ ꯍꯧꯖꯤꯛ ꯂꯩꯔꯛꯏꯕ ꯊꯣꯛꯂꯛꯏꯕ ꯋꯥꯐꯝꯁꯤꯡꯁꯦ ꯖꯤꯔꯤꯕꯥꯝꯗꯒꯤ ꯀꯥꯔꯛꯈꯤꯕ, ꯀꯟꯁꯇꯤꯇ꯭ꯋꯦꯟꯁꯤ ꯀꯥꯔꯛꯈꯤꯕ ꯃꯣꯍꯝꯃꯗ ꯑꯁꯥꯕꯨꯗꯤꯟꯅ ꯄꯨꯂꯤꯁ ꯚꯦꯔꯤꯐꯤꯀꯦꯁꯟ ꯊꯤꯡꯉꯤ ꯍꯥꯏꯕ ꯋꯥꯐꯝ ꯊꯣꯛꯂꯛꯄꯁꯦ, how serious is the matter? ꯁꯤꯒꯤ ꯄꯣꯠꯁꯤ ꯅꯩꯅꯕꯗ ꯈꯤꯇꯪ, ꯀꯔꯤ ꯍꯥꯏꯅꯤ, ꯈꯤꯇꯪ ꯍꯪꯒꯠꯅ ꯌꯦꯡꯉꯒ ꯑꯩꯗꯤ ꯅꯩꯅꯕ ꯄꯥꯝꯃꯤ꯫ ꯀꯔꯤꯒꯤꯅꯣꯗ ꯑꯩꯈꯣꯏꯅ ꯖꯤꯔꯤꯕꯥꯝꯁꯤ ꯁꯤꯗ ꯃꯤꯇꯣꯞ ꯆꯪꯉꯦ, ꯁꯤ ꯑꯩꯈꯣꯏꯅ as early as 1950s ꯑꯗꯒꯤ 60sꯗꯒꯤ ꯑꯩꯈꯣꯏꯗꯤ ꯁꯤ ꯗꯥꯎꯠ ꯇꯧꯗꯨꯅ ꯂꯥꯛꯑꯦꯕ꯫ ꯃꯇꯝꯗ ꯑꯩꯈꯣꯏ ꯔꯤꯁꯔꯆ ꯁ꯭ꯀꯣꯂꯔ ꯑꯣꯏꯅ ꯋꯥꯔꯛ ꯇꯧꯕ ꯃꯇꯝꯗ, ꯑꯩꯈꯣꯏ ꯈꯪꯉꯦ, 1961ꯗ ꯖꯤꯔꯤꯗ ꯂꯩꯔꯝꯕ ꯄꯣꯄꯨꯂꯦꯁꯟꯁꯤ ꯑꯕꯥꯎꯠ 50%ꯁꯤꯅ ꯑꯩꯈꯣꯏꯒꯤ ꯍꯥꯟꯅ ꯑꯣꯔꯤꯖꯤꯅꯦꯜ ꯁꯦꯇꯂꯔ ꯍꯥꯏꯕ ꯇꯥꯔꯦ, ꯏꯍꯥꯟ ꯍꯥꯟꯅ ꯈꯨꯟꯗꯥꯕ ꯀꯥꯡꯕꯨꯁꯦ, ꯁꯤꯅ 50% ꯃꯇꯝꯗꯨꯗ ꯑꯣꯏꯌꯦꯕ꯫ ꯗ ꯔꯦꯁ ꯑꯁꯤꯗꯤ ꯑꯣꯔꯤꯖꯤꯅꯦꯜ ꯁꯦꯇꯂꯔ ꯅꯠꯇꯦꯕ꯫ ꯁꯤ ꯁꯦꯇꯜ ꯇꯧꯕꯒꯤ ꯋꯥꯔꯤꯁꯨ ꯌꯥꯝ ꯂꯩꯕꯅꯤ꯫ ꯃꯍꯥꯔꯥꯖ ꯀꯩꯅꯣꯒꯤ ꯃꯇꯝꯗ, ꯑꯩꯈꯣꯏꯒꯤ ꯔꯥꯖꯥ ꯗꯨꯝꯕꯒꯤ ꯃꯇꯝꯗ ꯁꯦꯇꯜꯃꯦꯟꯁꯦ ꯑꯦꯅꯥꯎꯟꯁ ꯇꯧꯕꯗꯣ ꯖꯤꯔꯤꯕꯥꯝꯁꯤꯗ꯫ ꯑꯗ ꯃꯥꯅ ꯃꯥꯏ ꯄꯥꯏꯔ ꯂꯥꯛꯄ ꯃꯇꯝꯗ ꯀꯔꯤ ꯍꯥꯏ ꯍꯥꯏꯒꯦꯗ, ꯔꯦꯀꯣꯔꯠ ꯖꯤꯔꯤꯕꯥꯝꯒꯤ ꯏꯇꯤꯍꯥꯁꯁꯤꯗ ꯂꯣꯏ ꯌꯥꯎꯕꯅꯤ ꯃꯌꯦꯛ ꯁꯦꯡꯅ꯫ ꯍꯤꯟꯗꯨꯒ ꯑꯗꯨꯒ ꯕꯦꯡꯒꯣꯂꯤꯒꯁꯤꯗꯤ ꯆꯪꯉꯛꯑꯣꯅ ꯍꯥꯏꯔꯒ ꯃꯨꯁꯂꯤꯝꯁꯤ ꯇꯥꯕ ꯌꯥꯔꯣꯏꯅ ꯂꯥꯎꯕꯅꯤ ꯃꯇꯝꯗ꯫ ꯂꯥꯎꯕꯁꯤꯗ ꯈꯨꯟꯗꯥꯕ ꯂꯥꯛꯑꯦ꯫ ꯂꯥꯛꯑꯀꯥꯟꯁꯤꯗ ꯔꯤꯀ꯭ꯋꯦꯁ ꯇꯧꯕꯗꯒꯤꯗꯤ, "ꯑꯣꯀꯦ, ꯅꯣꯏ ꯇꯦꯝꯄꯣꯔꯔꯤꯂꯤ ꯂꯩꯕꯗꯤ ꯌꯥꯅꯤ, ꯁꯨ ꯅꯣꯝꯕꯒꯤ" ꯍꯥꯏꯔꯒ ꯃꯇꯝꯗꯨꯒꯤ ꯔꯥꯖꯥ ꯗꯨꯝꯕꯅ ꯄꯤꯈꯤꯕ ꯑꯣꯔꯗꯔꯒꯁꯨ ꯂꯣꯏ ꯂꯩꯕꯅꯦꯕ꯫ Then ꯁꯨꯝ ꯅꯤꯡꯊꯧ ꯄꯥꯜꯂꯤꯉꯩꯗ ꯌꯦꯡꯉꯒ 1950ꯁꯇ ꯑꯩꯈꯣꯏꯅ, ꯀꯔꯤ ꯍꯥꯏꯅꯤ, ꯏꯟꯗꯤꯌꯥꯗ ꯃꯔꯖ ꯇꯧꯈꯤꯕ ꯈꯣꯠꯈꯤꯕ, ꯑꯗꯨꯗꯒꯤꯗꯤ ꯕꯦꯡꯒꯣꯜꯒꯤ ꯀꯔꯤꯒꯤ, ꯏꯁ ꯕꯦꯡꯒꯣꯜꯒꯤ ꯀꯔꯤꯒꯤ ꯆꯦꯟꯁꯤꯜꯂꯛꯄ ꯃꯌꯥꯝꯗꯣ ꯂꯩꯌꯦꯁꯦ ꯑꯩꯈꯣꯏ ꯑꯗꯨꯝ ꯈꯪꯉꯦꯕ꯫ 61ꯗ 50% ꯑꯩꯈꯣꯏꯒꯤ ꯑꯣꯔꯤꯖꯤꯅꯦꯜ ꯑꯣꯏ, ꯑꯗꯨꯒ ꯔꯦꯁꯅ ꯃꯄꯥꯟꯗꯒꯤ ꯆꯪꯉꯛꯄ ꯑꯣꯏꯌꯦꯁꯦ ꯁꯦꯟꯁꯁꯇ ꯄ꯭ꯔꯨꯐ ꯇꯧꯕ ꯂꯩꯔꯕꯅꯦ, 1961ꯒꯤ ꯁꯦꯟꯁꯁꯁꯤꯗ꯫ Then 71ꯗꯗꯤ ꯀꯩꯗꯧꯔꯦ? ꯍꯥꯟꯅꯗꯒꯤ ꯍꯧꯅ ꯈꯨꯟꯗꯥꯖꯕ ꯀꯥꯡꯕꯨꯁꯦ ꯁꯤꯅ 45%ꯗ ꯍꯟꯊꯔꯦꯕ꯫ ꯃꯁꯤ ꯑꯩꯈꯣꯏ ꯃꯇꯝꯗꯨꯗꯒꯤ ꯑꯦꯂꯥꯔꯃꯤꯡ ꯑꯣꯏꯗꯅ ꯑꯩꯈꯣꯏ ꯂꯥꯎꯗꯨꯅ ꯂꯥꯛꯄꯅꯦ꯫ ꯃꯇꯝꯗꯨꯗ ꯃꯅꯤꯄꯨꯔ ꯀꯜꯆꯔꯦꯜ ꯏꯟꯇꯤꯒ꯭ꯔꯦꯁꯟ ꯀꯟꯐꯔꯦꯟꯁꯀꯤ ꯑꯩꯈꯣꯏ ꯀꯦꯝꯞꯀ ꯇꯧꯗꯅ ꯇꯧꯔꯛꯄꯅꯦꯕ꯫ ꯑꯗꯨꯕꯨ ꯂꯥꯏꯕꯛ ꯊꯤꯕꯗꯤ ꯉꯁꯥꯏ ꯇꯣꯄꯤꯛꯇ ꯄꯟꯕꯤꯔꯤꯕꯗꯨꯅꯤ, ꯏꯟꯗꯤꯕꯤꯖꯨꯋꯦꯜ ꯏꯂꯦꯛꯇꯣꯔꯦꯜ ꯄꯣꯂꯤꯇꯤꯛꯁꯀ ꯑꯗꯒꯤ ꯁ꯭ꯇꯦꯠꯀꯤ ꯏꯟꯇꯔꯦꯁꯀ ꯑꯅꯤꯒꯤ ꯚꯔꯁꯦꯁꯁꯦ ꯃꯁꯤ ꯂꯥꯛꯄꯗꯒꯤꯅꯤ ꯍꯥꯏꯕꯁꯦ, ꯑꯁꯥꯕꯨꯗꯤꯟꯒꯤ ꯃꯃꯥꯡꯗ ꯀꯥꯔꯝꯃꯤꯕ ꯄꯕ꯭ꯂꯤꯛ ꯔꯤꯄ꯭ꯔꯖꯦꯟꯇꯦꯇꯤꯞꯁꯤꯡꯁꯦ ꯃꯁꯤꯅ ꯃꯈꯣꯏꯒꯤ ꯚꯣꯠ ꯕꯦꯡꯛꯁꯦ ꯀꯗꯥꯏꯗ ꯑꯣꯏꯒꯦꯗ, ꯑꯁꯤꯒꯨꯝꯕ ꯃꯤꯇꯣꯞ ꯃꯤꯌꯥꯟꯆꯥ ꯃꯌꯥꯝꯁꯤ ꯂꯧꯁꯤꯜꯂꯒ ꯚꯣꯇꯔꯗ ꯂꯤꯁ ꯆꯜꯍꯜꯂꯒ ꯃꯈꯣꯏꯗ ꯚꯣꯠ ꯊꯥꯗꯍꯟꯕꯁꯤ, ꯃꯁꯤꯅ ꯃꯈꯣꯏ ꯇꯦꯛꯅꯣꯂꯣꯖꯤ ꯑꯣꯏꯔꯒ, ꯇꯦꯛꯅꯤꯛ ꯑꯣꯏꯔꯒ ꯚꯣꯠꯁꯦ for more than 20 years ꯑꯁꯨꯃꯥꯏꯅ ꯀꯥꯗꯅ ꯂꯥꯛꯈ꯭ꯔꯕꯅꯦ꯫ ꯑꯗ ꯑꯁꯥꯕꯨꯗꯤꯟꯁꯤꯅ ꯀꯃꯥꯏꯅ ꯇꯧꯒꯦꯗ, ꯑꯗꯨꯒꯨꯝꯕ ꯀꯥꯡꯕꯨꯗꯨꯅ ꯍꯧꯖꯤꯛꯇꯤ ꯀꯩꯗꯧꯔꯦ? ꯍꯥꯟꯅ ꯂꯩꯖꯔꯝꯕ ꯀꯥꯡꯕꯨꯁꯤꯅ ꯃꯥꯏꯅꯣꯔꯤꯇꯤ ꯇꯥꯍꯧꯔꯦ꯫ ꯀꯔꯤ ꯍꯥꯏꯅꯤ, ꯃꯥꯏꯅꯣꯔꯤꯇꯤꯒ ꯑꯗꯒꯤ ꯇ꯭ꯔꯥꯏꯕꯦꯜ ꯕꯦꯜꯠꯀ ꯑꯅꯤꯁꯤ ꯄꯨꯟꯁꯤꯜꯂꯀꯥꯟꯗ ꯑꯣꯔꯤꯖꯤꯅꯦꯜ ꯁꯦꯇꯂꯔꯁꯦ ꯅꯝꯊꯨꯔꯀꯥꯟꯗ ꯍꯟꯗꯛ ꯀꯥꯔꯛꯈ꯭ꯔꯤꯅꯦꯕ ꯚꯣꯠꯁꯦ꯫ ꯁꯤ ꯂꯥꯛꯄꯁꯤꯗ ꯑꯩꯅ ꯑꯩꯒꯤ ꯄꯥꯔꯇꯤꯒꯤ ꯔꯤꯄ꯭ꯔꯖꯦꯟ ꯇꯧꯔꯒ ꯑꯩꯒꯤ ꯑꯥꯏꯗꯤꯌꯣꯂꯣꯖꯤꯗ ꯍꯥꯏꯕ ꯇꯥꯔꯒꯗꯤ, ꯑꯩꯈꯣꯏ ꯑꯥꯏꯗꯤꯌꯣꯂꯣꯖꯤꯗ ꯂꯩꯔꯤꯗꯤ ꯅꯦꯁꯟ ꯐꯥꯔꯁ ꯍꯥꯏꯕꯅꯤ, ꯑꯗꯨꯒ ꯁꯦꯀꯦꯟꯗ ꯄꯥꯔꯇꯤꯒꯤ ꯇꯧ ꯍꯥꯏꯕꯅꯤ, ꯊꯥꯔꯠꯇ ꯁꯦꯜꯐꯅꯦꯕ꯫ ꯑꯗꯨ ꯑꯩꯈꯣꯏꯒꯤ ꯂꯩꯔꯤꯕ ꯁꯔꯀꯥꯔ BJPꯅ ꯂꯤꯗ ꯇꯧꯕꯁꯦ, ꯁꯤꯒꯤ ꯋꯥꯈꯜꯂꯣꯟꯗꯤ first state interest is the first, ꯑꯗꯨꯒ ꯄꯥꯔꯇꯤꯒꯤꯅ ꯇꯣꯉꯥꯟꯕ ꯑꯃ, ꯑꯗꯨꯒ ꯑꯩ ꯏꯁꯥꯒꯤ ꯑꯣꯏꯕꯁꯤꯗꯤ ꯃꯁꯤꯗꯤ ꯂꯥꯁꯇ ꯊꯝꯃꯣ ꯍꯥꯏꯕꯅꯦꯕ꯫ ꯑꯗꯨꯅ ꯃꯁꯤꯒꯤ ꯑꯥꯏꯗꯤꯌꯣꯂꯣꯖꯤꯁꯦ ꯍꯧꯖꯤꯛ ꯂꯩꯔꯤꯕ ꯑꯩꯈꯣꯏ ꯑꯣꯅꯔꯦꯕꯜ ꯆꯤꯐ ꯃꯤꯅꯤꯁꯇꯔꯒꯤ, ꯁ꯭ꯔꯤ ꯕꯤꯔꯦꯟꯒꯤ ꯃꯤꯅꯤꯁꯇꯔꯁꯤꯞꯁꯦ ꯃꯁꯤ ꯑꯩꯈꯣꯏꯒꯤ ꯄꯥꯔꯇꯤꯒꯤ ꯑꯥꯏꯗꯤꯌꯣꯂꯣꯖꯤꯗ ꯉꯥꯛꯄꯅꯤ ꯍꯥꯏꯅ ꯑꯩꯗꯤ ꯂꯧꯏ꯫ ꯄ꯭ꯂꯁ ꯄꯨꯂꯤꯁꯅ ꯁꯣꯝꯗꯒꯤ ꯏꯟꯁꯇ꯭ꯔꯛꯁꯟ ꯄꯤꯒꯦꯔꯥ ꯄꯤꯔꯣꯏꯔꯥ, ꯄꯨꯂꯤꯁꯀꯤ ꯃꯥꯒꯤ ꯔꯥꯏꯠꯐꯨꯜ ꯗ꯭ꯌꯨꯇꯤꯁꯦ ꯀꯔꯤ ꯑꯣꯏꯒꯦꯗ, ꯃꯁꯤꯒꯨꯝꯕ ꯚꯦꯔꯤꯐꯥꯏ ꯇꯧꯕꯁꯦ ꯃꯁꯥꯅ ꯇꯧꯐꯝ ꯊꯣꯛꯄꯅꯦꯕ, ꯇꯧꯒꯗꯕꯅꯦꯕ꯫ ꯑꯗꯨꯅꯕꯨ ꯇꯣꯉꯥꯟ ꯇꯣꯉꯥꯟꯕ ꯒꯦꯠꯁꯤꯡꯗ ꯆꯦꯛ ꯇꯧꯔꯤꯗꯅ, ꯏꯟꯁꯇ꯭ꯔꯛꯁꯟ ꯄꯤꯒꯦꯔꯥ ꯄꯤꯔꯣꯏꯔꯥ, ꯃꯣꯔꯦꯗꯒꯤ ꯆꯪꯉꯛꯄꯗꯁꯨ ꯚꯦꯂꯤꯗ ꯗꯣꯀꯨꯃꯦꯟ ꯌꯥꯎꯗ꯭ꯔꯗꯤ ꯐꯥꯔꯒ ꯑꯗꯨꯝ ꯖꯦꯜ ꯊꯝꯃꯤꯗꯅ꯫ ꯁꯤꯗꯤ ꯇꯧꯐꯝ ꯊꯣꯛꯄ ꯅꯣꯔꯃꯦꯜ ꯗ꯭ꯌꯨꯇꯤꯅꯤ꯫ ꯁꯤꯒꯨꯝꯕ ꯅꯣꯔꯃꯦꯜ ꯗ꯭ꯌꯨꯇꯤ ꯇꯧꯕ ꯀꯥꯟꯁꯤꯗ ꯍꯟꯗꯛ ꯃꯌꯥꯝ ꯇꯥꯕꯤꯔꯝꯒꯅꯤ, ꯃꯔꯨꯑꯣꯏꯅ ꯊꯣꯡ ꯁꯤꯗꯣꯛꯈ꯭ꯔꯤꯁꯤ ꯖꯤꯔꯤ ꯇꯨꯔꯦꯟꯗꯗꯤ꯫ ꯑꯁꯣꯝ ꯅꯥꯀꯟꯗ ꯂꯩꯔꯤꯕ ꯑꯁꯥꯝꯒꯤ ꯄꯣꯔꯁꯟꯗꯒꯤ ꯑꯩꯈꯣꯏꯗ ꯋꯥꯒꯤ ꯊꯣꯡ ꯁꯥꯔꯒ ꯆꯦꯟꯁꯤꯜꯂꯛꯄ ꯃꯌꯥꯝꯁꯨ ꯚꯦꯔꯤꯐꯥꯏ ꯇꯧꯕꯅꯤ꯫ ꯊꯣꯡ ꯑꯍꯨꯝ ꯃꯔꯤ ꯊꯨꯗꯦꯛꯑꯝꯒꯅꯦꯅ ꯈꯜꯂꯤ꯫ ꯕꯈꯥꯜꯗ ꯑꯃ ꯊꯨꯗꯦꯛꯑꯝꯒꯅꯤ, ꯅꯤꯡꯊꯦꯝꯕꯝ ꯍꯥꯏꯔꯤꯕ ꯈꯨꯟꯁꯤꯗ ꯑꯃ ꯊꯨꯗꯦꯛꯑꯝꯒꯅꯤ, ꯑꯗꯨꯒ ꯂꯛꯈꯤꯅꯥꯒꯔ ꯍꯥꯏꯔꯤꯕ ꯁꯤꯒꯤ ꯃꯄꯥꯁꯤꯗ, ꯁ꯭ꯋꯥꯏꯗꯒꯤꯅꯦꯕ ꯃꯤꯁꯤ ꯆꯪꯉꯛꯏꯁꯦ꯫ ꯑꯗꯣ ꯃꯇꯝꯗꯨꯗ ꯄꯨꯂꯤꯁꯅ ꯇꯧꯕꯗꯨ ꯃꯌꯥꯝꯁꯨ ꯄ꯭ꯔꯦꯁꯇ ꯀꯩꯗ ꯔꯤꯄꯣꯔꯇꯤꯡꯗ ꯊꯦꯡꯅꯕꯤꯔꯝꯃꯅꯦꯅ ꯈꯜꯂꯤ꯫ ꯄ꯭ꯔꯣꯄꯔ ꯗꯣꯀꯨꯃꯦꯟ ꯌꯥꯎꯗꯕ ꯂꯥꯛꯄꯁꯤꯡꯗꯨꯗꯤ ꯇꯣꯀꯟ ꯑꯃ ꯄꯤꯔꯒ ꯃꯣꯏ ꯁꯨꯕꯗꯨꯗꯤ ꯁꯨꯔꯣ, ꯅꯣꯝꯕꯗꯨꯗꯤ ꯖꯤꯕꯤꯀꯥꯗꯨꯗꯤ ꯂꯣꯏꯔꯒ ꯑꯃꯨꯛ ꯍꯟꯈꯤꯅꯕꯒꯤ ꯁꯤꯁꯇꯦꯝꯒ ꯇꯧꯕꯁꯦ, ꯁꯤꯗꯤ ꯁ꯭ꯇꯦꯠꯀꯤ ꯏꯟꯇꯔꯦꯁꯇ ꯇꯧꯐꯝ ꯊꯣꯛꯄꯅꯦꯅ ꯂꯧꯋꯦꯕ꯫ ꯑꯗꯣ ꯍꯣꯏ, ꯑꯣꯅꯔꯦꯕꯜ MLA ꯁꯤꯅ ꯀꯔꯤ ꯏꯟꯇꯔꯦꯁꯇ ꯃꯗꯨ ꯏꯟꯇꯔꯐꯤꯌꯔ ꯇꯧꯕꯅꯣ ꯍꯥꯏꯕꯁꯤ ꯑꯩꯈꯣꯏ ꯃꯗꯨꯒꯤ ꯀꯔꯤ ꯍꯥꯏꯒꯅꯤ, ꯑꯦꯛꯖꯦꯛ ꯏꯟꯐꯣꯔꯃꯦꯁꯟꯗꯨꯃꯛꯇꯤ ꯍꯧꯖꯤꯛ ꯐꯥꯎꯗꯤ ꯑꯩꯈꯣꯏꯗ ꯂꯩꯇꯦ꯫ ꯑꯣꯀꯦ꯫ ꯇꯥꯃꯣ ꯍꯦꯃꯟꯇ, ꯃꯔꯨꯑꯣꯏꯅ ꯍꯧꯖꯤꯛꯁꯦ ꯑꯩ ꯉꯁꯥꯏꯁꯨ ꯍꯧꯔꯛꯄꯗ ꯄꯟꯖꯕꯗꯨꯅꯤ, ꯃꯗꯨꯗꯤ ꯑꯁꯥꯝꯗꯁꯨ ꯃꯤꯇꯣꯞꯁꯤꯡ ꯀꯔꯤ ꯈꯟꯗꯣꯔꯛꯄꯒꯤ ꯑꯀꯟꯕ ꯈꯣꯡꯖꯪ ꯑꯃ ꯆꯪꯁꯤꯜꯂꯛꯄ, ꯑꯗꯨꯒ ꯁꯣꯝꯗꯩꯁꯨ ꯔꯥꯈꯥꯏꯟ ꯁ꯭ꯇꯦꯠꯇ ꯔꯣꯍꯤꯡꯒ꯭ꯌꯥꯒꯤ ꯀꯔꯤꯒꯤ ꯑꯣꯜꯔꯦꯗꯤ ꯍꯥꯟꯅ ꯄ꯭ꯔꯣꯕ꯭ꯂꯦꯝ ꯂꯩꯖꯔꯦ, ꯑꯗꯨꯅ ꯖꯤꯔꯤꯁꯤ ꯌꯥꯝꯅ ꯀꯩ ꯍꯥꯏꯇꯥꯔꯦ, ꯁ꯭ꯇ꯭ꯔꯦꯇꯦꯖꯤꯛ ꯑꯣꯏꯕ ꯃꯐꯝ ꯂꯤꯁꯤꯜꯂꯛꯀꯗ꯭ꯔꯥ ꯍꯥꯏꯕꯒꯤ ꯌꯥꯝ ꯅꯨꯡꯅꯥꯡꯕ ꯀꯩꯅꯣꯗꯨꯅꯤ꯫ ꯑꯗꯨꯒ ꯏꯚꯟ ꯄꯨꯂꯤꯁꯅ ꯃꯃꯥꯡꯗꯒꯤ ꯆꯠꯊꯔꯛꯄ ꯀꯦꯝꯄꯦꯟꯁꯤꯡꯗ ꯑꯣꯖꯥꯅꯁꯨ ꯄꯟꯕꯤꯔꯤꯕ ꯖꯤꯔꯤ ꯇꯨꯔꯦꯜ ꯃꯊꯛꯇ ꯁꯥꯕ, ꯍꯥꯏꯗꯤ ꯏꯟꯐꯣꯔꯃꯦꯁꯟ ꯌꯥꯎꯗꯅ ꯁꯥꯕ, ꯂꯥꯟꯁꯤꯜꯂꯛꯄ ꯌꯥꯅꯕ ꯁꯥꯕ ꯊꯣꯡꯁꯤꯡ ꯊꯨꯗꯦꯛꯇꯅ ꯃꯥꯡꯍꯟꯗꯅ ꯇꯧꯕ, ꯆꯪꯉꯛꯇꯅꯕ ꯊꯤꯡꯕ, ꯑꯗꯨꯒ ꯏꯚꯟ ꯃꯥꯁ ꯚꯦꯔꯤꯐꯤꯀꯦꯁꯟ ꯀꯔꯤ ꯀꯔꯥ ꯆꯪꯍꯟꯕꯗ ꯍꯧꯖꯤꯛꯀꯤ ꯂꯩꯔꯤꯕ ꯐꯤꯕꯝꯁꯤꯗ ꯃꯥꯁ ꯚꯦꯔꯤꯐꯤꯀꯦꯁꯟ ꯆꯠꯊꯕꯗꯨ ꯄꯨꯂꯤꯁꯅ, ꯑꯗꯨꯁꯨ ꯄꯨꯂꯤꯁꯅ ꯆꯠꯊꯕ ꯃꯥꯁ ꯚꯦꯔꯤꯐꯤꯀꯦꯁꯟꯗꯨ ꯃꯤꯇꯣꯞ ꯈꯟꯗꯣꯛꯅꯅꯕ ꯆꯪꯁꯤꯜꯂꯛꯄ ꯃꯥꯁ ꯚꯦꯔꯤꯐꯤꯀꯦꯁꯟꯗꯨ ꯏꯂꯦꯛꯇꯦꯠ ꯑꯣꯅꯔꯦꯕꯜ MLA ꯑꯃꯅ ꯈꯥꯝꯕ ꯍꯥꯏꯕꯁꯤ ꯌꯥꯝ ꯀꯃꯥꯏꯅ ꯌꯦꯡꯕꯤ? ꯄꯨꯂꯤꯁꯇ ꯁꯤꯟꯅꯔꯤꯕ ꯊꯧꯗꯥꯡꯁꯤ ꯌꯥꯝ ꯌꯥꯝꯃꯤ꯫ ꯍꯧꯖꯤꯛꯀꯤ ꯉꯁꯥꯏꯒꯤ ꯕꯥꯎꯟꯗꯔꯤꯁꯤꯗ ꯑꯩꯈꯣꯏ ꯃꯑꯣꯡ ꯆꯨꯝꯗꯅ ꯆꯪꯂꯛꯄ ꯃꯤꯑꯣꯏ, ꯂꯣ ꯀꯥꯏꯅ ꯆꯪꯂꯛꯄ ꯃꯤꯑꯣꯏꯁꯨ, ꯑꯗꯩ ꯈꯨꯟꯗꯥꯁꯤꯟꯕ ꯃꯤꯑꯣꯏꯁꯨ, ꯃꯁꯤ ꯃꯣꯏꯅ ꯑꯗꯨꯝ ꯆꯦꯛ ꯇꯧꯕ ꯑꯗꯨꯝ ꯌꯥꯏ꯫ ꯑꯗꯨ ꯆꯦꯛ ꯇꯧꯕꯁꯤꯗ MLA ꯑꯣꯏꯒꯦꯔꯥ ꯅꯠꯇ꯭ꯔꯒ ꯀꯅꯥ ꯑꯣꯏꯒꯦꯒꯦ, ꯄꯨꯂꯤꯁꯀꯤ ꯃꯥꯒꯤ ꯇꯧꯐꯝ ꯊꯣꯛꯄ ꯊꯕꯛ ꯊꯧꯔꯝꯁꯤꯗ ꯑꯄꯟꯕ ꯄꯤꯔꯛꯄ, ꯑꯊꯤꯡꯕ ꯄꯤꯔꯛꯄꯁꯦ, ꯃꯁꯤ ꯃꯣꯏ ꯃꯊꯛꯇ FIR ꯂꯧꯈꯠꯄ ꯌꯥꯏ꯫ ꯌꯥꯝ ꯆꯥꯎꯅ FIR ꯂꯧꯈꯠꯄ ꯌꯥꯏ꯫ ꯑꯗꯨ ꯀꯔꯤꯒꯤꯅꯣ ꯖꯤꯔꯤꯕꯥꯝ ꯗꯤꯁꯇ꯭ꯔꯤꯛ ꯀꯩꯅꯣꯅ ꯄꯨꯂꯤꯁꯅ MLA ꯑꯁꯤꯒꯤ ꯃꯊꯛꯇ FIR ꯂꯧꯈꯠꯇ꯭ꯔꯤꯕ ꯀꯔꯤꯒꯤꯅꯣ ꯍꯥꯏꯕ ꯄꯣꯠ ꯑꯃ ꯑꯩ ꯑꯍꯥꯟꯕꯗ ꯊꯝꯅꯤꯡꯉꯤ꯫ ꯋꯥꯐꯝꯁꯤ ꯑꯩꯈꯣꯏ ꯀꯩꯅꯣ ꯌꯥꯝꯅ ꯑꯩꯈꯣꯏꯒꯤ ꯍꯛꯆꯤꯟꯅ ꯂꯧꯒꯗꯕꯅꯦꯅ ꯑꯩꯗꯤ ꯈꯜꯂꯤ꯫ ꯑꯃꯗꯤ ꯑꯣꯅꯔꯦꯕꯜ ꯆꯤꯐ ꯃꯤꯅꯤꯁꯇꯔꯅ ꯉꯁꯥꯏꯒꯤ ꯖꯤꯔꯤꯕꯥꯝꯒꯤ ꯉꯁꯥꯏ ꯖꯤꯔꯤ ꯂꯝꯕꯤꯒꯤ ꯖꯤꯔꯤꯒꯤ ꯊꯣꯡꯗꯒꯤꯅ ꯉꯁꯥꯏꯒꯤ ꯇꯨꯔꯦꯟ, ꯖꯤꯔꯤꯒꯤ ꯇꯨꯔꯦꯟ ꯃꯌꯥꯝ ꯂꯩꯕꯁꯤꯗ ꯊꯣꯡ ꯁꯥꯔꯝꯃꯦꯅ ꯊꯣꯡ ꯄꯨꯂꯤꯁꯅ ꯁꯤꯗꯣꯛꯄꯒꯤ ꯄꯣꯠꯁꯤ ꯐꯦꯁꯕꯨꯛꯇ ꯊꯥꯒꯠꯂꯒ ꯑꯩꯈꯣꯏꯅ ꯒꯚꯔꯟꯃꯦꯟꯠꯅ ꯁꯨꯃꯥꯏ ꯁꯨꯃꯥꯏꯅ ꯇꯧꯅ ꯁꯤꯒꯨꯝꯕ ꯊꯕꯛ ꯑꯃ, ꯈꯣꯡꯊꯥꯡ ꯑꯃ ꯂꯧꯈꯠꯂꯕꯅꯤꯅ ꯃꯤꯌꯥꯝꯗ ꯃꯦꯁꯦꯖ ꯑꯃ ꯄꯤꯔꯤꯅꯦꯕ꯫ ꯃꯤꯟꯁ ꯑꯗꯨꯅ ꯇꯥꯛꯄꯗꯤ ꯖꯤꯔꯤꯕꯥꯝꯒꯤ ꯄꯨꯂꯤꯁꯅ ꯑꯩꯈꯣꯏꯒꯤ ꯃꯤꯇꯣꯞ ꯈꯟꯗꯣꯛꯅꯕꯒꯤ ꯃꯥꯁ ꯑꯦꯋꯥꯔꯅꯦꯁ ꯀꯦꯝꯄꯦꯟ ꯑꯃ ꯑꯣꯔ ꯅꯠꯇ꯭ꯔꯒꯅ ꯈꯣꯡꯖꯪ ꯑꯃ ꯆꯪꯁꯤꯜꯂꯤꯁꯦ, ꯁꯤ ꯒꯚꯔꯟꯃꯦꯟꯠ ꯅꯣꯂꯦꯖ ꯂꯩ ꯍꯥꯏꯕꯅꯦꯕ꯫ ꯑꯗꯨꯗꯤ ꯒꯚꯔꯟꯃꯦꯟꯠ ꯅꯣꯂꯦꯖ ꯂꯩꯔꯤꯕ, ꯒꯚꯔꯟꯃꯦꯟꯠꯁꯤꯕꯨ ꯁꯧꯒꯠꯂꯤꯕ, ꯑꯃꯔꯣꯝꯗꯅ ꯅꯣꯂꯦꯖ ꯂꯩꯔꯤꯕ, ꯑꯗꯨꯒ ꯑꯃꯔꯣꯝꯗꯅ ꯒꯚꯔꯟꯃꯦꯟꯠ ꯁꯧꯒꯠꯂꯤꯕ MLA ꯑꯃꯅ ꯀꯔꯤꯒꯨꯝꯕ ꯃꯥꯅ ꯇꯁꯦꯡꯅ ꯊꯤꯡꯉꯤꯒ ꯍꯥꯏꯔꯕ, ꯑꯆꯨꯝꯕ ꯄꯥꯎ ꯑꯣꯏꯔꯒꯗꯤ ꯃꯥꯁꯤ ꯑꯩꯗꯤ ꯒꯚꯔꯟꯃꯦꯟꯠꯁꯤ ꯃꯥ ꯌꯥꯎꯗ꯭ꯔꯁꯨ ꯌꯥꯏꯅ ꯍꯧꯖꯤꯛꯇꯤ ꯌꯥꯝ ꯌꯥꯝ ꯐꯖꯅ ꯅꯝꯕꯔ ꯂꯩꯅ꯫ ꯑꯗꯨꯒ ꯁꯤꯒꯨꯝꯕ ꯏꯁꯨꯗꯗꯤ ꯑꯩꯗꯤ ꯑꯇꯩ ꯃꯌꯥꯝꯁꯨ ꯀꯣꯡꯒ꯭ꯔꯦꯁꯁꯨ ꯁꯧꯒꯠꯂꯛꯀꯅꯦꯅ ꯈꯜꯂꯤ꯫ ꯑꯗꯨꯅ ꯃꯁꯤꯒꯨꯝꯕꯁꯤꯗꯤ ꯑꯩ ꯇꯣꯉꯥꯟ ꯊꯝꯕ ꯆꯨꯝꯕ꯭ꯔꯥ ꯍꯥꯏꯅ ꯑꯩꯗꯤ ꯈꯜꯂꯤ, ꯀꯔꯤꯒꯨꯝꯕ ꯏꯁꯨꯁꯤ ꯆꯨꯝꯃꯝ ꯇꯥꯔꯒꯗꯤ꯫ ꯖꯤꯔꯤꯕꯥꯝꯒꯤ ꯑꯣꯏꯅ ꯑꯩꯈꯣꯏꯅ ꯌꯦꯡꯗꯣꯏꯁꯤ, ꯃꯇꯝ ꯑꯃꯗ ꯑꯩꯈꯣꯏꯅ ꯀꯩꯅꯣꯁꯤꯡꯁꯤꯅ, ꯃꯔꯨ ꯑꯣꯏꯅ ꯃꯩꯇꯩꯁꯤꯡꯁꯤꯅ ꯃꯦꯖꯣꯔꯤꯇꯤꯅꯦꯅ ꯍꯥꯏꯔꯝꯃꯤ꯫ ꯆꯨꯝꯃꯤ, ꯃꯩꯇꯩꯅ ꯃꯦꯖꯣꯔꯤꯇꯤꯗꯤ ꯑꯗꯨꯝ ꯑꯣꯏ, ꯃꯌꯥꯝ ꯀꯥꯡꯂꯨꯞ ꯃꯌꯥꯝꯁꯤꯒ ꯌꯦꯡꯉꯨꯀꯥꯟꯗꯗꯤ ꯃꯦꯖꯣꯔꯤꯇꯤ ꯑꯣꯏ꯫ ꯍꯟꯗꯛꯀꯤ ꯀꯩꯅꯣꯁꯤꯗ, ꯚꯣꯇꯔ ꯂꯤꯁꯁꯤꯗ ꯌꯥꯎꯔꯤꯁꯤ, ꯃꯩꯇꯩꯒꯤ ꯚꯣꯇꯔ ꯂꯤꯁꯁꯤ 9,228ꯅꯤ꯫ ꯑꯗꯨꯒ ꯕꯦꯡꯒꯣꯂꯤ ꯍꯥꯏꯕꯁꯤꯗ ꯕꯦꯡꯒꯣꯂꯤ ꯃꯈꯜ ꯑꯅꯤ ꯂꯩ꯫ ꯑꯃꯅ ꯕꯦꯡꯒꯣꯂꯤ ꯃꯨꯁꯂꯤꯝ ꯍꯥꯏꯕ ꯑꯃ ꯂꯩ, ꯑꯗꯨꯒ ꯑꯃꯅ ꯕꯦꯡꯒꯣꯂꯤ ꯍꯤꯟꯗꯨ ꯍꯥꯏꯕ ꯑꯃ ꯂꯩ꯫ ꯑꯗꯨꯒ ꯃꯨꯁꯂꯤꯝꯁꯤꯅꯤ, ꯕꯦꯡꯒꯣꯂꯤ ꯃꯨꯁꯂꯤꯝꯁꯤꯅ 7,225ꯅꯤ꯫ ꯑꯗꯨꯒ ꯑꯩꯈꯣꯏꯒꯤ ꯕꯦꯡꯒꯥꯂꯤꯗ ꯍꯤꯟꯗꯨ ꯍꯥꯏꯕꯁꯤꯅ 5,596ꯅꯤ꯫ ꯑꯗꯨ ꯑꯣꯏꯔꯒꯗꯤ ꯑꯅꯤꯁꯤ ꯄꯨꯟꯕ ꯀꯥꯟꯗ ꯚꯣꯇꯔꯅꯤꯀꯣ ꯂꯥꯛꯏꯁꯦ, 12,000ꯒꯤ ꯃꯊꯛꯇ ꯃꯣꯏꯅ ꯂꯩꯔꯦ꯫ ꯑꯗꯨꯒ ꯉꯁꯥꯏꯒꯤ ꯃꯩꯇꯩꯁꯤꯡꯁꯤꯅ ꯃꯥꯏꯅꯣꯔꯤꯇꯤ ꯇꯥꯔꯦ, ꯇꯥꯔꯤꯁꯦ ꯄꯣꯠꯁꯦ꯫ ꯍꯥꯏꯕꯗꯤ ꯉꯁꯥꯏꯒꯤ ꯌꯦꯜꯍꯧꯃꯤ ꯅꯠꯇꯕ ꯃꯌꯥꯝꯁꯤꯡꯁꯤꯅ ꯄꯨꯟꯁꯤꯜꯂꯀꯥꯟꯗꯅ ꯑꯩꯈꯣꯏꯒꯤ ꯀꯩꯅꯣ ꯑꯣꯏꯔꯦ, ꯑꯩꯈꯣꯏꯒꯤ ꯃꯦꯖꯣꯔꯤꯇꯤ ꯑꯣꯏꯈ꯭ꯔꯦꯕ꯫ ꯖꯤꯔꯤꯕꯥꯝꯗ ꯈꯨꯟꯗꯥꯔꯤꯕ ꯉꯁꯥꯏꯒꯤ ꯑꯔꯁꯕ ꯎꯗꯤꯟꯅꯤ ꯈꯪꯗꯦ, ꯑꯃꯅꯤ ꯈꯪꯗꯦ, ꯃꯣꯏꯁꯤ ꯌꯦꯜꯍꯧꯃꯤ ꯁꯨꯡꯅꯠ ꯅꯠꯇꯦ꯫ ꯑꯩꯅ ꯉꯁꯤ ꯁꯦꯡꯅ ꯍꯥꯏꯔꯝꯃꯤꯁꯤꯅꯤ, ꯃꯣꯏ ꯌꯦꯜꯍꯧꯃꯤ ꯅꯠꯇꯦ꯫ ꯑꯗꯨꯕꯨ ꯑꯩꯅ ꯃꯣꯏ ꯌꯦꯜꯍꯧꯃꯤ ꯅꯠꯇꯦꯅ ꯍꯥꯏꯔꯒ ꯃꯣꯏꯁꯦ ꯃꯅꯤꯄꯨꯔꯤ ꯅꯠꯇꯦ ꯍꯥꯏꯕꯗꯤ ꯑꯩꯗꯤ ꯍꯥꯏꯔꯝꯃꯣꯏꯕ꯫ ꯃꯅꯤꯄꯨꯔꯤꯗꯤ ꯃꯅꯤꯄꯨꯔꯤ ꯑꯣꯏꯔꯝꯒꯅꯤ, ꯑꯣꯏꯐꯝꯁꯨ ꯊꯣꯛꯏ꯫ ꯑꯗꯨꯒ ꯃꯣꯏ ꯑꯩꯈꯣꯏ ꯌꯦꯜꯍꯧꯃꯤ ꯅꯠꯇꯦ ꯍꯥꯏꯕꯒꯤ ꯋꯥꯅꯦꯕ ꯑꯩꯈꯣꯏ ꯍꯥꯏꯕꯗꯤ꯫ ꯑꯩꯈꯣꯏ ꯌꯦꯜꯍꯧꯃꯤ ꯃꯌꯥꯝ ꯈꯪꯕꯤꯔꯤ ꯅꯨꯡꯉꯥꯏ, ꯆꯤꯡꯃꯤ ꯇꯝꯃꯤꯅ ꯇꯧꯔꯒ ꯁꯤꯅ ꯁꯥꯔꯛꯄꯅꯤꯅ ꯂꯩꯔꯤꯕ ꯋꯥꯔꯤ ꯃꯌꯥꯝ ꯂꯩꯔꯤꯅꯤ, ꯑꯗꯨꯒꯤ ꯋꯥꯔꯤ ꯃꯌꯥꯝ ꯑꯃ ꯂꯩ꯫ ꯑꯗꯒꯤꯗꯤ ꯉꯁꯥꯏꯒꯤ ꯑꯩꯈꯣꯏꯒꯤ ꯃꯩꯇꯩꯒꯤ ꯊꯥꯏꯅꯒꯤ ꯑꯩꯈꯣꯏꯒꯤ ꯄꯨꯋꯥꯔꯤꯒꯤ ꯑꯩꯈꯣꯏ ꯀꯩꯅꯣꯁꯤꯗ ꯍꯥꯏꯗꯣꯛꯑꯒ ꯌꯦꯡꯉꯒꯁꯨ ꯑꯗꯨꯝ ꯈꯪꯒꯅꯤ, ꯀꯃꯥꯏꯅ ꯇꯧꯗꯅ ꯑꯩꯈꯣꯏ ꯁꯤꯗ ꯄꯥꯡꯒꯜꯁꯤ ꯆꯪꯉꯛꯈꯤꯒꯦ ꯍꯥꯏꯕꯁꯤ꯫ ꯑꯩꯈꯣꯏ ꯈꯥꯒꯦꯝꯕ ꯅꯤꯡꯊꯧꯒꯤ ꯃꯍꯥꯔꯥꯖꯀꯤ ꯃꯇꯝꯗ ꯆꯪꯉꯛꯄꯅꯦꯅ ꯃꯌꯥꯝ ꯂꯣꯏ ꯂꯩꯔꯤꯗꯨꯅꯤ꯫ ꯁꯥꯅꯣꯡꯕꯒ ꯌꯥꯏꯁ꯭ꯀꯨꯜ ꯂꯥꯛꯄꯒꯤ ꯍꯤ ꯇꯥꯟꯅꯕꯒꯤꯗ ꯍꯤ ꯀꯥꯏꯔꯦ, ꯍꯤ ꯀꯥꯏꯔꯀꯥꯟꯗ ꯑꯩꯈꯣꯏꯒꯤ ꯍꯤꯗꯨ ꯃꯍꯨꯠ ꯑꯃ ꯄꯤꯕ ꯌꯥꯔꯣꯏ, ꯑꯩ ꯍꯥꯟꯅꯒꯤꯗꯨ ꯍꯤꯗꯨ ꯑꯗꯨꯝ ꯄꯤꯒꯗꯕꯅꯦꯅ ꯅꯤꯡꯉꯥꯏ ꯇꯧꯅꯔꯛꯄ꯫ ꯑꯗꯨꯒꯤ ꯃꯍꯥꯎꯗꯒꯤ ꯁꯥꯅꯣꯡꯕꯁꯤ ꯇꯥꯟꯊꯣꯛꯈ꯭ꯔꯦ꯫ ꯇꯥꯟꯊꯣꯛꯀꯥꯟꯗ ꯁꯥꯅꯣꯡꯕꯅ ꯄꯨꯔꯒ ꯂꯥꯛꯄ ꯉꯁꯥꯏ ꯃꯨꯁꯂꯤꯝꯗꯨꯅ ꯃꯅꯤꯄꯨꯔꯗ ꯂꯥꯟꯗꯥꯔꯀꯥꯟꯗ ꯑꯗꯨꯗꯒꯤꯅꯦꯕ ꯉꯁꯥꯏ ꯀꯩꯅꯣ ꯂꯥꯛꯏꯁꯦ, ꯑꯩꯈꯣꯏ ꯎꯁꯃꯥꯟ ꯊꯝꯕꯥꯜ ꯀꯥꯏ ꯂꯥꯛꯏꯁꯦ꯫ ꯉꯁꯥꯏ ꯀꯩꯅꯣꯁꯤꯅ, ꯑꯩꯈꯣꯏꯒꯤ ꯀꯩꯅꯣ ꯅꯤꯡꯊꯧꯁꯤꯅ, ꯅꯤꯡꯊꯧ ꯀꯩꯅꯣꯁꯤꯅ, ꯈꯥꯒꯦꯝꯕꯁꯤꯅ ꯑꯩꯈꯣꯏꯒꯤ ꯃꯩꯇꯩ ꯅꯨꯄꯤ ꯄꯤꯕꯅꯤ, ꯊꯝꯕꯥꯜ ꯍꯥꯏꯁꯤ ꯄꯤꯕꯅꯤ, ꯎꯁꯃꯥꯟ ꯍꯥꯏꯁꯤꯅ ꯃꯣꯏꯒꯤ ꯂꯨꯆꯤꯡꯕꯗꯨꯅꯤ, ꯂꯥꯛꯏꯕ ꯀꯩꯅꯣꯒꯤ ꯑꯩꯈꯣꯏꯒꯤ ꯃꯨꯁꯂꯤꯝꯗꯨꯒꯤ ꯂꯨꯆꯤꯡꯕꯗꯨꯅꯤ꯫ ꯑꯗꯒꯤ ꯁꯤꯗ ꯈꯨꯟꯗꯥꯔꯛꯄꯅꯤ, ꯈꯨꯟꯗꯥꯔꯒ ꯂꯩꯔꯛꯈꯤꯕꯅꯤ꯫ ꯃꯤꯁꯤꯡ ꯀꯌꯥꯅꯣ ꯂꯣꯏ ꯈꯪꯉꯤ, ꯀꯅꯥ ꯀꯅꯥꯅꯣ ꯂꯣꯏ ꯈꯪꯉꯤ꯫ ꯃꯣꯏꯒꯤ ꯂꯩꯔꯤꯕ ꯃꯣꯏꯒꯤ DNAꯁꯤꯡꯗꯣ ꯇꯦꯁ ꯇꯧꯔꯀꯥꯟꯗ, ꯑꯁꯕ ꯎꯗꯤꯟ ꯍꯣꯏꯒꯤ ꯂꯩꯔꯤꯕ ꯇꯦꯁꯁꯤꯡꯁꯤ ꯇꯦꯁ ꯇꯧꯔꯀꯥꯟꯗ ꯃꯣꯏꯁꯤ ꯌꯦꯜꯍꯧꯃꯤ ꯅꯠꯇꯦꯁꯨ ꯑꯗꯨꯝ ꯈꯪꯅꯤ꯫ ꯑꯩ ꯉꯁꯥꯏ ꯍꯥꯏꯖꯩꯗꯨꯅꯤ, ꯑꯍꯥꯟꯕꯗ ꯑꯃꯨꯛ ꯍꯥꯏꯖꯈ꯭ꯔꯤꯗꯨꯅꯤ, ꯃꯣꯏꯁꯤ ꯑꯩ ꯃꯅꯤꯄꯨꯔꯤ ꯅꯠꯇꯦ ꯍꯥꯏꯕꯗꯤ ꯌꯥꯔꯣꯏ, ꯑꯗꯨꯒ ꯌꯦꯜꯍꯧꯃꯤꯗꯤ ꯁꯨꯡꯅꯠ ꯅꯠꯇꯦ꯫ ꯁꯤꯃꯗꯤ ꯑꯩ ꯑꯗꯨꯝ ꯍꯥꯏꯖꯕ ꯉꯝꯃꯤ꯫ ꯑꯗꯨꯅ ꯉꯁꯥꯏꯒꯤ ꯄꯣꯠꯁꯤ ꯂꯥꯛꯀꯥꯟꯗ, ꯉꯁꯥꯏꯒꯤ ꯀꯩꯅꯣꯅ ꯁꯥꯔꯅꯁꯨ ꯊꯝꯕꯤꯔꯤꯅꯤ, ꯑꯁꯥꯝꯗ ꯃꯤꯇꯣꯞ ꯑꯣꯏꯅ, ꯑꯁꯥꯝꯁꯤꯗ ꯍꯧꯖꯤꯛ ꯇꯧꯔꯤꯁꯤ ꯅꯦꯁꯅꯦꯜ ꯔꯦꯖꯤꯁꯇꯔ ꯑꯣꯐ ꯁꯤꯇꯤꯖꯦꯟꯁ ꯍꯥꯏꯅ ꯑꯃ ꯇꯧꯔꯦ, NRC ꯍꯥꯏꯅ ꯑꯃ ꯇꯧꯔꯦ꯫ ꯑꯗꯨꯒꯤ ꯍꯧꯖꯤꯛ ꯐꯥꯔꯁ ꯐꯦꯖꯀꯤ ꯀꯩꯅꯣ ꯐꯣꯡꯈ꯭ꯔꯦ꯫ ꯀꯩꯅꯣꯒꯤ ꯀ꯭ꯔꯣꯔ 3.5ꯃꯨꯛꯀꯤ ꯃꯅꯨꯡꯗ ꯀ꯭ꯔꯣꯔ 1.5ꯃꯨꯛꯀꯤ ꯀꯩꯅꯣꯁꯤꯡꯁꯤ ꯂꯧꯊꯣꯛꯈ꯭ꯔꯒ ꯃꯣꯏꯁꯤ ꯁꯤ ꯔꯦꯖꯤꯁꯇꯥꯔ ꯀꯩꯅꯣ ꯑꯣꯏꯔꯦꯅ ꯃꯣꯏ ꯀꯥꯔꯠ ꯄꯤꯔꯒ, ꯀꯥꯔꯠ ꯄꯤꯕ ꯌꯥꯔꯦꯅ ꯗ꯭ꯔꯥꯐ ꯐꯣꯡ ꯂꯩꯔꯕꯅꯦꯕ꯫ ꯑꯗꯣ ꯁꯤꯒꯤ ꯃꯔꯛꯁꯤꯗ ꯃꯣꯏ ꯃꯁꯥꯅ ꯃꯁꯥꯕꯨ ꯑꯗꯨꯝ ꯈꯪꯖꯕꯅꯤꯅ ꯑꯩꯈꯣꯏꯁꯤ ꯁꯣꯏꯗꯅꯃꯛꯀꯤ ꯑꯁꯥꯝꯗ ꯂꯩꯕ ꯌꯥꯔꯣꯏ ꯁꯤ ꯈꯜꯂꯀꯥꯟꯗ ꯉꯜꯂꯤꯉꯩꯗꯒꯤ ꯁꯦꯇꯜ ꯇꯧꯅꯅꯕ ꯈꯔ ꯁꯥꯐꯒꯗꯕ ꯃꯐꯝꯗ ꯊꯤꯔꯛꯄ ꯀꯥꯟꯗ ꯖꯤꯔꯤꯕꯥꯝꯁꯤ ꯑꯗꯨꯝ ꯇꯥꯏꯌꯦꯕ꯫ ꯇꯥꯔꯤꯁꯤ ꯀꯩꯒꯤꯅꯣ ꯍꯥꯏ ꯀꯥꯟꯗ ꯍꯥꯟꯅꯗꯒꯤ ꯍꯧꯅ ꯖꯤꯔꯤꯕꯥꯝꯗ ꯈꯨꯟꯗꯥꯔꯤꯕ ꯕꯦꯡꯒꯥꯂꯤ ꯃꯨꯁꯂꯤꯝꯁꯤꯡꯁꯦ ꯇꯪꯈꯥꯏ ꯑꯃ ꯍꯦꯟꯅ ꯑꯩꯈꯣꯏꯒꯤ ꯃꯩꯇꯩꯂꯣꯟ ꯈꯪꯗꯦꯕ꯫ ꯏꯝꯐꯥꯜꯗ ꯂꯥꯛꯄꯁꯨ ꯃꯩꯇꯩꯂꯣꯟ ꯈꯪꯗꯦꯕ꯫ ꯑꯗꯨꯅ ꯃꯣꯏꯒ ꯃꯣꯏꯒꯗꯤ ꯑꯗꯨꯝ ꯑꯩꯈꯣꯏ ꯆꯥꯔꯧ ꯃꯧꯔꯧꯅ ꯍꯧꯖꯤꯛꯁꯨ ꯑꯗꯨꯝ ꯂꯩꯃꯤꯟꯅꯔꯤꯕꯅꯤꯅ ꯃꯣꯏꯅ ꯁꯣꯝ ꯅꯥꯀꯟꯗ ꯈꯨꯟ ꯇꯥꯔꯛꯄ ꯃꯇꯝꯗ ꯀꯅꯥꯝꯇ ꯀꯔꯤꯝ ꯍꯥꯏꯅꯗꯦꯕ ꯂꯥꯛꯏꯁꯦ꯫ ꯑꯗꯨꯅ ꯁꯤꯒꯤ ꯄꯣꯠꯁꯦ ꯄꯨꯂꯤꯁꯅ ꯆꯦꯛ ꯇꯧꯕ, ꯃꯅꯤꯄꯨꯔ ꯂꯩꯉꯥꯛꯅ ꯌꯦꯡꯁꯤꯟꯕ, ꯑꯗꯨꯒ ꯃꯔꯨꯑꯣꯏꯅ ꯃꯅꯤꯄꯨꯔ ꯄꯨꯂꯤꯁꯀ ꯑꯩꯈꯣꯏꯒꯤ ꯂꯩꯉꯥꯛꯀꯗ ꯁꯤꯟꯅꯕꯒꯤ ꯃꯍꯨꯠꯇꯁꯨ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅꯁꯨ ꯍꯦꯟꯅ ꯃꯤꯠꯌꯦꯡ ꯆꯪꯐꯝ ꯊꯣꯛꯄ ꯃꯐꯝ ꯑꯃꯅꯦꯕ꯫ ꯑꯗꯨꯅꯅꯤ ꯑꯩꯈꯣꯏꯅ ꯉꯁꯥꯏꯒꯤ ꯍꯧꯖꯤꯛꯇ ꯉꯁꯥꯏꯒꯤ ꯑꯩꯈꯣꯏꯒꯤ ꯀꯩꯅꯣꯒꯤ ꯖꯤꯔꯤꯕꯥꯝꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒ ꯄꯨꯂꯤꯁꯀ ꯈꯨꯠꯁꯝꯅꯔꯀꯥꯟꯗ ꯆꯠꯄ ꯀꯦꯝꯄꯦꯟꯅꯦꯕ꯫ ꯀꯦꯝꯄꯦꯟꯁꯤꯗ ꯉꯁꯥꯏꯒꯤ MLAꯁꯤꯅ ꯇꯦꯂꯤꯐꯣꯟ ꯇꯧꯔꯀꯥꯟꯗ ꯍꯥꯏꯔꯛꯄꯅꯦꯅ ꯃꯌꯥꯝ ꯑꯃ ꯍꯥꯏꯅꯔꯤꯁꯤꯅꯦꯕ꯫ ꯑꯗꯣ ꯑꯩ ꯆꯨꯝꯃꯝꯒꯅꯦꯅ ꯈꯜꯂꯤ꯫ ꯆꯨꯝꯃꯒꯗꯤ ꯃꯅꯤꯄꯨꯔ ꯂꯩꯉꯥꯛꯅ ꯃꯥꯒꯤ ꯃꯊꯛꯇ ꯀꯔꯤ ꯑꯦꯛꯁꯟ ꯂꯧꯒꯗꯒꯦ? Then ꯑꯗꯩ ꯄꯨꯂꯤꯁꯅ ꯀꯔꯤꯒꯤꯗꯃꯛꯇ ꯇꯍꯥ ꯇꯍꯥꯅ ꯍꯦꯛꯇ ꯃꯥꯅ ꯍꯥꯏꯔꯦꯅ ꯊꯤꯡꯉꯦꯅ ꯇꯣꯛꯀꯗꯣꯏꯅꯣ? ꯃꯥꯏ ꯊꯕꯛ ꯇꯣꯛꯀꯗꯣꯏꯅꯣ? ꯄꯨꯂꯤꯁꯀꯤ ꯊꯕꯛ ꯊꯧꯔꯝꯗ ꯑꯄꯟꯕ ꯄꯤꯌꯦꯅ ꯃꯥꯏ ꯃꯊꯛꯇ FIR ꯂꯧꯔꯣꯏꯗꯣꯏ ꯃꯔꯝ ꯀꯔꯤꯅꯣꯁꯦ ꯑꯩ ꯑꯍꯥꯟꯕ ꯑꯣꯏꯅ ꯊꯝꯖꯒꯦ꯫ ꯑꯣꯀꯦ, ꯑꯣꯖꯥ ꯇꯦꯜꯍꯩꯕ, ꯃꯦꯝꯅ ꯍꯧꯖꯤꯛ ꯊꯝꯃꯛꯏꯁꯤ, ꯌꯦꯁ, ꯁꯔꯀꯥꯔꯒꯤꯁꯨ ꯑꯗꯨꯒ ꯄꯨꯂꯤꯁꯀꯤꯁꯨ, ꯂꯣ ꯑꯦꯟꯐꯣꯔꯁꯃꯦꯟ ꯑꯦꯖꯦꯟꯁꯤꯒꯤꯁꯨ ꯑꯆꯧꯕ ꯊꯧꯗꯥꯡ ꯂꯩ ꯃꯁꯤꯒꯤ ꯀꯩꯅꯣꯁꯤꯗ꯫ ꯇꯧꯕꯇꯕꯨ at the same time civil society organization ꯃꯌꯥꯝꯒꯤꯁꯨ ꯃꯁꯤꯒꯨꯝꯕ ꯏꯁꯨꯁꯤꯡꯒꯤ ꯊꯦꯡꯅꯕ, ꯑꯁꯤꯒꯨꯝꯕ ꯏꯁꯨꯁꯤꯡꯁꯦ ꯑꯦꯋꯥꯔꯅꯦꯁ ꯄꯤꯃꯤꯟꯅꯕ, ꯀꯦꯝꯄꯦꯟ ꯆꯪꯁꯤꯟꯕꯁꯦ ꯑꯌꯥꯕ ꯂꯤꯃꯤꯠꯇꯨ ꯐꯥꯎ ꯆꯪꯁꯤꯟꯕ ꯍꯥꯏꯁꯤ ꯁꯤꯚꯤꯜ ꯁꯣꯁꯥꯏꯇꯤ ꯑꯣꯔꯒꯅꯥꯏꯖꯦꯁꯟ ꯌꯥꯝ ꯔꯦꯁꯄꯣꯟꯁꯤꯕꯜ ꯂꯩ ꯍꯥꯏꯕꯅꯤ꯫ ꯍꯧꯖꯤꯛ ꯑꯣꯏꯔꯤꯕ ꯐꯤꯕꯝꯁꯦ, ꯃꯔꯨꯑꯣꯏꯅ ꯖꯤꯔꯤꯒꯤ ꯑꯣꯏꯔꯤꯕ ꯐꯤꯕꯝꯁꯤ ꯍꯧꯖꯤꯛ ꯇꯥꯃꯣ ꯍꯦꯃꯟꯇꯅ ꯊꯝꯕꯤꯈ꯭ꯔꯦ, ꯃꯗꯨꯗꯤ ꯂꯩꯔꯤꯕ ꯄꯣꯄꯨꯂꯦꯁꯟ ꯋꯥꯏ ꯌꯦꯡꯉꯨꯔꯒꯗꯤ, ꯌꯦꯁ, ꯍꯥꯟꯅ ꯂꯩꯖꯔꯝꯕꯁꯤꯡꯗꯒꯤꯗꯤ ꯀꯣꯟꯅ ꯆꯪꯉꯛꯄꯁꯤꯡꯁꯤꯅ ꯃꯁꯤꯡ ꯌꯥꯝꯃꯀꯥꯟꯗ ꯏꯂꯦꯛꯇꯣꯔꯦꯜ ꯄꯣꯂꯤꯇꯤꯛꯁꯇꯤ ꯑꯆꯧꯕ ꯔꯣꯜ ꯑꯃ ꯂꯧꯈ꯭ꯔꯦ꯫ ꯃꯤꯍꯨꯠ ꯈꯟꯕ ꯍꯥꯏꯁꯦ ꯏꯚꯟ ꯃꯣꯏꯒꯤ ꯈꯨꯠꯇ ꯂꯩꯈ꯭ꯔꯦ ꯍꯧꯖꯤꯛꯇꯤ꯫ ꯃꯁꯦ ꯈꯨꯗꯝ ꯑꯄꯤꯛꯄ ꯑꯣꯏꯅ ꯊꯝꯃꯀꯥꯟꯗ ꯃꯁꯤꯒꯤ ꯈꯨꯗꯝꯁꯤꯡꯁꯦ ꯂꯣꯏꯅꯃꯛ ꯃꯁꯤꯒꯤ ꯐꯤꯕꯝꯁꯦ ꯑꯩꯈꯣꯏꯁꯦ ꯗ ꯍꯣꯜ ꯁ꯭ꯇꯦꯠꯇ ꯁꯟꯗꯣꯔꯛꯀꯅꯤ ꯍꯥꯏꯕꯒꯤ ꯑꯀꯤꯕꯗꯒꯤꯅꯤ JCILPꯅ ꯆꯪꯁꯤꯜꯂꯛꯏꯕ ꯈꯣꯡꯖꯪꯁꯤꯡꯁꯦ꯫ ꯍꯧꯖꯤꯛ ꯂꯩꯔꯤꯕ ꯐꯤꯕꯝꯁꯤꯗ JCILPꯅ ꯃꯁꯤꯒꯤꯗꯃꯛꯇ ꯈꯔ ꯍꯦꯟꯅ ꯀꯟꯁꯤꯟꯕ ꯊꯧꯗꯥꯡ ꯍꯥꯏꯕ ꯇꯥꯏ, ꯀꯔꯤ ꯑꯦꯛꯁꯟꯁꯤꯡ ꯑꯗꯨꯒ ꯀꯔꯤ ꯂꯥꯏꯟ ꯑꯣꯐ ꯀꯣꯔꯁ ꯑꯣꯐ ꯑꯦꯛꯁꯟꯁꯤꯡ ꯀꯔꯤ ꯀꯔꯤ ꯆꯪꯍꯟꯕꯤꯗꯧꯔꯤ? ꯍꯧꯖꯤꯛ ꯍꯧꯖꯤꯛꯃꯛ ꯑꯩꯈꯣꯏꯒꯤ ꯖꯤꯔꯤꯒꯤ ꯑꯩꯈꯣꯏꯒꯤ JCILPSꯀꯤ ꯀꯟꯚꯦꯅꯔ ꯍꯥꯏꯇꯥꯔꯦ, ꯕ꯭ꯔꯥꯟꯆ ꯀꯟꯚꯦꯅꯔ ꯍꯥꯏꯇꯥꯔꯦ, ꯑꯩꯒꯤ ꯂꯥꯏꯟ ꯂꯧꯅꯈ꯭ꯔꯦ ꯁꯤꯒꯤ ꯐꯝꯗ꯭ꯔꯤ ꯃꯃꯥꯡꯗꯀꯣ꯫ ꯃꯈꯣꯏ ꯍꯧꯖꯤꯛ ꯍꯧꯖꯤꯛ ꯄꯨꯂꯤꯁꯀ ꯌꯥꯝ ꯀꯟꯅ ꯇꯛꯅꯔꯤ꯫ ꯄꯨꯂꯤꯁꯁꯤꯡꯁꯤꯁꯨ ꯐꯔꯗꯔ ꯀꯩꯅꯣ ꯇꯧꯕꯁꯦ, ꯑꯩꯈꯣꯏ ꯗ꯭ꯔꯥꯏꯚ ꯇꯧꯕꯁꯦ ꯄꯥꯝꯕꯖꯥꯠꯅꯤ꯫ ꯄꯥꯝꯃꯒ ꯉꯁꯥꯏꯒꯤ ꯄꯣꯂꯤꯇꯤꯀꯦꯜꯂꯤ ꯉꯁꯥꯏ ꯍꯥꯏꯕꯗ MLAꯅꯤꯒ ꯍꯥꯏꯕꯗꯨꯗ ꯃꯣꯏꯅ ꯈꯧꯔꯞ ꯍꯦꯛ ꯆꯠꯄ, ꯂꯤꯒꯦꯜꯂꯤ ꯀꯔꯤ ꯂꯩꯒꯦ ꯂꯩꯇꯒꯦꯗꯤ ꯀꯌꯥ ꯈꯪꯉꯨꯗꯕ꯫ ꯁꯨꯄ꯭ꯔꯤꯝ ꯀꯣꯔꯠꯅ ꯁꯤ 2000 2013ꯗ ꯍꯥꯏꯈꯤꯕꯗꯤ ꯂꯩꯔꯕꯅꯦꯕ꯫ ꯑꯩꯈꯣꯏꯒꯤ, ꯑꯩ ꯃꯔꯛꯇ ꯈꯤꯇꯪ ꯄꯟꯖꯕ ꯋꯥꯅꯤꯀꯣ꯫ ꯁꯨꯄ꯭ꯔꯤꯝ ꯀꯣꯔꯠꯀꯤ ꯔꯨꯂꯤꯡ ꯑꯃꯗ ꯄꯣꯂꯤꯇꯤꯀꯦꯜ ꯕꯣꯁꯁꯤꯡꯅ ꯑꯦꯅꯤ ꯕ꯭ꯌꯨꯔꯣꯀ꯭ꯔꯦꯠꯁ, ꯑꯦꯛꯖꯤꯀ꯭ꯌꯨꯇꯤꯞꯁꯤꯡꯗ, ꯃꯥꯏ ꯃꯥꯏ ꯗꯤꯄꯥꯔꯠꯃꯦꯟ ꯊꯕꯛ ꯇꯧꯔꯤꯁꯤꯡꯗ ꯏꯟꯇꯔꯐꯤꯌꯔ ꯇꯧꯕꯁꯤ ꯌꯥꯔꯣꯏ ꯍꯥꯏꯕ ꯔꯨꯂꯤꯡꯗꯤ ꯂꯩꯕꯅꯦꯕ꯫ ꯑꯗꯨ ꯇꯧꯕ ꯃꯇꯝꯗ ꯄꯨꯂꯤꯁ, MLA ꯅꯠꯇ꯭ꯔꯒ ꯀꯩꯅꯣꯗꯣ ꯗꯤꯁꯀ꯭ꯋꯥꯂꯤꯐꯥꯏ ꯑꯣꯏꯒꯗꯕꯅꯤ ꯀꯥꯏꯅ ꯂꯩꯕꯅꯦꯕ꯫ ꯑꯗꯨ ꯄ꯭ꯔꯦꯛꯇꯤꯀꯦꯜꯂꯤ ꯆꯠꯅꯗꯕꯩ ꯋꯥꯅꯦꯕ꯫ ꯁꯨꯄ꯭ꯔꯤꯝ ꯀꯣꯔꯠꯀꯤꯗꯤ ꯍꯥꯏꯕꯅꯦꯕ, ꯂꯣꯗꯤ ꯂꯩꯕꯅꯦꯕ꯫ ꯑꯗꯣ ꯑꯁꯤꯒꯨꯝꯕꯒꯁꯦ ꯀꯌꯥ ꯑꯦꯋꯦꯔ ꯑꯣꯏꯗꯕ ꯍꯥꯏꯕ ꯇꯥꯔꯦ꯫ ꯄꯨꯂꯤꯁꯁꯤꯡꯁꯨ ꯈꯧꯔꯝ ꯍꯦꯛ ꯆꯠꯄ MLA ꯑꯃ, ꯂꯣꯀꯦꯜ MLA ꯑꯃꯅ ꯍꯥꯏꯔꯛꯄꯅꯤꯅ ꯀꯥꯏꯅ ꯇꯧꯕꯒꯤ ꯈꯤꯇꯪ ꯕꯦꯛ, ꯈꯤꯇꯪ ꯃꯇꯝ ꯈꯔ ꯅꯣꯡ ꯅꯤꯅꯤꯁꯤꯗꯀꯣ ꯂꯩꯈꯤꯕ ꯃꯥꯜꯂꯦ꯫ ꯑꯗꯣ ꯍꯧꯖꯤꯛꯇꯤ ꯑꯩꯈꯣꯏꯒꯤ ꯃꯤꯌꯥꯝꯗꯨꯅ, ꯑꯩꯈꯣꯏꯒꯤ ꯄ꯭ꯔꯖꯥ, ꯑꯩꯈꯣꯏꯒꯤ JCRPSꯀꯤ ꯃꯦꯝꯕꯔꯁꯤꯡꯗꯨꯅ ꯍꯥꯏꯕ ꯇꯥꯔꯦꯀꯣ, ꯌꯥꯝ ꯀꯟꯅ ꯇꯛꯁꯟꯕꯗꯒꯤ ꯗ꯭ꯔꯥꯏꯚꯁꯦ ꯑꯃꯨꯛ ꯆꯠꯊꯕ ꯌꯥꯕꯒꯤ ꯄꯣꯠ ꯑꯃ ꯂꯩꯔꯦ꯫ ꯍꯧꯖꯤꯛ ꯑꯩꯅ ꯂꯧꯕ ꯏꯟꯐꯣꯔꯃꯦꯁꯟꯗ ꯁꯣꯏꯗꯅ ꯆꯠꯊꯅꯤꯗ꯫ ꯏꯚꯟ ꯑꯩꯈꯣꯏ ꯐꯥꯎꯕꯗ ꯂꯥꯛꯍꯟꯅꯤꯡꯉꯤꯒ ꯍꯥꯏꯕꯒꯤ, ꯁꯣꯝꯗꯒꯤꯁꯨ ꯂꯥꯛꯄꯤꯌꯨꯒ ꯍꯥꯏꯕꯒꯤ ꯐꯣꯟ ꯍꯦꯛ ꯇꯧꯅꯈꯤꯕꯁꯦ ꯑꯩꯒ꯫ ꯑꯗꯨꯅ ꯑꯗꯨꯒꯤ ꯋꯥꯐꯝꯗꯨꯅ ꯁꯤꯅ ꯖꯤꯔꯤꯒꯤ ꯀꯣꯟꯇꯦꯛꯁ ꯑꯃ ꯑꯣꯏꯔꯦ ꯍꯧꯖꯤꯛ ꯊꯣꯛꯏꯕꯀꯣ꯫ ꯑꯗꯨꯒ ꯃꯅꯤꯄꯨꯔꯒꯤ ꯀꯣꯟꯇꯦꯛꯁꯇ ꯌꯦꯡꯉꯀꯥꯟꯗꯗꯤ ꯍꯧꯖꯤꯛ ꯍꯪꯕꯤꯈꯤꯕꯗꯣ ꯑꯇꯣꯞ ꯑꯇꯣꯞꯄ ꯖꯒꯥꯗꯒꯤ ꯑꯁꯔꯨꯗꯤꯟꯒꯨꯝꯕ ꯑꯅꯤ ꯑꯍꯨꯝ ꯊꯣꯛꯆꯤꯜꯂꯛꯑꯒꯗꯤ, ꯃꯥꯒꯨꯝꯕ ꯍꯥꯏꯕꯗꯤ ꯍꯧꯖꯤꯛ ꯃꯥꯅ ꯐꯣꯔꯦꯅꯔ ꯇꯥꯟꯊꯣꯛꯀꯦ ꯍꯥꯏꯕꯐꯥꯎꯗ ꯌꯥꯅꯤꯡꯗꯕ ꯑꯃ, ꯐꯣꯔꯦꯅꯔ ꯃꯁꯛ ꯈꯪꯗꯣꯛꯀꯦ ꯍꯥꯏꯕꯐꯥꯎꯗ ꯌꯥꯅꯤꯡꯗꯕ ꯑꯃ ꯐꯥꯎꯔꯤꯁꯦ, ꯃꯥꯒꯤ ꯅꯦꯒꯦꯇꯤꯚ ꯁꯦꯟꯁ ꯑꯃꯈꯛ ꯃꯉꯣꯟꯗ ꯂꯩꯔꯤꯁꯦ꯫ ꯍꯥꯏꯗꯤ ꯃꯥꯁꯦ as a Manipuri or as a MLA of Manipur state ꯍꯥꯏꯅ ꯂꯧꯖꯔꯒꯗꯤ, ꯑꯣꯐ ꯀꯣꯔꯁ, ꯐꯣꯔꯦꯅꯔ ꯍꯥꯏꯁꯦ ꯐꯣꯔꯦꯅꯔꯅꯤ, ꯃꯈꯣꯏꯁꯤ ꯃꯁꯛ ꯈꯪꯗꯣꯛꯀꯗꯕꯅꯤ, ꯃꯈꯣꯏꯁꯤ ꯗꯤꯇꯦꯛ ꯇꯧꯊꯣꯛꯀꯗꯕꯅꯤ ꯍꯥꯏꯁꯤ ꯃꯥ ꯃꯣꯔꯦꯜꯂꯤ ꯌꯥꯐꯝ ꯊꯣꯛꯄ ꯄꯣꯠ ꯑꯃꯅꯦꯕ꯫ ꯑꯗꯨꯐꯥꯎꯗ ꯅꯨꯡꯉꯥꯏꯇꯕ ꯐꯥꯎꯕ ꯍꯥꯏꯒꯗ꯭ꯔꯥ, ꯃꯉꯣꯟꯗ ꯐꯤꯜ ꯇꯧꯔꯤ꯫ ꯁꯤꯒꯨꯝꯕ ꯃꯈꯜꯒꯤ MLA ꯑꯅꯤ ꯑꯍꯨꯝꯒ ꯁꯨꯖꯜꯂꯛꯑꯒꯗꯤ, ꯌꯥꯝꯕ ꯌꯥꯝꯗꯕ ꯑꯅꯤ ꯑꯍꯨꯝꯗꯪ ꯁꯨꯔꯛꯄꯗꯀꯣ, ꯕꯦꯔꯥꯗ ꯀꯥꯅꯦꯕ꯫ ꯑꯣꯖꯥ ꯇꯦꯂꯦꯕꯦꯟ ꯊꯝꯕꯤꯔꯛꯏꯁꯤ, ꯌꯦꯁ, ꯃꯔꯨꯑꯣꯏꯅ ꯍꯥꯟꯅ ꯆꯠꯊꯔꯝꯕ ꯚꯦꯔꯤꯐꯤꯀꯦꯁꯟꯗꯣ ꯑꯄꯟꯕ ꯄꯤꯔꯛꯄꯗꯒꯤ ꯃꯇꯝ ꯈꯔ ꯂꯦꯞꯄꯨꯔꯦ꯫ For the short period ꯂꯦꯞꯄꯨꯔꯦ꯫ ꯑꯗꯨ ꯍꯧꯖꯤꯛ ꯌꯥꯝ ꯊꯨꯅ ꯃꯗꯨꯒꯤ ꯚꯦꯔꯤꯐꯤꯀꯦꯁꯟꯒꯤ ꯈꯣꯡꯖꯪꯗꯣ ꯑꯃꯨꯛ ꯍꯟꯅ ꯆꯠꯊꯔꯛꯀꯅꯤ ꯍꯥꯏꯕꯁꯦ ꯊꯥꯖꯖꯕ ꯂꯩ ꯍꯥꯏꯕꯒꯤ ꯋꯥꯐꯝꯗꯨꯅꯤ꯫ ꯑꯗꯨꯒ ꯄ꯭ꯂꯁ ꯉꯁꯥꯏꯒꯤ ꯃꯔꯨꯑꯣꯏꯅ ꯁꯦꯀꯦꯟꯗꯔꯤ ꯊꯝꯕꯤꯔꯛꯏꯁꯤ, ꯁꯤꯒꯨꯝꯕꯁꯤꯡꯁꯦ ꯁꯨꯝ ꯇꯣꯏꯁꯜꯂꯛꯑꯒꯗꯤ, ꯏꯁꯝ ꯁꯝꯅ ꯍꯥꯏꯔꯀꯥꯟꯗ, JCRPꯁꯨ ꯇꯨꯃꯤꯟꯅ ꯂꯩꯕꯗꯤ ꯂꯩꯒꯗꯧ ꯃꯥꯟꯗꯦ꯫ ꯑꯗꯨꯒ ꯃꯈꯥ ꯇꯥꯔꯛꯄ, ꯑꯗꯨꯒ ꯌꯦꯁ, ꯍꯧꯖꯤꯛ ꯄꯥꯎꯗ ꯀꯩꯗ ꯐꯣꯡꯅꯔꯛꯄ ꯃꯌꯥꯝ ꯋꯥꯔꯤ ꯁꯥꯟꯅꯕ ꯗꯤꯕꯦꯠ ꯆꯠꯊꯔꯕꯅꯤꯅ, ꯁꯔꯀꯥꯔꯒꯤ ꯍꯦꯟꯅꯁꯨ ꯃꯤꯠ ꯅꯥꯀꯣꯡ ꯑꯣꯏꯔꯅꯤ ꯈꯜꯂꯤ ꯊꯧꯗꯣꯛꯁꯤꯒꯤ ꯃꯇꯥꯡꯗ꯫ ꯑꯣꯖꯥ ꯔꯟꯖꯟ, ꯃꯔꯨꯑꯣꯏꯅ ꯉꯁꯥꯏꯒꯤ ꯍꯥꯎꯁꯇꯁꯨ ꯏꯂꯦꯛꯇꯦꯠ ꯍꯧꯖꯤꯛꯀꯤ ꯄꯥꯔꯇꯤꯀꯨꯂꯔ ꯑꯣꯅꯔꯦꯕꯜ MLAꯁꯤꯅ, MD Mohammad ꯑꯁꯕꯨꯗꯤꯟꯁꯦ, ꯖꯤꯔꯤꯕꯥꯝꯗ ꯃꯤꯇꯣꯞ ꯏꯟꯐ꯭ꯂꯛꯁꯁꯤꯡ ꯀꯔꯤꯁꯤꯡꯒꯤ ꯏꯁꯨꯁꯤꯡ ꯆꯪꯁꯤꯜꯂꯛꯄꯁꯤꯡꯁꯦ ꯍꯦꯟꯅ ꯃꯁꯤ ꯚꯤꯖꯤꯂꯦꯟꯁ ꯑꯣꯏꯕ ꯑꯦꯟ ꯄ꯭ꯂꯁ ꯏꯃꯤꯒ꯭ꯔꯦꯁꯟ ꯒꯦꯠꯁꯤꯡ ꯊꯝꯒꯗꯕꯅꯤ ꯍꯥꯏꯕꯁꯨ ꯑꯗꯨꯝ ꯁ꯭ꯄꯤꯛ ꯇꯧꯕ, ꯏꯁꯝ ꯁꯝꯅ ꯍꯥꯏꯔꯀꯥꯟꯗ꯫ ꯍꯥꯏꯗꯤ ꯑꯇꯣꯞꯄ ꯃꯄꯥꯟꯗꯒꯤ ꯆꯪꯁꯤꯜꯂꯛꯄꯁꯦ ꯊꯤꯡꯅꯅꯕ ꯏꯃꯤꯒ꯭ꯔꯦꯁꯟ ꯒꯦꯠ ꯊꯝꯒꯗꯕꯅꯤ ꯍꯥꯏꯕ꯫ But at the same time, ground reality ꯍꯥꯏꯕ ꯇꯥꯏ, ꯁ꯭ꯋꯥꯏꯗꯗꯤ ꯑꯩꯒꯤ ꯏꯂꯦꯛꯇꯣꯔꯦꯜ ꯄꯣꯂꯤꯇꯤꯛꯁꯅ ꯍꯦꯟꯅ ꯂꯨꯏ, ꯄ꯭ꯔꯖꯥꯒꯤ ꯌꯥꯏꯐꯅꯕ ꯑꯦꯖ ꯑꯦ ꯍꯣꯜ ꯁ꯭ꯇꯦꯠꯀꯤ ꯏꯟꯇꯔꯦꯁꯁꯤ ꯀꯔꯤꯁꯦ ꯈꯤꯇꯪ ꯅꯦꯝꯅ ꯂꯩꯍꯧꯕꯒꯤ ꯐꯤꯕꯝꯗꯨꯅꯤ꯫ ꯁ꯭ꯋꯥꯏꯁꯦ ꯑꯣꯖꯥ ꯀꯃꯥꯏꯅ ꯎꯕꯤ? ꯗꯕꯜ ꯁ꯭ꯄꯤꯛ ꯍꯥꯏꯗꯨ ꯊꯣꯛꯄ꯭ꯔꯥ? ꯑꯗꯨꯒ ꯁꯣ ꯐꯥꯔ ꯍꯧꯖꯤꯛ ꯄꯣꯠꯁꯦ ꯁꯨꯝ ꯉꯥꯡꯅꯕ ꯁꯛꯅꯕ ꯑꯗꯒꯤ ꯄꯥꯎ ꯆꯦꯗꯁꯨ ꯂꯣꯏ ꯌꯧꯅꯔꯛꯑꯃꯤꯅ ꯑꯩꯅ ꯈꯟꯕꯗ ꯁꯔꯀꯥꯔ ꯇꯨꯃꯤꯟꯅ ꯂꯩꯕꯗꯤ ꯌꯥꯗꯧ ꯃꯥꯟꯗꯦ꯫ ꯀꯔꯤ ꯑꯦꯛꯁꯟꯁꯤꯡ ꯂꯧꯈꯠꯂꯛꯄꯒꯤ ꯐꯤꯕꯝ ꯂꯩꯔꯦ? ꯀꯩꯅꯣꯅꯤ, ꯑꯍꯥꯟꯕꯒꯤ ꯑꯩ ꯉꯁꯥꯏ ꯄꯟꯖꯈꯤꯕ ꯖꯤꯔꯤ ꯇꯨꯔꯦꯟꯒꯤ ꯑꯦꯀ꯭ꯔꯣꯁ ꯗ ꯔꯤꯚꯔ ꯁꯥꯔꯝꯕ ꯑꯩꯈꯣꯏ ꯋꯥꯒꯤ ꯊꯣꯡ ꯃꯌꯥꯝ ꯊꯨꯗꯦꯛꯄꯁꯦ, ꯃꯁꯤ ꯑꯩꯈꯣꯏ ꯑꯣꯅꯔꯦꯕꯜ ꯆꯤꯐ ꯃꯤꯅꯤꯁꯇꯔ ꯌꯥꯝ ꯍꯔꯥꯎꯕꯅꯦꯕ꯫ ꯃꯥ ꯌꯥꯝ ꯑꯦꯛꯇꯤꯚꯂꯤ ꯍꯔꯥꯎꯕꯅꯤ, ꯌꯥꯝ ꯐꯖꯅ ꯃꯁꯤ ꯀꯟꯇꯤꯅ꯭ꯌꯨ ꯇꯧꯅꯤ, ꯁꯤ ꯃꯥꯒꯤ ꯏꯟꯇꯦꯟꯁꯟꯅꯦꯕ꯫ ꯑꯗꯨꯅ ꯑꯁꯥꯔꯨꯗꯤꯟꯅ ꯃꯥꯒꯤ ꯏꯟꯐꯣꯔꯃꯦꯜꯂꯤ ꯍꯥꯏꯇꯥꯔꯦꯀꯣ, ꯊꯤꯡꯉꯝꯕꯗꯤ ꯌꯥꯏ, ꯑꯗꯨ ꯒꯚꯔꯟꯃꯦꯟꯠꯀꯤ ꯏꯟꯁꯇ꯭ꯔꯛꯁꯟꯗ ꯃꯥꯕꯨ ꯑꯗꯨ ꯇꯧ ꯍꯥꯏꯕꯗꯤ ꯅꯠꯇꯦ꯫ ꯑꯗꯨꯅ ꯁꯤ ꯁꯣꯏꯗꯅ ꯍꯧꯖꯤꯛ ꯑꯩꯈꯣꯏꯒꯤ ꯂꯩꯕꯅꯁꯨ ꯍꯥꯏꯕꯤꯔꯤꯕ, ꯁꯤꯚꯤꯜ ꯁꯣꯁꯥꯏꯇꯤ ꯑꯃꯁꯨꯡ ꯄꯨꯂꯤꯁꯅꯁꯨ ꯃꯥꯒꯤ ꯑꯃꯨꯛ ꯍꯟꯅ ꯔꯤꯖ꯭ꯌꯨꯝ ꯇꯧꯅꯕꯒꯤ ꯀꯩꯅꯣ ꯂꯩ ꯍꯥꯏꯕꯁꯦ, ꯑꯩꯈꯣꯏꯒꯤ ꯑꯣꯅꯔꯦꯕꯜ ꯆꯤꯐ ꯃꯤꯅꯤꯁꯇꯔ ꯃꯁꯥꯃꯛꯀꯤꯁꯨ ꯃꯁꯤ ꯇꯧꯕ ꯍꯥꯏꯁꯦ ꯃꯥꯒꯤ ꯏꯟꯇꯦꯟꯁꯟ, ꯁ꯭ꯇ꯭ꯔꯣꯡ ꯏꯟꯇꯦꯟꯁꯟꯅꯦꯁꯦ ꯑꯩ ꯁꯤꯃ ꯄꯟꯖꯅꯤꯡꯉꯤ꯫ ꯑꯗꯨꯒ ꯑꯩꯈꯣꯏꯅ ꯆꯤꯡꯅꯒꯗꯕꯗꯤ ꯍꯧꯖꯤꯛ ꯑꯩꯈꯣꯏ ꯑꯥꯔꯖꯨꯟꯅꯁꯨ ꯄꯟꯕꯤꯈꯤꯕꯗꯨꯅꯤ, ꯖꯤꯔꯤꯕꯥꯝ ꯈꯛꯇ ꯅꯠꯇꯦ, ꯑꯩꯈꯣꯏ ꯁꯤꯗ ꯂꯩꯔꯤꯕ ꯃꯥꯏꯒ꯭ꯔꯦꯁꯟꯒꯤ ꯐ꯭ꯂꯣ ꯂꯥꯛꯏꯁꯦ ꯖꯤꯔꯤꯕꯥꯝꯗ ꯇꯧꯕ ꯁꯨꯃꯥꯏꯅ ꯑꯩꯈꯣꯏꯒꯤ ꯏꯟ ꯑꯣꯜ ꯇ꯭ꯔꯦꯛꯁꯇ ꯇꯧꯕ ꯌꯥꯕꯒꯤ ꯑꯩꯈꯣꯏ ꯇꯧꯐꯝ ꯊꯣꯛꯄꯒꯤ ꯄꯣꯠꯁꯨ ꯂꯩꯌꯦꯕ꯫ ꯍꯧꯖꯤꯛ ꯑꯩꯈꯣꯏ ꯄꯣꯄꯨꯂꯦꯁꯟꯁꯤ ꯌꯦꯡꯀꯥꯟꯗ ꯔꯤꯂꯤꯖꯁꯇ ꯄꯜꯂꯦꯅ ꯋꯥꯔꯧꯕꯤꯕꯗꯤ ꯌꯥꯗꯦ꯫ ꯍꯤꯟꯗꯨ ꯍꯥꯏꯔꯁꯤꯅꯦ, ꯍꯤꯟꯗꯨꯒꯤ ꯄꯣꯄꯨꯂꯦꯁꯟꯁꯤꯒ ꯑꯗꯔ then ꯍꯤꯟꯗꯨꯒ ꯍꯧꯖꯤꯛꯁꯦ 50-50ꯅꯦꯕ ꯂꯩꯔꯤꯁꯦ꯫ ꯔꯤꯂꯤꯖꯁ ꯋꯥꯏꯁ ꯄꯣꯄꯨꯂꯦꯁꯟꯁꯤ ꯌꯦꯡꯅ ꯃꯇꯝꯗ ꯃꯦꯖꯣꯔꯤꯇꯤ ꯄꯣꯄꯨꯂꯦꯁꯟ ꯍꯥꯏꯅ ꯂꯧꯔꯤꯕ ꯍꯤꯟꯗꯨꯁꯦ ꯁꯤ 50%, ꯑꯗꯨꯒ ꯑꯇꯣꯞꯄ ꯑꯗꯔ ꯒ꯭ꯔꯨꯞꯁꯤꯅ 50% ꯑꯣꯏꯔꯕꯅꯦꯕ꯫ ꯑꯗꯨꯅꯗꯤ ꯖꯤꯔꯤꯕꯥꯝꯒꯤ ꯀꯟꯗꯤꯁꯟꯁꯦ ꯁꯣꯏꯗꯅꯃꯛꯀꯤ ꯗ ꯍꯣꯜ ꯁ꯭ꯇꯦꯠꯇ ꯏꯝꯄꯦꯛ ꯂꯥꯛꯀꯅꯦꯕ꯫ ꯑꯩ ꯉꯁꯥꯏ ꯄꯟꯖꯈꯤꯕꯗꯣ, 61ꯗ 50 ꯂꯩꯔꯝꯃꯦ, 71ꯗ 45 ꯂꯩꯔꯦ, ꯑꯗꯨꯒ 81ꯗ 33%ꯗ ꯑꯣꯔꯤꯖꯤꯅꯦꯜ ꯃꯩꯇꯩꯁꯦ ꯍꯟꯊꯔꯒ ꯆꯪꯉꯛꯄ ꯃꯌꯥꯝꯁꯤꯅ ꯗꯣꯃꯤꯅꯦꯟ ꯇꯧꯈ꯭ꯔꯕ꯫ ꯁꯦꯝ ꯊꯤꯡ, ꯍꯣꯜ ꯃꯅꯤꯄꯨꯔꯒꯤ ꯄꯣꯄꯨꯂꯦꯁꯟ ꯁ꯭ꯇ꯭ꯔꯛꯆꯔꯗ ꯑꯩꯅ ꯌꯥꯝ ꯂꯥꯏꯅ ꯔꯤꯂꯤꯖꯟꯗ ꯍꯥꯏꯕ ꯋꯥꯅꯤ, ꯔꯤꯂꯤꯖꯁꯃꯛꯇ ꯑꯩꯅ ꯊꯥꯖꯕꯒꯤ ꯋꯥꯗꯤ ꯅꯠꯇꯦ꯫ ꯁꯦꯟꯁꯁꯇ ꯄꯤꯔꯤꯕ ꯀ꯭ꯂꯥꯁꯤꯐꯤꯀꯦꯁꯟ, ꯍꯤꯟꯗꯨ ꯑꯦꯖ ꯑꯦ ꯔꯤꯂꯤꯖꯟꯁꯦ only 50% of the total population, the restꯁꯤꯅ 50 ꯑꯣꯏꯔꯝꯃꯦꯕ꯫ ꯅꯦꯛꯁ ꯁꯦꯟꯁꯁꯇ ꯀꯔꯤ ꯑꯣꯏꯒꯗꯒꯦꯁꯦ ꯑꯩꯈꯣꯏ ꯃꯤꯄꯥꯏꯅꯤꯡꯉꯥꯏ ꯑꯣꯏꯌꯦꯕ꯫ ꯃꯁꯤ ꯍꯧꯖꯤꯛ ꯂꯩꯔꯤꯕ ꯑꯩꯈꯣꯏꯒꯤ ꯁꯔꯀꯥꯔꯁꯤꯅ ꯃꯁꯤ ꯑꯦꯂꯔꯠ ꯑꯣꯏ꯫ ꯑꯗꯨꯒ ꯃꯁꯤ ꯊꯣꯛꯇꯅꯕ, ꯇꯨꯡꯗ ꯐꯠꯇꯕ ꯊꯣꯛꯇꯅꯕ ꯑꯃꯗꯤ ꯁꯤꯚꯤꯜ ꯁꯣꯁꯥꯏꯇꯤ ꯃꯌꯥꯝꯅ, ꯀꯔꯤ ꯍꯥꯏꯅꯤ, ꯅꯨꯡꯅꯥꯡꯉꯤꯕꯁꯦ, ꯃꯁꯤ ꯀꯣꯛꯅꯅꯕꯒꯤ ꯑꯦꯛꯇꯤꯚꯤꯇꯤꯁꯇꯨꯗꯤ ꯑꯩꯈꯣꯏ ꯁ꯭ꯔꯤ ꯕꯤꯔꯦꯟꯒꯤ ꯁꯔꯀꯥꯔꯁꯤꯅ ꯁꯣꯏꯗꯅ ꯇꯧꯔꯛꯀꯅꯤ ꯍꯥꯏꯁꯦ ꯑꯩ ꯃꯌꯥꯝꯗ ꯊꯝꯖꯅꯤꯡꯉꯤ꯫ ꯑꯣꯀꯦ꯫ ꯇꯥꯃꯣ ꯑꯝꯇ ꯂꯥꯛꯆꯕꯁꯦ, ꯕ꯭ꯔꯦꯛꯀꯤ ꯃꯇꯨꯡꯗ ꯂꯥꯛꯆꯒꯦ꯫ ꯇꯥꯃꯣ ꯁꯦꯝ ꯁꯥꯅ ꯂꯩꯕꯤꯌꯨ, ꯑꯇꯣꯞꯄ ꯁꯄ꯭ꯂꯤꯃꯦꯟ ꯇꯧꯅꯤꯡꯕꯁꯨ ꯇꯧꯅꯕ ꯁꯦꯝ ꯁꯥꯕꯤꯌꯨ, ꯑꯗꯨꯒ ꯑꯩ ꯁꯥꯏꯠꯇꯩꯁꯨ ꯑꯇꯣꯞꯄ ꯋꯥꯍꯪ ꯑꯃꯁꯨ ꯊꯝꯖꯔꯛꯀꯦ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯇꯥꯃꯣ ꯍꯦꯃꯟꯇ, ꯉꯁꯥꯏ ꯑꯣꯖꯥꯅꯁꯨ ꯍꯥꯟꯅ ꯃꯃꯥꯡꯗ ꯊꯝꯗꯤ ꯊꯝꯈꯤꯕꯅꯤ, ꯀꯔꯤꯒꯨꯝꯕ ꯀꯥꯟꯗ ꯁ꯭ꯇꯦꯠꯀꯤ ꯏꯟꯇꯔꯦꯁ, ꯃꯤꯌꯥꯝꯒꯤ ꯌꯥꯏꯐꯅꯕꯁꯦ ꯍꯦꯛ ꯇꯨꯡꯑꯣꯏꯅꯔꯝꯃꯒ ꯏꯁꯥ ꯏꯁꯥꯒꯤ ꯉꯥꯏꯍꯥꯛ ꯉꯥꯏꯍꯥꯛꯀꯤ ꯚꯣꯠ ꯀꯥꯗꯕ ꯌꯥꯗꯦ ꯍꯥꯏꯕꯒꯤ ꯏꯟꯇꯔꯦꯁꯇꯨꯗ ꯃꯁꯤꯒꯨꯝꯕ ꯊꯧꯑꯣꯡ ꯍꯥꯏꯕ ꯇꯥꯏ, ꯍꯟꯗꯛ ꯖꯤꯔꯤꯒꯤ ꯆꯠꯊꯔꯤꯕ ꯊꯧꯑꯣꯡꯁꯤꯡꯁꯦ ꯀꯔꯤꯒꯨꯝꯕ ꯀꯥꯟꯗ ꯑꯗꯨꯝ ꯏꯝꯐꯥꯜꯗꯁꯨ, ꯏꯝꯐꯥꯜꯒꯤ ꯑꯀꯣꯏꯕ ꯅꯥꯛ ꯌꯦꯠꯁꯤꯗ ꯑꯗꯨꯝ ꯃꯁꯤ ꯊꯦꯡꯅꯕꯖꯥꯠꯅꯤ꯫ ꯍꯥꯏꯗꯤ ꯑꯩ ꯑꯩꯒꯤ ꯚꯣꯇꯔ ꯐꯪꯉ ꯂꯣꯏꯔꯦꯗꯅ ꯃꯤꯡ ꯄꯥꯟꯁꯤꯜꯂꯨ, ꯍꯦꯛꯇ ꯍꯥꯞꯆꯤꯜꯂꯨ ꯍꯥꯏꯕꯒꯤ ꯆꯠꯅꯕꯤꯁꯤꯃꯗꯤ ꯏꯁꯝ ꯁꯝꯅ ꯍꯥꯏꯔꯀꯥꯟꯗ ꯃꯁꯤꯒꯤ ꯆꯠꯅꯕꯤꯁꯤ ꯍꯧꯖꯤꯛ ꯆꯥꯎꯈꯠꯂꯛꯑꯕ, ꯍꯧꯖꯤꯛꯁꯤ ꯀꯟꯅ ꯆꯥꯎꯈꯠꯂꯛꯏꯕ ꯃꯇꯝꯅꯤ꯫ ꯑꯗꯣ ꯁ꯭ꯋꯥꯏꯗꯁꯨ ꯃꯁꯤꯒꯤ ꯆꯠꯅꯕꯤꯁꯤ ꯊꯥꯗꯣꯛꯄ ꯏꯉꯝ ꯉꯝꯗꯕ, ꯃꯁꯤꯒꯤ ꯆꯠꯅꯕꯤꯁꯤ ꯊꯥꯗꯣꯛꯄ ꯏꯉꯝ ꯉꯝꯃꯔꯣꯏꯗ꯭ꯔꯕ ꯖꯥꯠꯂꯥ? ꯅꯠꯇ꯭ꯔꯒꯅ ꯃꯁꯤꯒꯤꯗꯃꯛꯇ ꯊꯑꯣꯏꯅ ꯃꯁꯤ ꯊꯤꯡꯅꯅꯕꯒꯤ ꯄꯣꯂꯤꯁꯤ ꯄ꯭ꯔꯣꯒ꯭ꯔꯥꯝ ꯑꯃ ꯁꯦꯝꯕ ꯃꯊꯧ ꯇꯥꯔꯛꯑꯕ꯭ꯔꯥ? ꯇꯥꯃꯣ ꯀꯃꯥꯏꯅ ꯊꯝꯕꯤ? ꯄꯣꯂꯤꯁꯤ ꯄ꯭ꯔꯣꯒ꯭ꯔꯥꯝ ꯑꯃ ꯁꯦꯝꯕ ꯇꯉꯥꯏ ꯐꯗꯕ ꯂꯩꯕꯅꯅꯤ꯫ ꯑꯩꯈꯣꯏꯒꯤ ꯉꯁꯤꯗꯒꯤꯅ ꯊꯥ ꯈꯔꯒꯤ ꯃꯃꯥꯡꯗ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯅ ꯗꯤꯃꯥꯟ ꯑꯆꯧꯕ ꯑꯃ ꯇꯧꯏ꯫ ꯑꯩꯈꯣꯏꯒꯤ ꯃꯅꯤꯄꯨꯔꯗ ꯑꯦꯁꯦꯝꯕ꯭ꯂꯤ ꯀꯟꯁꯇꯤꯇ꯭ꯋꯦꯟꯁꯤ, ꯑꯩ ꯃꯗꯨꯒꯤꯗꯨ ꯅꯤꯄꯥꯟ ꯑꯣꯏꯔꯝꯒꯗ꯭ꯔꯥ ꯍꯥꯏꯅ ꯈꯜꯂꯤ, ꯁꯕꯖꯦꯛ ꯇꯨ ꯀꯔꯦꯛꯁꯟ, ꯅꯤꯄꯥꯜꯂ ꯃꯥꯄꯜꯂ ꯑꯣꯏꯔꯝꯒꯅꯦꯅ ꯈꯜꯂꯤ꯫ ꯃꯣꯏꯅ ꯍꯥꯏꯕꯁꯤ ꯃꯁꯤ ꯌꯦꯜꯍꯧꯃꯤꯁꯤꯡꯒꯤ ꯁꯤꯠ ꯔꯤꯖꯥꯕ ꯇꯧ ꯍꯥꯏꯅ ꯍꯥꯏꯕꯅꯤ꯫ ꯃꯁꯤꯅ ꯇꯥꯛꯏꯗꯤ ꯍꯥꯏꯔꯤꯕ ꯑꯦꯁꯦꯝꯕ꯭ꯂꯤ ꯀꯟꯁꯇꯤꯇ꯭ꯋꯦꯟꯁꯤ ꯅꯤꯄꯥꯟꯁꯤꯗ ꯌꯦꯜꯍꯧꯃꯤ ꯅꯠꯇꯕ ꯏꯟꯗꯤꯌꯥ ꯃꯆꯥ ꯑꯣꯏꯕꯗꯤ ꯌꯥꯕꯀꯣ, ꯃꯌꯥꯝ ꯑꯃ ꯆꯪꯁꯤꯜꯂꯒ ꯂꯩꯔꯦ ꯍꯥꯏꯕ ꯄꯣꯠꯁꯤꯅꯤ꯫ ꯁꯤꯒꯤ ꯃꯅꯨꯡꯁꯤꯗ ꯖꯤꯔꯤꯕꯥꯝ ꯑꯃ ꯌꯥꯎꯔꯦ, ꯀꯥꯡꯄꯣꯛꯄꯤ ꯑꯃ ꯌꯥꯎꯔꯦ, ꯁꯨꯒꯨꯅꯨ ꯑꯃ ꯌꯥꯎꯔꯤ, ꯊꯥꯡꯃꯩꯕꯟ ꯌꯥꯎꯔꯤ, ꯋꯥꯡꯈꯩ ꯌꯥꯎꯔꯤ, ꯁꯒꯣꯜꯕꯟ ꯌꯥꯎꯔꯤ, ꯎꯔꯤꯄꯣꯛ ꯌꯥꯎꯔꯤ, ꯑꯗꯨꯒ ꯕꯤꯁꯅꯨꯄꯨꯔ ꯌꯥꯎꯔꯤ꯫ ꯑꯩꯈꯣꯏꯒꯤ ꯀꯥꯡꯄꯣꯛꯄꯤꯒꯤ ꯍꯧꯖꯤꯛ BJPꯒꯤ ꯂꯨꯆꯤꯡꯕꯤ ꯑꯣꯏꯅ ꯀꯥꯔꯤꯕ ꯑꯩꯈꯣꯏꯒꯤ ꯀꯩꯅꯣꯁꯦ, ꯃꯤꯅꯤꯁꯇꯔꯁꯨ ꯑꯣꯏꯔꯤ, ꯅꯦꯝꯆꯥ ꯀꯤꯞꯒꯦꯟꯁꯤ ꯃꯈꯣꯏꯒꯤ ꯃꯥꯏꯊꯤꯒꯗꯕ ꯈꯤꯇꯪ ꯉꯥꯏꯕꯅꯤ꯫ ꯑꯗꯨꯁꯨ ꯀꯅꯥꯅꯣ ꯍꯥꯏ ꯀꯥꯟꯗ ꯉꯁꯥꯏꯒꯤ ꯃꯥꯒꯤ ꯔꯥꯏꯚꯦꯜꯁꯤ ꯅꯦꯄꯥꯂꯤꯅ ꯑꯣꯏꯕꯅꯤ꯫ ꯃꯥ ꯌꯦꯜꯍꯧꯃꯤ ꯅꯠꯇ꯭ꯔꯒꯅ ꯃꯤꯇꯣꯞꯀꯤ ꯋꯥꯐꯝ ꯁꯨꯡꯅꯠ ꯅꯠꯇꯦꯀꯣ ꯍꯥꯏꯁꯤꯁꯦ, ꯃꯥꯏꯊꯤꯒꯗꯕ ꯈꯤꯇꯪ ꯉꯥꯏꯕꯅꯦꯕ꯫ ꯑꯗꯨꯅ ꯁꯤꯒꯤ ꯄꯣꯠ ꯑꯃ ꯂꯥꯛꯏꯁꯤ ꯊꯥꯡꯃꯩꯕꯟꯗꯁꯨ ꯑꯗꯨꯝ ꯃꯉꯥꯏ꯫ ꯉꯁꯥꯏꯒꯤ ꯊꯥꯡꯃꯩꯕꯟꯁꯤꯗ ꯈꯨꯟꯗꯥꯔꯤꯕ ꯉꯁꯥꯏꯒꯤ ꯅꯟ ꯂꯣꯀꯦꯜ ꯍꯥꯏꯇꯥꯔꯦꯀꯣ, ꯅꯟ ꯃꯅꯤꯄꯨꯔꯤ, ꯃꯌꯥꯡ ꯍꯥꯏꯇꯥꯔꯦ, ꯃꯌꯥꯡꯁꯤ ꯌꯥꯝꯈ꯭ꯔꯦ꯫ ꯌꯥꯝꯃꯤꯕꯁꯦ ꯑꯩꯈꯣꯏꯅꯗꯤ ꯁ꯭ꯋꯥꯏ ꯌꯦꯡꯀꯥꯟꯗ ꯄꯥꯎꯅꯥ ꯕꯖꯥꯔꯗ ꯃꯤ ꯌꯥꯝꯗ꯭ꯔꯕꯅꯤꯀꯣ ꯍꯥꯏꯕ, ꯊꯪꯒꯥꯜ ꯕꯖꯥꯔꯗ ꯃꯤ ꯌꯥꯝ ꯂꯩꯇ꯭ꯔꯕꯅꯤꯀꯣ, ꯑꯂꯨ ꯒꯂꯤꯗ ꯃꯤ ꯌꯥꯝ ꯂꯩꯇ꯭ꯔꯕꯅꯤꯗ ꯍꯥꯏꯕꯅꯤ, ꯍꯥꯏꯅꯦꯕꯀꯣ, ꯃꯌꯥꯝꯁꯤ ꯂꯣꯏ ꯆꯠꯅꯈ꯭ꯔꯕꯅꯤꯅ꯫ ꯑꯗꯨ ꯚꯣꯇꯔ ꯂꯤꯁꯇ ꯌꯦꯡꯕꯗꯗꯤ ꯃꯤ 6,000-7,000ꯀꯤ ꯃꯊꯛꯇ ꯂꯣꯏ ꯂꯩ꯫ ꯌꯥꯝ ꯆꯥꯎꯔꯕ ꯀꯩꯅꯣ ꯑꯃꯅꯦ, ꯐꯦꯛꯇꯔ ꯑꯃꯅꯦ ꯃꯣꯏꯅ ꯄꯤꯔꯤꯁꯦ꯫ ꯃꯁꯤ ꯑꯩꯈꯣꯏ ꯃꯣꯏꯁꯤꯅ ꯚꯣꯠ ꯂꯦꯞꯄꯛꯑꯕ, ꯑꯗꯨꯒ ꯑꯁꯣꯝ ꯅꯥꯀꯟꯗꯅ ꯃꯩꯇꯩꯁꯤꯅ ꯃꯔꯤ ꯃꯉꯥ ꯂꯦꯞꯁꯜꯂꯛꯑꯕ, ꯑꯗꯨꯃꯥꯏꯅ ꯇꯧꯔꯒꯗꯤ ꯌꯦꯟꯅꯔꯀꯥꯟꯗꯗꯤ ꯃꯣꯏ ꯚꯣꯠꯇ ꯃꯣꯏꯅ ꯄꯨꯂꯞ ꯄꯤꯔꯒꯗꯤ ꯀꯥꯕ ꯌꯥꯔꯤꯕ ꯄꯣꯠ ꯑꯃꯅꯦꯕ ꯁꯦ꯫ ꯁꯤ ꯉꯁꯥꯏꯒꯤꯗ ꯑꯦꯛꯁꯄꯦꯛꯇꯦꯁꯟꯅꯤꯀꯣ ꯑꯩ ꯍꯥꯏꯁꯦ꯫ ꯉꯁꯥꯏꯒꯤ ꯃꯦꯊꯃꯦꯇꯤꯀꯦꯜ ꯑꯦꯛꯁꯄꯦꯛꯇꯦꯁꯟꯁꯤꯗ ꯌꯥꯝꯅ ꯑꯣꯏꯕ ꯌꯥꯕ ꯌꯥꯝ ꯂꯩꯈ꯭ꯔꯦ ꯋꯥꯟꯗ꯫ ꯖꯤꯔꯤꯕꯥꯝꯒꯤꯁꯨ ꯆꯞ ꯃꯥꯟꯅꯔꯤꯁꯤꯅꯤ ꯍꯧꯖꯤꯛ꯫ ꯍꯥꯟꯅ ꯃꯩꯇꯩꯁꯤꯡꯅ ꯀꯥꯔꯝꯃꯤ, ꯑꯗꯩꯗꯤ ꯑꯀꯣꯟꯕꯗ ꯃꯥꯏꯅꯣꯔꯤꯇꯤ ꯑꯣꯏꯕ ꯃꯌꯥꯝ ꯆꯨꯡꯁꯤꯟꯅꯈ꯭ꯔꯦ꯫ ꯆꯨꯡꯁꯤꯟꯅꯔꯀꯥꯟꯗ ꯑꯩꯈꯣꯏꯒꯤ ꯃꯥꯏꯅꯣꯔꯤꯇꯤ ꯇꯥꯍꯧꯔꯤꯁꯤꯅꯤ꯫ ꯉꯁꯥꯏ ꯃꯦꯖꯣꯔꯤꯇꯤꯗꯨꯅ ꯃꯥꯏꯅꯣꯔꯤꯇꯤ ꯇꯥꯔꯀꯥꯟꯗ ꯚꯣꯠ ꯑꯃ ꯀꯥꯈ꯭ꯔꯤꯁꯤꯅꯦꯕ꯫ ꯁꯨꯃꯥꯏꯅ ꯇꯧꯗꯅ ꯑꯣꯏꯕ ꯌꯥꯕ ꯄꯣꯠꯁꯦ ꯗꯤꯁꯥꯏꯗꯤꯡ ꯐꯦꯛꯇꯔ ꯑꯣꯏꯕ ꯌꯥꯕ ꯃꯐꯝꯁꯨ ꯌꯥꯝ ꯌꯥꯎꯔꯤ꯫ ꯈꯨꯗꯝ ꯑꯣꯏꯅ ꯍꯥꯏꯔꯕꯗ ꯍꯧꯖꯤꯛ ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯁꯤꯗ ꯉꯁꯥꯏꯒꯤ ꯂꯩꯔꯤꯕ ꯇꯦꯂꯤꯒꯤ ꯃꯌꯥꯝ, ꯁ꯭ꯋꯥꯏꯗ ꯂꯩꯔꯤꯕ ꯃꯌꯥꯝꯁꯤꯡꯁꯤꯒꯤ ꯃꯣꯏꯁꯤꯅ ꯀꯅꯥꯗ ꯚꯣꯠ ꯄꯤꯕ ꯄꯥꯝꯒꯦ ꯁꯤꯅꯦꯕ ꯌꯥꯝ ꯂꯥꯛꯏꯁꯦ꯫ ꯑꯗꯣ ꯃꯣꯏꯒꯤ ꯌꯥꯅꯕ ꯍꯣꯠꯅꯕꯗ ꯄꯣꯂꯤꯇꯤꯁꯤꯌꯥꯟꯁꯤꯡꯁꯦ, ꯑꯩꯈꯣꯏ ꯃꯤꯔꯦꯞ ꯑꯣꯏꯔꯤꯕ ꯃꯌꯥꯝꯁꯤꯡꯁꯤ ꯌꯥꯝ ꯋꯥꯕꯖꯥꯠꯅꯤ꯫ ꯃꯣꯏꯒꯤ ꯌꯥꯅꯕ ꯍꯣꯠꯅꯕꯗ ꯃꯣꯏꯁꯤ ꯑꯩꯈꯣꯏꯒꯤ ꯆꯠꯂꯣ, ꯅꯣꯏꯁꯤ ꯑꯩꯈꯣꯏ ꯁ꯭ꯋꯥꯏꯗ ꯃꯑꯣꯡ ꯆꯨꯝꯗꯕ ꯊꯕꯛ ꯇꯧꯏ ꯀꯥꯏꯅ ꯍꯦꯛ ꯍꯥꯏꯔꯨꯕꯗꯕꯀꯣ, ꯃꯗꯨꯗ ꯂꯦꯞꯍꯧꯗ꯭ꯔꯕ ꯃꯤꯗꯣ ꯚꯣꯠ ꯐꯪꯉꯣꯏꯗꯣꯏꯅꯦꯅ ꯀꯤꯔꯤꯕꯅꯦꯕ꯫ ꯑꯗꯨ ꯑꯣꯏꯔꯒꯗꯤ ꯉꯁꯥꯏꯒꯤ ꯏꯂꯦꯛꯇꯣꯔꯦꯜ ꯄꯣꯂꯤꯇꯤꯛꯁꯁꯤꯗ ꯃꯣꯏꯒꯤ ꯑꯆꯧꯕ ꯀꯩꯅꯣ ꯑꯃ ꯂꯩ ꯍꯥꯏꯕꯁꯤꯃꯗꯤ ꯌꯥꯝꯅ ꯃꯌꯦꯛ ꯁꯦꯡꯕ ꯄꯣꯠ ꯑꯃꯅꯦꯕ꯫ ꯑꯗꯨꯅ ꯉꯁꯥꯏꯒꯤ BJPꯒꯤ ꯋꯥꯈꯜꯂꯣꯟꯗ ꯑꯩꯈꯣꯏꯒꯤ ꯅꯦꯁꯟ ꯐꯥꯔꯁ ꯍꯥꯏꯁꯦ, ꯃꯁꯤ ꯃꯌꯥꯝꯅꯗꯤ BJP ꯈꯛꯇꯅꯦꯅ ꯍꯥꯏꯔꯝꯕ ꯌꯥꯏ꯫ ꯃꯁꯤ ꯃꯤꯄꯨꯝ ꯈꯨꯗꯤꯡꯃꯛꯀꯤ, ꯑꯩꯈꯣꯏ ꯂꯩꯕꯥꯛ ꯈꯨꯗꯤꯡꯃꯛꯀꯤꯅꯦꯅ ꯍꯥꯏ꯫ ꯗꯣꯅꯥꯜꯗ ꯇ꯭ꯔꯝꯞ ꯃꯁꯥꯃꯛ ꯐꯥꯎꯗ ꯑꯃꯦꯔꯤꯀꯥ ꯐꯥꯔꯁ ꯍꯥꯏꯔꯤꯅꯤ, ꯑꯃꯦꯔꯤꯀꯥ ꯐꯥꯔꯁ ꯍꯥꯏꯔꯤꯅꯦꯕ꯫ ꯍꯧꯖꯤꯛ ꯇꯧꯔꯤꯁꯤꯅꯤ ꯃꯥꯅ꯫ ꯍꯧꯖꯤꯛ ꯃꯣꯏꯁꯨ ꯆꯞ ꯃꯥꯟꯅꯩ꯫ ꯁꯤꯗ ꯃꯦꯛꯁꯤꯀꯣꯔꯣꯝꯗ ꯆꯪꯉꯛꯄ ꯃꯤꯇꯣꯞ ꯃꯌꯥꯝꯁꯤꯡꯁꯤ ꯆꯪꯕ ꯌꯥꯔꯣꯏꯅ ꯋꯥꯜ ꯈꯥꯒꯠꯂꯛꯏꯁꯤꯅꯦꯕ꯫ ꯍꯥꯏꯗꯤ ꯑꯩꯒꯤ ꯐꯨꯔꯨꯞꯁꯤꯡ, ꯑꯩꯒꯤ ꯌꯦꯜꯍꯧꯃꯤꯁꯤꯡꯁꯤ ꯀꯟꯅꯅꯕꯒꯤ ꯄꯣꯠꯁꯦ ꯑꯩꯈꯣꯏ ꯆꯥꯎꯈꯠꯇꯕ ꯂꯩꯄꯥꯛꯁꯤꯗꯤ ꯂꯥꯏꯔꯗꯅ, ꯃꯅꯤꯄꯨꯔꯗꯤ ꯂꯥꯏꯔꯗꯅ ꯆꯥꯎꯈꯠꯄ ꯑꯃꯦꯔꯤꯀꯥ ꯐꯥꯎꯗ ꯇꯧꯈ꯭ꯔꯕꯅꯦꯕ ꯁꯦ꯫ ꯋꯥꯜ ꯈꯥꯒꯠꯂꯛꯏꯅꯦꯕ ꯁꯦ꯫ ꯃꯤꯇꯣꯞ ꯆꯪꯉꯛꯄ ꯌꯥꯔꯣꯏꯅ ꯃꯤꯇꯣꯞꯁꯦ ꯊꯤꯡꯕ ꯍꯧꯔꯕꯅꯦꯕ꯫ ꯃꯤꯇꯣꯞꯅ ꯑꯩꯈꯣꯏꯒꯤ ꯊꯕꯛ ꯄꯥꯏꯕ ꯌꯥꯔꯣꯏ, ꯊꯕꯛ ꯁꯨꯕ ꯌꯥꯔꯣꯏ, ꯑꯩꯈꯣꯏꯅ ꯁꯨꯒꯗꯕꯅꯤ, ꯑꯩꯈꯣꯏ ꯊꯕꯛ ꯐꯪꯗ꯭ꯔꯕꯅꯦꯅ ꯁꯣꯝ ꯅꯥꯀꯟꯗ ꯑꯃꯦꯔꯤꯀꯥꯗ ꯂꯥꯟ ꯇꯧꯔꯀꯥꯟꯁꯤꯗ ꯑꯩꯈꯣꯏꯅ ꯀꯔꯤꯒꯤꯗꯃꯛꯇ ꯁꯤꯗ ꯑꯩꯈꯣꯏꯅ ꯌꯦꯜꯍꯧꯃꯤ ꯄꯜꯂꯀꯥꯟꯗ ꯂꯣꯟ ꯌꯥꯗꯕꯗꯧꯅ ꯂꯧꯗꯣꯏ ꯃꯔꯝ ꯀꯔꯤꯒꯤꯅꯣ ꯁꯤꯗ? ꯀꯔꯤꯒꯤꯗꯃꯛꯇ ꯂꯣꯟ ꯌꯥꯗꯕꯗꯧꯅ ꯂꯧꯗꯣꯏꯅꯣ? ꯁꯤꯅꯤ ꯏꯂꯦꯛꯇꯣꯔꯦꯜ ꯄꯣꯂꯤꯇꯤꯛꯁ ꯍꯥꯏꯕ ꯅꯝꯊꯤꯈ꯭ꯔꯕ ꯄꯣꯂꯤꯇꯤꯛꯁ ꯃꯈꯜꯁꯦ꯫ ꯃꯁꯤꯅ ꯑꯩꯈꯣꯏꯒꯤ ꯂꯩꯄꯥꯛꯀꯤ ꯂꯩꯔꯤꯕ ꯑꯩꯈꯣꯏꯒꯤ ꯅꯦꯆꯔꯦꯜ ꯀꯩꯅꯣ ꯃꯌꯥꯝ, ꯖꯁꯇꯤꯁ ꯃꯌꯥꯝꯁꯤ ꯊꯨꯒꯥꯏꯔꯒꯗꯤ ꯃꯗꯨꯗꯤ ꯆꯨꯝꯃꯣꯏ꯫ ꯃꯁꯤꯅꯤ ꯑꯩ ꯍꯥꯏꯁꯦ, ꯑꯩꯈꯣꯏꯒꯤ ꯃꯅꯤꯄꯨꯔ ꯐꯥꯔꯁ ꯍꯥꯏꯅ ꯍꯥꯏꯔꯤꯁꯦ꯫ ꯃꯁꯤ ꯋꯥꯈꯜꯂꯣꯟꯁꯤꯗ ꯑꯩꯗꯤ ꯊꯕꯛ ꯇꯧꯍꯟꯅꯤꯡꯉꯦꯅ ꯊꯝꯖꯒꯦ꯫ ꯑꯣꯀꯦ꯫ ꯑꯣꯖꯥ ꯇꯦꯂꯩꯕ, ꯃꯔꯨꯑꯣꯏꯅ ꯍꯧꯖꯤꯛ ꯊꯝꯕꯤꯔꯤꯕ ꯋꯥꯐꯝꯁꯤ ꯌꯥꯝ ꯐꯖꯕ ꯋꯥꯐꯝꯅꯤ꯫ ꯃꯗꯨꯗꯤ ꯏꯚꯟ ꯆꯥꯎꯈꯠꯂꯦ ꯍꯥꯏꯔꯤꯕ ꯑꯃꯦꯔꯤꯀꯥ ꯐꯥꯎꯗ ꯑꯃꯦꯔꯤꯀꯥ ꯐꯥꯔꯁ ꯍꯥꯏꯅ ꯂꯥꯎꯔꯤ, ꯑꯗꯨꯒ ꯑꯇꯣꯞꯄꯁꯤꯡ ꯆꯪꯉꯛꯄ ꯌꯥꯔꯣꯏ, ꯑꯇꯣꯞꯄꯁꯤꯡꯅ ꯊꯕꯛ ꯄꯨꯕ ꯌꯥꯔꯣꯏ, ꯊꯕꯛ ꯄꯥꯏꯕ ꯌꯥꯔꯣꯏ ꯍꯥꯏꯕꯒꯤ ꯈꯣꯡꯖꯪ ꯆꯪꯁꯤꯜꯂꯤ꯫ ꯆꯥꯎꯈꯠꯂꯕ ꯂꯩꯕꯥꯛꯁꯤꯡꯁꯤꯗ, ꯑꯦꯗꯚꯥꯟꯁ ꯑꯣꯏꯅ ꯂꯩꯈ꯭ꯔꯕ ꯀꯟꯇ꯭ꯔꯤ ꯐꯥꯎꯗ ꯑꯩꯈꯣꯏ ꯁ꯭ꯋꯥꯏꯗ ꯀꯦꯝꯄꯦꯟ, ꯌꯦꯜꯍꯧꯃꯤꯁꯤ ꯀꯟꯁꯤ ꯀꯥꯏꯅ ꯀꯦꯝꯄꯦꯟ ꯆꯠꯊꯔꯛꯄ ꯀꯥꯟꯗ, ꯃꯃꯥꯡ ꯂꯤꯁꯥꯡ ꯆꯠꯊꯔꯛꯄꯗ JCILPꯁꯤ ꯀꯔꯤꯒꯨꯝꯕ ꯀꯥꯟꯗ ꯌꯥꯝꯅ ꯑꯥꯏꯟꯅꯒ ꯌꯥꯗꯕꯗꯧꯅ ꯎꯕ ꯊꯦꯡꯅꯈꯤꯕ꯭ꯔꯥ? ꯅꯠꯇ꯭ꯔꯒꯅ ꯍꯧꯖꯤꯛꯇ ꯂꯩꯔꯛꯄ ꯀꯦꯝꯄꯦꯟꯒꯤ ꯃꯥꯏꯌꯣꯟꯗ ꯃꯌꯥꯝꯅ JCILP ꯀꯃꯥꯏꯅ ꯎꯕꯤꯔꯤ, ꯃꯔꯨꯑꯣꯏꯅ ꯁꯔꯀꯥꯔꯅ? ꯑꯗꯨꯒ ꯆꯪꯉꯤꯕ ꯈꯣꯡꯖꯪꯁꯤꯡꯁꯦ, ꯅꯣꯠ ꯑꯣꯟꯂꯤ JCILPꯁꯦ, ꯍꯣꯏ, ꯖꯣꯏꯟ ꯀꯃꯤꯇꯤꯕꯨꯗꯤ ꯍꯥꯏꯔꯤ, ꯑꯇꯣꯞ ꯑꯇꯣꯞꯄ ꯁ꯭ꯇꯨꯗꯦꯟ ꯑꯣꯔꯒꯅꯥꯏꯖꯦꯁꯟ ꯀꯔꯤꯁꯤꯡꯁꯤ ꯍꯦꯟꯅ ꯍꯥꯟꯅ ꯂꯩꯔꯝꯕ ꯐꯤꯕꯝꯗꯨꯒꯤ ꯍꯦꯟꯅ ꯄꯥꯛꯊꯣꯛ ꯆꯥꯎꯊꯣꯛꯅ ꯆꯪꯁꯤꯟꯃꯤꯟꯅꯕꯒꯤ ꯐꯤꯕꯝꯗꯨ ꯑꯣꯏꯔꯦꯅ ꯈꯟꯕꯤꯕ꯭ꯔꯥ? ꯀꯃꯥꯏꯅ ꯊꯝꯕꯤꯅꯤ? ꯍꯧꯖꯤꯛꯀꯤ ꯋꯥꯍꯪꯗꯣ ꯑꯅꯤ ꯑꯍꯨꯝ ꯁꯨꯈ꯭ꯔꯦ꯫ ꯍꯣꯏ, ꯑꯍꯥꯟꯕꯩꯁꯤ ꯃꯔꯨꯑꯣꯏꯅ ꯉꯁꯥꯏꯒꯤ ꯑꯇꯣꯞꯄ ꯏꯚꯟ ꯑꯦꯗꯚꯥꯟꯁ ꯑꯣꯏꯔꯕ ꯀꯟꯇ꯭ꯔꯤꯗ ꯐꯥꯎꯗ ꯑꯃꯦꯔꯤꯀꯥ ꯐꯥꯔꯁ ꯍꯥꯏꯅ ꯂꯥꯎꯔꯦ, ꯑꯃꯦꯔꯤꯀꯥꯁꯤ ꯆꯥꯎꯈꯠꯂꯦ ꯍꯥꯏꯕꯅꯤ, ꯁꯨꯄꯔ ꯄꯥꯋꯔꯅꯤ, ꯋꯥꯟ ꯑꯣꯐ the advance ꯀꯟꯇ꯭ꯔꯤꯅꯤ꯫ ꯍꯧꯖꯤꯛ ꯂꯩꯔꯤꯕ ꯐꯤꯕꯝꯁꯦ, ꯏꯚꯟ ꯑꯩꯈꯣꯏ ꯁ꯭ꯋꯥꯏꯗꯗꯤ ꯌꯦꯜꯍꯧꯃꯤ ꯀꯟꯁꯤ, ꯑꯩꯈꯣꯏ ꯀꯟꯖꯅꯕ ꯕꯤꯜ ꯁꯦꯝꯁꯤ ꯍꯥꯏꯕ ꯀꯥꯟꯗ ꯊꯦꯡꯅꯔꯛꯄ ꯐꯤꯕꯝꯁꯤꯡ, ꯀꯔꯤꯒꯨꯝꯕ ꯀꯥꯟꯗ ꯌꯦꯜꯍꯧꯃꯤ ꯀꯟꯁꯤ ꯍꯥꯏꯕ ꯑꯩꯈꯣꯏꯒꯤ ꯑꯣꯔꯒꯅꯥꯏꯖꯦꯁꯟꯁꯤ ꯑꯇꯣꯞꯄ, ꯍꯥꯏꯗꯤ ꯑꯥꯏꯟꯅ ꯌꯥꯗꯕꯗꯧꯅ ꯍꯦꯛ ꯊꯦꯡꯅꯕ ꯐꯤꯕꯝꯁꯤꯡꯒꯁꯦ ꯊꯦꯡꯅꯈꯤꯕ꯭ꯔꯥ ꯃꯃꯥꯡꯁꯤꯡꯗ? ꯍꯧꯖꯤꯛ ꯂꯩꯔꯤꯕ ꯁꯔꯀꯥꯔꯁꯤꯅ ꯀꯃꯥꯏꯅ ꯇꯧꯏ? ꯑꯩꯈꯣꯏꯅ ꯏꯁꯥꯕꯨ ꯀꯟꯖꯁꯤ ꯍꯥꯏꯕ ꯇꯥꯔꯦ꯫ ꯌꯦꯜꯍꯧꯃꯤ ꯀꯟꯕ ꯍꯥꯏꯗꯤ ꯑꯩꯈꯣꯏ ꯏꯁꯥꯕꯨ ꯇꯥꯔꯦ꯫ ꯍꯣꯏ꯫ ꯃꯅꯤꯄꯨꯔꯤ ꯄ꯭ꯔꯖꯥꯕꯨ ꯏꯁꯥꯕꯨ ꯀꯟꯖꯁꯤ ꯍꯥꯏꯕꯅꯤ꯫ ꯆꯥꯎꯊꯣꯛꯅ ꯌꯦꯡꯀꯥꯟꯗ ꯏꯟꯗꯤꯌꯥꯗ ꯍꯥꯏꯔꯒꯅ ꯏꯟꯗꯤꯌꯟꯁꯤꯡꯕꯨ ꯀꯟꯁꯤ, ꯑꯃꯦꯔꯤꯀꯥ ꯍꯥꯏꯔꯒ ꯑꯃꯦꯔꯤꯀꯥꯟꯁꯤꯡꯕꯨ ꯀꯟꯁꯤ, ꯏꯟ ꯗꯦꯠ ꯋꯦ ꯑꯩꯈꯣꯏ ꯃꯅꯤꯄꯨꯔ ꯍꯥꯏꯔꯒ ꯑꯩꯈꯣꯏ ꯃꯅꯤꯄꯨꯔꯤꯁꯤꯡꯕꯨ ꯀꯟꯁꯤ꯫ ꯃꯁꯤꯗꯤ ꯃꯤꯑꯣꯏꯕꯒꯤ ꯍꯥꯏꯐꯝ ꯊꯣꯛꯄ ꯔꯥꯏꯠ ꯑꯃꯅꯤ꯫ ꯑꯍꯥꯟꯕ ꯃꯤꯑꯣꯏꯕꯒꯤ ꯍꯥꯏꯐꯝ ꯊꯣꯛꯄ ꯔꯥꯏꯠ ꯑꯃꯅꯤ꯫ ꯃꯁ꯭ꯋꯥꯏꯗ ꯂꯣꯅ ꯌꯥꯕ ꯅꯠꯇ꯭ꯔꯒ ꯌꯥꯗꯕ ꯍꯥꯏꯕꯁꯦ, ꯑꯩꯈꯣꯏ ꯀꯅꯥꯒꯨꯝꯕꯅ ꯍꯥꯏꯅꯔꯝꯕ ꯌꯥꯏ, ꯃꯥꯏ ꯃꯥꯏ ꯑꯣꯄꯤꯅꯤꯌꯟꯅꯤꯀꯣ꯫ ꯑꯩꯈꯣꯏꯗ ꯂꯩꯇꯦ, ꯑꯩꯉꯣꯟꯗꯗꯤ ꯐꯥꯎꯗꯦ꯫ ꯂꯣꯅ ꯌꯥꯒꯗꯕ ꯄꯣꯠ ꯑꯃꯅꯤ ꯁꯦ꯫ ꯌꯥꯁꯨ ꯌꯥꯗꯦ ꯍꯥꯏꯅ ꯂꯩꯁꯨ ꯂꯩꯇꯦ ꯍꯥꯏꯅ ꯂꯧꯋꯤ ꯍꯧꯖꯤꯛ ꯏꯟꯗꯤꯌꯥ ꯆꯠꯅꯔꯤꯕ ꯂꯣꯗ꯫ ꯃꯅꯤꯄꯨꯔꯗ ꯄ꯭ꯔꯣꯇꯦꯛꯁꯟ ꯈꯔ ꯄꯤꯕꯤꯅꯕꯒꯤꯗꯃꯛꯇ ꯑꯩꯈꯣꯏꯅ ꯗꯤꯃꯥꯟ ꯇꯧꯔꯤꯕ ꯑꯁꯦ ꯏꯟꯗꯤꯌꯥꯒꯤ ꯂꯣꯅ ꯌꯥꯗꯦ ꯍꯥꯏꯕꯁꯦ ꯑꯩ ꯂꯩꯇꯕ꯭ꯔꯥ ꯍꯥꯏꯅ ꯂꯧꯋꯦ꯫ ꯃꯤ ꯄꯪꯍꯥꯏ ꯍꯥꯏꯅꯕ ꯃꯥꯜꯂꯦ, ꯑꯩ ꯂꯩ, ꯌꯥꯏ ꯍꯥꯏꯅ ꯂꯧꯋꯦ꯫ ꯁꯤꯃ ꯂꯩꯔꯦ ꯑꯩ ꯑꯟꯁꯔ꯫ ꯑꯗꯩ ꯑꯅꯤꯁꯨꯕꯗ ꯀꯣꯏꯁꯟ ꯑꯝꯇ ꯔꯤꯄꯤꯠ ꯇꯧꯕꯤꯌꯣ, ꯁꯨꯝ ꯅꯤꯡꯁꯤꯡꯕꯤꯌꯣ꯫ ꯍꯥꯟꯅ ꯆꯪꯁꯤꯜꯂꯝꯕ ꯈꯣꯡꯖꯪꯁꯤꯡꯁꯦ ꯃꯔꯨꯑꯣꯏꯅ, ꯌꯦꯁ, JCILPꯁꯦ ꯉꯁꯥꯏꯒꯤ ꯖꯣꯏꯟ ꯀꯃꯤꯇꯤ ꯍꯥꯏꯕꯅꯤ, ꯑꯗꯨꯕꯨ ꯍꯧꯖꯤꯛꯀꯤ ꯐꯤꯕꯝꯁꯤꯗꯩꯗ ꯆꯪꯁꯤꯜꯂꯛꯄ ꯀꯥꯟꯗ ꯍꯦꯟꯅ ꯄꯥꯛꯊꯣꯛ ꯆꯥꯎꯊꯣꯛꯍꯟꯕ, ꯁ꯭ꯇꯨꯗꯦꯟ ꯑꯣꯔꯒꯅꯥꯏꯖꯦꯁꯟꯁꯤꯡ ꯀꯔꯤꯁꯤꯡ, ꯑꯇꯣꯞꯄ ꯁꯤꯚꯤꯜ ꯑꯣꯔꯒꯅꯥꯏꯖꯦꯁꯟꯁꯤꯡ ꯌꯥꯎꯍꯟꯕꯒꯤ ꯐꯤꯕꯝꯗꯨ꯫ ꯃꯁꯤ ꯂꯥꯏꯕꯛ ꯊꯤꯕꯅꯤ ꯍꯥꯏꯕ ꯇꯥꯔꯦ꯫ ꯑꯩꯈꯣꯏ ꯂꯝꯗꯝꯁꯤꯒꯤ ꯍꯋꯥ ꯅꯨꯡꯁꯤꯠ, ꯃꯅꯤꯄꯨꯔꯒꯤ ꯊꯥꯏꯅꯉꯩꯗꯒꯤ ꯍꯧꯅ, ꯍꯧꯖꯤꯛ ꯋꯥꯒꯤ ꯋꯥ ꯅꯠꯇꯦ, ꯑꯦꯝꯁꯨ ꯂꯩꯔꯝꯕꯗꯒꯤ ꯃꯊꯪ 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 ꯀꯌꯥꯝ ꯌꯥꯝꯈ꯭ꯔꯦ, ꯌꯥꯝ ꯌꯥꯝꯈ꯭ꯔꯦ ꯁ꯭ꯇꯨꯗꯦꯟꯁ ꯑꯣꯔꯒꯅꯥꯏꯖꯦꯁꯟꯁꯦ꯫ ꯃꯁꯤꯒꯤ ꯀꯜꯆꯔ ꯑꯃ ꯍꯥꯏꯒꯗ꯭ꯔꯥ, ꯃꯁꯤ ꯂꯤꯆꯠ ꯑꯃ ꯑꯩꯈꯣꯏꯗ ꯂꯩꯌꯦ꯫ ꯑꯗꯨ ꯄꯨꯟꯗꯕ꯭ꯔꯥ ꯍꯥꯏꯁꯨ ꯀꯩꯒꯨꯝꯕ ꯀꯥꯟꯗ ꯏꯁꯨꯗꯨꯅ ꯌꯥꯝꯅ ꯃꯔꯝ ꯆꯥꯕ ꯍꯥꯏꯒꯗ꯭ꯔꯥ, ꯁꯦꯟꯇꯤꯃꯦꯟ ꯑꯣꯏꯕ ꯏꯁꯨ ꯑꯣꯏꯔꯒꯗꯤ ꯂꯣꯏꯅ ꯄꯨꯂꯞ ꯄꯨꯟꯁꯤꯜꯂꯛꯄꯒꯤ ꯄꯣꯠꯁꯨ ꯑꯗꯨꯝ ꯂꯩꯇꯕ ꯅꯠꯇꯦ꯫ ꯑꯗꯨꯒ ꯊꯑꯣꯏꯅ ꯍꯥꯏꯔꯨꯔꯒꯁꯨ ꯑꯩꯅ ꯑꯩꯒꯤ ꯁꯦꯝ ꯏꯟꯇꯔꯦꯁꯇꯤ ꯑꯣꯏꯔꯒꯁꯨ ꯑꯩ ꯏꯁꯇ꯭ꯔꯦꯇꯦꯖꯤꯗ ꯈꯤꯇꯪ ꯈꯦꯠꯅꯕꯗꯒꯤꯅꯤ ꯈꯪꯗꯦ, ꯑꯦꯄ꯭ꯔꯣꯆ ꯈꯔ ꯈꯦꯠꯅꯕꯅꯤ ꯈꯪꯗꯦ, ꯃꯤ ꯑꯩ ꯇꯣꯉꯥꯟꯕ ꯏꯟꯅꯤ ꯒꯥꯏꯅ ꯇꯧꯕꯒꯨꯝꯕꯒꯤ ꯅꯦꯆꯔꯁꯨ ꯑꯩꯈꯣꯏ ꯑꯗꯨꯝ ꯎꯗꯕ ꯅꯠꯇꯦ ꯃꯅꯤꯄꯨꯔ ꯇꯧꯔꯤꯁꯤꯕꯨꯕꯀꯣ꯫ ꯑꯗꯨꯅ ꯑꯩꯅ ꯍꯧꯖꯤꯛ ꯋꯥꯍꯪꯗꯨꯒꯤ ꯄꯥꯎꯈꯨꯝꯗ ꯍꯥꯏꯖꯕ ꯇꯥꯔꯒꯗꯤ, JCILPSꯀꯤꯗꯤ ꯌꯦꯁ, ꯁ꯭ꯇꯨꯗꯦꯟꯁ ꯋꯤꯡ ꯍꯥꯏꯗꯅ ꯑꯩꯈꯣꯏ ꯂꯩꯖꯩ꯫ ꯂꯩꯔꯤꯕꯁꯤꯡ ꯑꯁꯦ ꯍꯥꯟꯅ ꯄꯨꯜꯂꯝꯕ ꯃꯅꯤꯄꯨꯔꯒꯤ ꯁ꯭ꯇꯨꯗꯦꯟꯁ ꯋꯤꯡ, ꯁ꯭ꯇꯨꯗꯦꯟꯁ ꯑꯣꯔꯒꯅꯥꯏꯖꯦꯁꯟ ꯃꯌꯥꯝ ꯂꯣꯏꯅꯃꯛ ꯄꯨꯜꯂꯝꯕꯗꯣ ꯈꯔ ꯑꯃꯨꯛꯀ ꯇꯣꯉꯥꯟ ꯇꯥꯈꯤꯕ ꯂꯩꯈ꯭ꯔꯦ꯫ ꯆꯍꯤ ꯈꯔꯒꯤ ꯃꯃꯥꯡꯗ ꯃꯌꯥꯝ ꯂꯣꯏ ꯈꯪꯅꯕ ꯋꯥꯅꯤ꯫ ꯑꯗꯨꯅ ꯍꯧꯖꯤꯛ ꯂꯩꯔꯤꯕ ꯑꯩꯈꯣꯏ ꯁꯦ ꯑꯗꯨꯝ ꯑꯦꯛꯇꯤꯚ ꯑꯣꯏꯅ ꯑꯗꯨꯝ ꯂꯩ ꯍꯥꯏꯕ ꯇꯥꯔꯦ꯫ ꯆꯨꯝꯅꯇꯒꯤ ꯃꯐꯝ ꯃꯇꯝꯒꯤ ꯃꯇꯨꯡ ꯏꯟꯅ ꯆꯍꯤ ꯈꯔꯒꯤ ꯃꯃꯥꯡꯗ ꯊꯣꯛꯈꯤꯕ ꯑꯗꯨꯃꯥꯏꯅ ꯇꯧꯔ ꯑꯦꯖꯤꯇꯦꯁꯟ ꯆꯥꯎꯅ ꯆꯥꯎꯅ ꯇꯧꯕꯒꯤ ꯗꯔꯀꯥꯔ ꯑꯗꯣ, ꯇꯥꯏꯃꯤꯡ ꯑꯗꯣ ꯑꯣꯏꯗꯕꯗꯨꯅ ꯃꯔꯝ ꯑꯣꯏꯔꯀꯥꯟꯗ ꯁꯥꯇ꯭ꯔꯁꯤꯡ ꯑꯁꯤ ꯊꯣꯛꯂꯛꯇꯕ ꯍꯥꯏꯇꯥꯔꯦ, ꯎꯗꯕꯅꯤ꯫ ꯑꯗꯨꯅ ꯑꯩꯈꯣꯏꯅ ꯑꯩꯈꯣꯏꯒꯤ ꯑꯣꯟ ꯄꯣꯂꯤꯁꯤꯗ ꯍꯧꯖꯤꯛꯃꯛꯁꯤ ꯑꯦꯖꯤꯇꯦꯁꯟ ꯈꯤꯇꯪ ꯆꯪꯁꯤꯜꯂꯁꯤꯔꯥ ꯍꯥꯏꯕꯁꯤ ꯈꯤꯇꯪ, ꯄ꯭ꯔꯖꯥꯅꯕꯨꯗꯤ ꯑꯩꯈꯣꯏ ꯐꯦꯁꯕꯨꯛꯇ ꯀꯩꯗ ꯏꯔꯛꯄꯗ ꯑꯩꯉꯣꯟꯗ ꯊꯦꯡ ꯊꯦꯡ ꯆꯩꯔꯛꯄ ꯌꯥꯎꯋꯤ, ꯇꯨꯃꯤꯟ ꯂꯩꯈ꯭ꯔꯦꯅꯀꯣ꯫ ꯑꯗꯣ ꯃꯁꯤ ꯑꯩꯈꯣꯏ, ꯑꯩꯒꯤ ꯋꯥꯈꯜꯗ ꯑꯩꯈꯣꯏꯅ ꯈꯟꯖꯕꯗ ꯑꯦꯖꯤꯇꯦꯁꯟ ꯇꯧꯕꯒꯤ ꯇꯥꯏꯃꯤꯡꯁꯦ ꯈꯤꯇꯪ ꯋꯥꯠꯂꯦ ꯍꯥꯏꯅ ꯂꯧꯋꯦꯕ꯫ ꯍꯧꯖꯤꯛꯀꯤ ꯂꯥꯛꯀꯗꯧꯔꯤꯕ ꯀꯃꯤꯡ ꯐꯦꯕ꯭ꯔꯨꯋꯥꯔꯤꯁꯤꯃꯛ ꯑꯩꯅ ꯋꯥꯠꯂꯦ ꯂꯧꯖꯕꯗꯨꯒꯤ ꯃꯔꯝ ꯈꯤꯇꯪ ꯁꯦꯡꯗꯣꯛꯑꯝꯒꯦꯕꯀꯣ꯫ ꯆꯤꯡꯃꯤꯁꯤꯡꯒ ꯑꯩꯈꯣꯏ ꯌꯥꯅꯈ꯭ꯔꯦ, ꯑꯟꯗꯔꯁ꯭ꯇꯦꯟ ꯇꯧꯅꯔꯦ, ILPꯒꯤ ꯃꯇꯥꯡꯗ ꯃꯈꯣꯏꯁꯨ ꯌꯥꯔꯦ ꯈꯣꯠꯂꯦꯅ ꯃꯃꯥꯡꯗ ꯃꯌꯥꯝ ꯍꯥꯏꯈꯤꯕ ꯂꯩꯔꯦ, ꯃꯅꯨꯡ ꯍꯨꯠꯅ ꯁꯤꯗꯁꯨꯀꯣ꯫ ꯑꯗꯨ ꯀꯗꯥꯏꯐꯥꯎ ꯆꯨꯝꯒꯦꯅ ꯂꯥꯟꯒꯦ ꯍꯥꯏꯕꯁꯦ ꯑꯩꯈꯣꯏꯅ ꯄꯪꯍꯥꯏ ꯍꯥꯏꯖꯤꯜꯂꯤ ꯆꯥꯠꯂꯒ ꯍꯥꯏꯁꯤ ꯄ꯭ꯔꯖꯥꯁꯤꯡꯅ ꯑꯗꯨꯝ ꯈꯟꯕꯁꯨ ꯌꯥꯎꯔꯝꯒꯅꯤ ꯍꯥꯏꯇꯥꯔꯦ꯫ ꯑꯗꯩ ꯒꯣꯔꯃꯦꯟꯅꯁꯨ ꯈꯟꯕ ꯌꯥꯎꯔꯝꯒꯅꯤ꯫ ꯑꯗꯨ ꯃꯁꯤ ꯆꯞ ꯆꯥꯅ ꯑꯃꯨꯛꯇꯪ ꯄꯨꯜꯂꯤ ꯍꯥꯏꯕꯁꯦ ꯇꯥꯛꯑꯀꯥꯟꯗ ꯃꯤꯌꯥꯝꯗ ꯃꯤꯠ ꯃꯥꯏꯗ ꯎꯍꯟꯕ ꯍꯥꯏꯇꯥꯔꯦ꯫ ꯑꯦ, ꯁꯤ ꯌꯧꯔꯛꯑꯒꯗꯤ ꯑꯩꯈꯣꯏ ꯇꯨꯃꯤꯟ ꯂꯩ ꯌꯥꯔꯔꯣꯏ ꯅꯥꯒꯥꯏꯁꯦ ꯐꯤꯜ ꯇꯧꯍꯟꯅꯤꯡꯕꯒꯤ ꯄꯣꯠ ꯑꯃ ꯐꯥꯎꯋꯦ ꯍꯥꯏꯇꯥꯔꯦ꯫ ꯑꯗꯨꯅ ꯐꯦꯕ꯭ꯔꯨꯋꯥꯔꯤꯁꯤꯗꯒꯤ ꯍꯧꯔꯀꯥꯟꯗ ꯑꯩꯅ ꯍꯧꯖꯤꯛ ꯌꯥꯝ ꯀꯟꯅ ꯀꯟꯇꯦꯛ ꯇꯧꯖꯔꯤꯕ, ꯃꯈꯣꯏꯗ ꯄꯥꯎ ꯐꯥꯎꯅꯔꯤꯕ ꯆꯤꯡꯒꯤ ꯁ꯭ꯇꯦꯛ ꯍꯣꯜꯗꯔꯁꯤꯡꯒ ꯑꯩꯒ ꯂꯥꯏꯟ ꯂꯧꯅꯖꯔꯤꯁꯦ, ꯐꯦꯕ꯭ꯔꯨꯋꯥꯔꯤ ꯊꯥꯁꯤꯗꯒꯤ ꯍꯧꯔꯀꯥꯟꯗ ꯗꯤꯁꯇ꯭ꯔꯤꯛ ꯂꯦꯚꯦꯜꯗ, ꯇꯉꯥꯏ ꯐꯗꯅ ꯏꯝꯐꯥꯜꯒꯤꯗꯤ ꯖꯒꯥ ꯖꯒꯥꯗ ꯆꯠꯂ ꯆꯠꯂꯒ ꯑꯩꯈꯣꯏꯅ ꯃꯤꯇꯤꯡ ꯇꯧꯋꯦ, ꯑꯦꯋꯥꯔꯅꯦꯁ ꯇꯧꯋꯦ, ꯃꯍꯧꯁꯥ ꯇꯝꯄꯥꯛꯇꯗꯤ꯫ ꯑꯗꯨ ꯆꯤꯡꯗꯗꯤ ꯑꯩꯈꯣꯏꯅ ꯃꯗꯨꯃꯛ ꯌꯧꯅ ꯐꯥꯏꯅꯥꯟꯁꯤꯌꯦꯜ ꯏꯟꯚꯣꯜꯚꯃꯦꯟꯁꯨ ꯃꯌꯥꯝ ꯂꯩꯒꯅꯤ, ꯂꯝꯕꯤ ꯊꯣꯡꯒꯤ ꯄ꯭ꯔꯣꯕ꯭ꯂꯦꯝꯁꯨ ꯂꯩꯒꯅꯤ꯫ ꯃꯗꯨ ꯌꯧꯕ ꯉꯝꯗ꯭ꯔꯒꯁꯨ ꯍꯦꯗꯀ꯭ꯋꯥꯔꯇꯔꯁꯤꯡꯗ ꯑꯃꯨꯛꯇꯪꯗꯤ ꯇꯧꯁꯦ, ꯅꯈꯣꯏ ꯃꯌꯥꯝ ꯑꯩꯈꯣꯏꯒ ꯄꯨꯜꯂꯀꯥꯟꯗ, JCILPSꯀ ꯄꯨꯜꯂꯀꯥꯟꯗ ꯍꯥꯏꯕꯒꯤ ꯄꯣꯠ ꯑꯃꯈꯛ ꯂꯩ ꯍꯥꯏꯇꯥꯔꯦ꯫ ꯑꯣꯀꯦ, ꯑꯣꯖꯥ ꯔꯟꯖꯟ, ꯂꯥꯛꯏꯕ ꯋꯥꯐꯝꯁꯦ ꯃꯔꯨ ꯑꯣꯏꯅ, ꯌꯦꯁ, BJPꯒꯤ ꯑꯣꯏꯕ ꯅꯦꯁꯟ ꯐꯥꯔꯁ, ꯑꯦꯕ꯭ꯔꯤ ꯄꯥꯔꯇꯤꯒꯤꯁꯨ ꯑꯇꯣꯞꯄ ꯑꯇꯣꯞꯄ ꯅꯦꯁꯟ ꯐꯥꯔꯁ ꯂꯣꯏꯅꯃꯛ ꯑꯗꯨꯝ ꯃꯁꯥꯒꯤ ꯂꯩꯖꯒꯅꯤ꯫ ꯇꯧꯕꯇꯕꯨ ꯐꯦꯗꯔꯦꯜ ꯁ꯭ꯇ꯭ꯔꯛꯆꯔꯅꯤ, ꯁ꯭ꯇꯦꯠ ꯃꯌꯥꯝ ꯄꯨꯟꯁꯤꯜꯂꯀꯥꯟꯗ ꯑꯃꯨꯛ ꯌꯨꯅꯤꯌꯟ ꯏꯟꯗꯤꯌꯥ, ꯏꯟꯗꯤꯌꯟ ꯌꯨꯅꯤꯌꯟ ꯁꯦꯝꯃꯛꯄꯅꯤ꯫ ꯁ꯭ꯇꯦꯠꯀꯤ ꯏꯟꯇꯔꯦꯁꯀꯤ ꯋꯥꯐꯝ ꯂꯥꯛꯄ ꯀꯥꯟꯗ ꯁ꯭ꯇꯦꯠꯇꯨꯅ ꯃꯁꯥꯒꯤ ꯀꯟꯖꯅꯕ ꯍꯥꯏꯇꯥꯔꯦ, ꯁ꯭ꯇꯦꯠꯇꯨꯒꯤ ꯇꯣꯉꯥꯟꯕ ꯏꯟꯇꯔꯦꯁꯇ ꯀꯟꯖꯅꯅꯕ, ꯃꯤꯑꯣꯏꯁꯤꯡ ꯀꯟꯖꯅꯕ, ꯑꯗꯨꯒ ꯁ꯭ꯇꯦꯠꯀꯤ ꯏꯟꯇꯔꯦꯁꯁꯦ ꯁꯣꯛꯂꯛꯇꯅꯕ as a part of policy program ꯑꯣꯏꯅ ꯕꯤꯜ ꯑꯃ ꯄꯥꯁ ꯇꯧꯕꯗ ꯀꯔꯤ ꯍꯥꯔꯝ ꯑꯣꯏꯒꯦ ꯁꯤꯅꯤ? ꯃꯁꯤ ꯍꯧꯖꯤꯛ ꯍꯧꯖꯤꯛ ꯌꯥꯝ ꯀꯟꯅꯁꯨ JCILPꯒꯤ ꯑꯩꯈꯣꯏꯒꯤ ꯇꯦꯂꯩꯕ ꯍꯣꯏ, ꯃꯣꯏꯒꯤ ꯔꯤꯄ꯭ꯔꯖꯦꯟꯇꯦꯇꯤꯚ, ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯑꯗꯨꯒ ꯌꯦꯜꯍꯧꯃꯤ ꯀꯟꯅꯅꯕ ꯂꯩꯔꯤꯕ ꯃꯌꯥꯝꯁꯦ, ꯁꯤꯒꯤ ꯑꯄꯥꯝꯕꯁꯤꯒꯤ ꯃꯇꯨꯡ ꯏꯟꯅ ꯍꯧꯖꯤꯛꯁꯤ ꯃꯅꯤꯄꯨꯔ ꯒꯚꯔꯟꯃꯦꯟꯠꯇ ꯃꯣꯏꯒꯤ ꯄ꯭ꯔꯄꯣꯖꯦꯜ ꯑꯃ ꯂꯩ꯫ ꯑꯗꯨꯒ ꯑꯩꯈꯣꯏ ꯑꯣꯖꯥ ꯇꯦꯂꯩꯕꯁꯨ ꯈꯪꯕꯤꯔꯝꯒꯅꯤ ꯈꯜꯂꯤ꯫ ꯁ꯭ꯇꯦꯠ ꯄꯣꯄꯨꯂꯦꯁꯟ ꯄꯣꯂꯤꯁꯤ ꯑꯃ ꯃꯁꯤ ꯌꯥꯝ ꯊꯨꯅ ꯂꯩꯍꯟꯕ, ꯑꯗꯨꯒꯤ ꯃꯈꯥꯗ ꯃꯣꯅꯤꯇꯔꯤꯡ ꯀꯃꯤꯇꯤ ꯂꯥꯛꯄ, ꯑꯗꯨꯒ ꯂꯣꯏꯅꯅ ꯍꯧꯖꯤꯛꯀꯤ ꯏꯟꯗꯤꯌꯥ ꯒꯚꯔꯟꯃꯦꯟꯠꯀꯤ ꯑꯣꯏꯅ ꯂꯥꯛꯏꯕ ꯑꯥꯙꯥꯔꯒꯤ ꯀꯩꯅꯣꯁꯦ, ꯃꯁꯤ ꯂꯥꯛꯑꯀꯥꯟꯗ ꯐꯖꯅ ꯏꯐꯦꯛꯇꯤꯚꯂꯤ ꯑꯩꯈꯣꯏ ꯏꯝꯄ꯭ꯂꯤꯃꯦꯟꯠ ꯇꯧꯔꯒꯗꯤ ꯃꯤꯇꯣꯞꯁꯦ ꯑꯗꯨꯝ ꯂꯥꯏ ꯂꯥꯏꯅ ꯄꯨꯊꯣꯛꯄ ꯐꯥꯕ ꯉꯝꯒꯅꯦꯕ꯫ ꯃꯈꯣꯏꯒꯤ ꯑꯣꯔꯤꯖꯤꯟ ꯀꯗꯥꯏꯗꯒꯤ ꯂꯥꯛꯄꯅꯣ ꯈꯣꯠꯄꯅꯣ ꯍꯥꯏꯁꯦ, ꯃꯗꯨ ꯇꯧꯕ ꯌꯥꯅꯕꯒꯤꯗꯃꯛꯇ ꯁ꯭ꯇꯦꯠ ꯒꯚꯔꯟꯃꯦꯟꯠꯇ ꯑꯩꯈꯣꯏꯒꯤ ꯁ꯭ꯇꯦꯠꯀꯤ ꯄꯣꯄꯨꯂꯦꯁꯟ ꯄꯣꯂꯤꯁꯤ, ꯑꯗꯨꯒꯤ ꯃꯅꯨꯡꯗ ꯑꯩꯈꯣꯏꯒꯤ ꯃꯣꯅꯤꯇꯔꯤꯡ ꯀꯃꯤꯇꯤ ꯑꯃ ꯂꯩꯍꯟꯕ, ꯑꯗꯩ ꯍꯥꯟꯅꯁꯨ ꯃꯌꯥꯝꯅ ꯗꯤꯃꯥꯟ ꯇꯧꯕꯗꯒꯤ ꯕꯤꯜ ꯑꯃ ꯄꯥꯁ ꯇꯧꯅꯕ ꯇꯧꯔꯝꯃꯦ, ꯅ꯭ꯌꯨ ꯂꯦꯟ ꯌꯨꯁ ꯄꯣꯂꯤꯁꯤ, ꯑꯗꯒꯤ ꯀꯔꯤꯅꯣ, ꯗꯨꯀꯥꯟꯒꯤ ꯁꯦꯜꯁ ꯀꯩꯅꯣ ꯀꯥꯏꯅ ꯇꯧꯕ ꯂꯩꯔꯝꯃꯦ꯫ ꯃꯗꯨ ꯑꯩꯗꯤ ꯍꯧꯖꯤꯛꯁꯤ ꯑꯩꯈꯣꯏ ꯇꯦꯂꯩꯅ ꯍꯥꯏꯕꯤꯈꯤꯕ ꯑꯗꯨꯃꯥꯏꯅ ꯑꯟꯗꯔꯁ꯭ꯇꯦꯟꯗꯤꯡ ꯑꯃ, ꯆꯤꯡꯒꯤ ꯀꯥꯡꯕꯨꯅ ꯃꯤꯁꯑꯟꯗꯔꯁ꯭ꯇꯦꯟ ꯇꯧꯕ ꯄꯣꯠ ꯈꯔ ꯃꯗꯨ ꯁꯦꯡꯗꯣꯛꯅꯔꯀꯥꯟꯗ ꯃꯁꯤꯗꯤ in the larger interest of the state, ꯃꯁꯤꯗꯤ ꯆꯨꯝꯃꯤꯅ ꯍꯥꯏꯕꯁꯤ ꯂꯥꯛꯅꯅꯕꯒꯤ ꯃꯥꯜꯂꯤ꯫ ꯉꯁꯥꯏ ꯑꯦꯋꯥꯔꯅꯦꯁ ꯄ꯭ꯔꯣꯒ꯭ꯔꯥꯝ ꯑꯃ ꯆꯤꯡꯗꯁꯨ ꯇꯧꯕ, ꯄꯩꯁꯥ ꯅꯨꯡꯁꯥꯒꯤ ꯂꯝꯕꯤ ꯊꯣꯡꯒꯤ ꯄꯟꯕꯤꯔꯤꯕꯗꯣ, ꯃꯗꯨ ꯑꯦꯋꯥꯔꯅꯦꯁꯇꯨ ꯄꯨꯔꯛꯀꯥꯟꯗ, ꯑꯟꯗꯔꯁ꯭ꯇꯦꯟꯗꯤꯡ ꯑꯃ ꯄꯨꯔꯛꯀꯥꯟꯗ ꯃꯁꯤ ꯄꯥꯁ ꯇꯧꯔꯒꯗꯤ ꯑꯩꯈꯣꯏ ꯃꯤꯌꯥꯝꯒꯤ ꯑꯐꯕ ꯑꯣꯏꯅꯤ꯫ ꯃꯁꯤꯒ ꯂꯣꯏꯅꯅ ꯄ꯭ꯔꯖꯥ ꯃꯤꯌꯥꯝꯅ ꯄꯥꯝꯕꯁꯤꯒ ꯂꯣꯏꯅꯅ ꯁ꯭ꯇꯦꯠꯅꯁꯨ ꯌꯥꯝ ꯊꯨꯅ ꯁ꯭ꯇꯦꯠ ꯄꯣꯄꯨꯂꯦꯁꯟ ꯄꯣꯂꯤꯁꯤ ꯑꯃ ꯁꯦꯝꯃꯣ, ꯑꯗꯨꯒ ꯃꯣꯅꯤꯇꯔꯤꯡ ꯀꯃꯤꯇꯤ ꯑꯃ ꯊꯨꯅ ꯊꯝꯃꯀꯥꯟꯗ ꯀꯗꯥꯏꯗ ꯃꯤꯇꯣꯞ ꯆꯪꯉꯛꯏ, ꯀꯗꯥꯏꯗ ꯂꯦꯕꯔ ꯍꯥꯏꯖꯤꯜꯂꯛꯏ꯫ ꯍꯥꯟꯅꯗꯤ ꯂꯦꯕꯔꯒꯤ ꯀꯔꯤꯒꯤ ꯂꯣ ꯃꯌꯥꯝ ꯑꯃ ꯂꯩꯕꯅꯤ꯫ ꯂꯝꯁꯤꯒꯤ ꯂꯦꯕꯔ ꯀꯃꯤꯁꯅꯔ ꯌꯥꯎꯗꯅ ꯂꯦꯕꯔ ꯑꯝꯇ ꯄꯨꯁꯜꯂꯛꯄ ꯌꯥꯔꯝꯗꯦꯕ꯫ ꯑꯩꯅ ꯌꯨꯅꯤꯚꯔꯁꯤꯇꯤ ꯂꯩꯔꯤ ꯃꯇꯝꯗ ꯑꯩꯈꯣꯏꯒꯤ ꯍꯣꯜ ꯁꯥꯕ ꯃꯇꯝꯗ NBCꯅ ꯁꯥꯏ, NBCCꯅ꯫ ꯑꯗ ꯃꯈꯣꯏ ꯃꯇꯝꯗꯨꯒꯤ ꯁꯨꯄꯔꯤꯟꯇꯦꯟꯗꯦꯟꯗꯨꯅ ꯑꯩꯉꯣꯟꯗ ꯍꯥꯏꯌꯦꯕ, "ꯑꯩ ꯁꯨꯃꯥꯏꯅ ꯀꯟꯁꯇ꯭ꯔꯛꯁꯟ ꯇꯧꯕꯗꯨꯒꯤ ꯎꯔꯤꯌꯥꯗꯒꯤ ꯃꯤ 150 ꯈꯛꯇ ꯂꯧꯒꯦ" ꯍꯥꯏꯌꯦꯕ꯫ ꯑꯗ ꯑꯩ ꯀꯤꯗꯅ ꯂꯦꯕꯔ ꯀꯃꯤꯁꯅꯔ ꯃꯇꯝꯗꯨꯗ ꯂꯩꯈꯤꯗ꯭ꯔꯕ ꯃꯣꯏꯔꯥꯡꯊꯦꯝ ꯑꯣꯖꯥ ꯔꯥꯖꯦꯟ ꯑꯣꯏꯔꯝꯃꯦ꯫ ꯑꯣꯖꯥ ꯔꯥꯖꯦꯟꯗ ꯍꯥꯏ, "ꯁꯤꯒꯤ ꯔꯨꯜ ꯀꯔꯤ ꯂꯩꯒꯦ?" "ꯑꯦ, ꯏꯕꯨꯡꯉꯣ, ꯃꯗꯨ ꯃꯣꯏ ꯁꯨꯕ ꯂꯣꯏꯔꯒ ꯍꯟꯈꯤꯒꯦ ꯍꯥꯏꯔꯒꯗꯤ ꯑꯩ ꯄꯥꯔꯃꯤꯁꯟ ꯑꯃ ꯄꯤꯒꯦ, ꯅꯠꯇ꯭ꯔꯒꯗꯤ ꯑꯩꯈꯣꯏꯒꯤ ꯂꯦꯕꯔꯁꯤꯡꯁꯤꯒꯤ ꯃꯈꯨꯠ ꯇꯠꯀꯅꯤ" ꯍꯥꯏꯅ ꯑꯗꯨꯃꯥꯏꯅ ꯇꯧꯗꯅ, ꯂꯦꯕꯔ ꯂꯣꯗ ꯀꯔꯤꯗ ꯂꯩꯕꯗꯣ ꯍꯧꯖꯤꯛ ꯂꯩꯔꯤꯕ꯭ꯔꯥ ꯂꯩꯇꯕ꯭ꯔꯥ ꯑꯩ ꯁꯨꯈꯪ ꯈꯪꯗ꯭ꯔꯦ꯫ ꯍꯥꯟꯅꯗꯤ ꯃꯇꯝꯗꯨꯗ ꯌꯥꯝ ꯁ꯭ꯇ꯭ꯔꯤꯛꯂꯤ ꯇꯧꯋꯦꯕ꯫ ꯑꯩꯈꯣꯏꯒꯤ ꯃꯤꯁꯤꯡꯁꯤꯒꯤ ꯈꯨꯠꯁꯨꯐꯝꯁꯤ ꯂꯩꯇꯗꯅ ꯃꯥꯡꯒꯗꯕ ꯑꯣꯏꯔꯒꯗꯤ ꯂꯦꯕꯔ ꯄꯨꯁꯜꯂꯛꯄ ꯌꯥꯔꯣꯏꯁꯦ꯫ ꯃꯁꯤ ꯑꯩꯈꯣꯏ ꯇꯧꯒꯗꯕꯅꯦꯕ꯫ ꯁꯨꯃꯥꯏꯅ ꯔꯨꯜꯗꯤ ꯌꯥꯝ ꯂꯩꯌꯦ꯫ ꯑꯩꯈꯣꯏ ꯁ꯭ꯇꯦꯠꯁꯤꯅ, ꯍꯥꯟꯅꯒꯤ ꯁ꯭ꯇꯦꯠꯁꯤꯅ ꯍꯥꯏꯇꯥꯔꯦ, ꯍꯧꯖꯤꯛꯁꯨ ꯃꯁꯤ ꯏꯈꯪ ꯈꯪꯗꯕꯗꯧ ꯇꯧꯏ꯫ ꯃꯁꯤ ꯑꯦꯋꯦꯔ ꯈꯤꯇꯪ ꯃꯌꯥꯝꯅ, ꯄꯕ꯭ꯂꯤꯛꯅ ꯑꯦꯋꯦꯔ ꯑꯣꯏꯍꯟꯕꯤꯔꯒꯗꯤ ꯁꯣꯏꯗꯅ ꯃꯁꯤ ꯃꯌꯥꯝꯒꯤ ꯑꯄꯥꯝꯕꯁꯤꯗ ꯁꯣꯏꯗꯅ ꯂꯥꯛꯀꯅꯦꯅ ꯈꯜꯂꯦꯕ꯫ ꯑꯣꯀꯦ꯫ ꯇꯥꯃꯣ, ꯑꯝꯇ ꯂꯣꯏꯁꯤꯜꯂꯛꯄꯁꯦ, ꯑꯅꯧꯕ ꯁꯔꯀꯥꯔ ꯂꯥꯛꯈꯤꯕ ꯃꯇꯨꯡꯗꯒꯤ, ꯃꯔꯨꯑꯣꯏꯅ ꯔꯥꯈꯥꯏꯟ ꯁ꯭ꯇꯦꯠꯀꯤ ꯀꯔꯤꯒꯤ ꯄ꯭ꯔꯣꯕ꯭ꯂꯦꯝ ꯂꯥꯛꯈꯤꯕ, ꯔꯣꯍꯤꯡꯒ꯭ꯌꯥꯒꯤ ꯀꯔꯤꯒꯤ ꯀ꯭ꯔꯥꯏꯁꯤꯁ ꯂꯥꯛꯈꯤꯕ, ꯕꯣꯔꯗꯔ ꯇꯥꯎꯟ ꯃꯣꯔꯦꯗꯁꯨ ꯆꯦꯛꯁꯤꯟ ꯊꯧꯔꯥꯡ ꯂꯧꯈꯠꯄ, ꯏꯟꯐ꯭ꯂꯛꯁꯁꯤꯡ ꯀꯔꯤꯁꯤꯡ ꯆꯦꯛ ꯇꯧꯕꯒꯤ ꯄꯨꯂꯤꯁꯅ ꯄꯥꯏꯈꯠꯂꯛꯏꯁꯤꯡꯁꯦ ꯑꯩꯅ ꯈꯟꯕꯗ ꯁꯔꯀꯥꯔꯒꯤ ꯋꯤꯜꯐꯨꯜꯗꯨ ꯃꯥꯜꯂꯤ꯫ ꯃꯔꯝꯗꯤ ꯏꯟꯐ꯭ꯂꯛꯁꯁꯤꯡ ꯀꯔꯤꯁꯤꯡꯁꯦ ꯆꯞ ꯆꯥꯅ ꯊꯦꯡꯅꯒꯅꯤ ꯍꯥꯏꯕꯒꯤ ꯐꯤꯕꯝꯗꯣ ꯑꯩꯅ ꯈꯟꯕꯗ ꯂꯩꯕꯗꯒꯤ ꯊꯦꯡꯅꯔꯛꯄꯅꯦꯅ ꯂꯧꯏ꯫ ꯑꯦꯟ ꯄ꯭ꯂꯁ ꯖꯤꯔꯤꯕꯥꯝꯗ, ꯖꯤꯔꯤ ꯊꯣꯡꯗ ꯁꯥꯕ ꯀꯟꯁꯇ꯭ꯔꯛꯁꯟꯁꯦ ꯑꯣꯐꯤꯁꯤꯌꯦꯜ ꯑꯣꯏꯕ ꯀꯟꯁꯇ꯭ꯔꯛꯁꯟ ꯅꯠꯇꯕ, ꯍꯦꯛꯇ ꯁꯥꯖꯤꯜꯂꯛꯄ, ꯑꯗꯨꯒ ꯂꯥꯟꯕ ꯌꯥꯅꯕ, ꯑꯗꯨꯒ ꯁꯣꯝꯗ ꯀ꯭ꯔꯣꯁ ꯇꯧꯁꯤꯜꯂꯛꯄ ꯌꯥꯅꯕꯒꯤ ꯐꯤꯕꯝꯗꯣ ꯊꯨꯗꯦꯛꯇꯅ ꯀꯩꯗ ꯃꯥꯡꯍꯜꯂꯛꯏꯕ, ꯏꯚꯟ ꯃꯥꯁ ꯚꯦꯔꯤꯐꯤꯀꯦꯁꯟ ꯄꯨꯂꯤꯁꯅ ꯄꯥꯏꯈꯠꯂꯛꯏꯕ, ꯁꯤꯁꯨ ꯑꯣꯅꯔꯦꯕꯜ ꯆꯤꯐ ꯃꯤꯅꯤꯁꯇꯔꯒꯤ ꯁꯨꯡꯁꯣꯏ ꯁꯣꯏꯗꯅ ꯅꯣꯂꯦꯖ ꯂꯩꯒꯅꯤ꯫ ꯑꯗꯨꯒ ꯌꯦꯁ, ꯏꯟꯐ꯭ꯂꯛꯁꯁꯤꯡ ꯀꯔꯤꯁꯤꯡ ꯆꯪꯉꯛꯄ ꯌꯥꯔꯣꯏ ꯍꯥꯏꯕꯒꯤ, ꯃꯁꯤ ꯆꯪꯉꯛꯄꯅ ꯊꯦꯡꯅꯒꯦ ꯍꯥꯏꯕꯒꯤ ꯆꯞ ꯆꯥꯕ ꯋꯤꯜꯗꯨ ꯃꯥꯜꯂꯤ, ꯁꯣ ꯇꯧꯕ ꯃꯥꯜꯂꯦꯅ ꯈꯜꯂꯤ꯫ ꯑꯗꯨꯒ ꯂꯥꯛꯀꯗꯕ ꯅꯨꯃꯤꯠꯁꯤꯡꯗ ꯃꯅꯤꯄꯨꯔꯒꯤ ꯏꯟꯇꯔꯦꯁꯇ, ꯃꯤꯌꯥꯝꯒꯤ ꯏꯟꯇꯔꯦꯁꯇ, ꯌꯦꯜꯍꯧꯕꯒꯤ ꯏꯟꯇꯔꯦꯁꯇ ꯕꯤꯜ ꯑꯃ ꯄꯥꯁ ꯇꯧꯕꯁꯤ ꯌꯥꯝ, ꯃꯁꯤ ꯑꯩ ꯍꯥꯟꯅꯁꯨ ꯑꯗꯨꯝ ꯊꯝꯗꯤ ꯊꯝꯖꯕꯅꯤ, ꯃꯗꯨꯗꯤ without any agitation from civil society organization, ꯁꯔꯀꯥꯔꯗꯨꯅꯕꯨ ꯈꯪꯉꯒꯗꯤ ꯕꯤꯜ ꯑꯃ ꯄꯥꯁ ꯇꯧꯕꯁꯦ ꯑꯗꯨꯝ ꯄꯨꯊꯣꯛꯄ ꯌꯥꯕꯖꯥꯠꯅꯤ ꯍꯥꯏꯕꯁꯦ ꯀꯔꯤ ꯋꯥꯐꯝ ꯊꯝꯕꯤꯅꯤꯡꯉꯤ ꯂꯣꯏꯁꯤꯜꯂꯛꯄꯁꯤꯗ, ꯇꯥꯃꯣ? ꯑꯩꯈꯣꯏꯒꯤ ꯃꯌꯥꯝꯅ ꯑꯗꯨꯝ ꯈꯪꯉꯦ, ꯃꯁꯤꯒꯤ ꯃꯇꯥꯡꯗ ꯕꯤꯜ ꯑꯃ ꯍꯥꯏꯔꯀꯥꯟꯗ ꯍꯦꯛꯇ ꯅꯤꯡꯗꯣꯟ ꯄꯨꯝꯅꯕꯒꯤ ꯐꯤꯕꯝ ꯑꯃ ꯂꯩꯔꯤꯁꯦ꯫ ꯃꯁꯤ ꯑꯩꯈꯣꯏ ꯍꯥꯟꯅ ꯂꯩꯇꯅꯕ ꯍꯣꯠꯅꯕ ꯇꯥꯏ꯫ ꯑꯗꯨꯅꯤ ꯒꯃꯦꯟꯅ ꯍꯧꯖꯤꯛ ꯌꯥꯝ ꯀꯟꯅ ꯀꯩꯅꯣ ꯇꯧꯔꯤꯁꯦ꯫ ꯆꯤꯡꯒ ꯇꯝꯒꯒꯤ ꯂꯩꯔꯤꯕ ꯈꯦꯠꯅꯕꯒꯤ ꯋꯥꯈꯜꯂꯣꯟ ꯃꯌꯥꯝꯁꯤꯡꯁꯤ ꯑꯃꯠꯇ ꯑꯣꯏꯅ ꯁꯥꯒꯠꯂꯀꯥꯟꯗ ꯒꯃꯦꯟꯅ ꯄꯥꯏꯈꯠꯂꯛꯏꯕ ꯊꯕꯛꯁꯦ ꯅꯣꯏꯗꯁꯨ ꯃꯥꯡꯉꯣꯏ, ꯁꯣꯝꯗꯁꯨ ꯁꯣꯛꯑꯣꯏ ꯍꯥꯏꯕ ꯄꯣꯠ ꯑꯃꯈꯛꯇꯪ ꯃꯥꯅꯕꯨ ꯇꯧꯔꯒꯗꯤ ꯑꯩꯈꯣꯏꯒꯤ ꯂꯣꯏꯅꯃꯛ ꯐꯔꯗꯕꯅꯦꯅ ꯍꯥꯏꯕ ꯄꯣꯠꯁꯦ ꯂꯥꯛꯍꯟꯅꯅꯕ ꯋꯥꯈꯜꯂꯣꯟꯗ ꯁꯥꯒꯠꯂꯛꯄ ꯃꯥꯜꯂꯦꯅ ꯑꯩꯗꯤ ꯂꯧꯏ꯫ ꯑꯗꯨꯒ ꯇꯉꯥꯏ ꯐꯗꯕꯒꯤꯗꯤ ꯌꯥꯝ ꯍꯦꯟꯅ ꯇꯉꯥꯏ ꯐꯗꯕꯅꯤ꯫ ꯇꯉꯥꯏ ꯐꯗꯕꯁꯤ ꯀꯅꯥꯅ ꯍꯦꯟꯅ ꯈꯪꯒꯦ ꯍꯥꯏ ꯀꯥꯟꯗ, ꯑꯩꯉꯣꯟꯗꯒꯤꯗꯤ honourable chief minister N Biren ꯍꯦꯟꯅ ꯈꯪꯉꯤ꯫ ꯃꯥ ꯃꯁꯥꯃꯛꯁꯤ ꯑꯦꯛꯇꯤꯚꯤꯁ ꯑꯃꯅꯤ꯫ ꯃꯃꯥꯡ ꯀꯣꯡꯒ꯭ꯔꯦꯁ ꯒꯚꯔꯟꯃꯦꯟꯠꯀꯤ ꯃꯇꯝꯗ ꯃꯥꯅ ꯑꯦꯛꯇꯤꯚꯤꯁ ꯑꯣꯏꯔꯒ ꯑꯍꯤꯡꯒꯤ ꯅꯣꯡꯌꯥꯏ ꯐꯥꯎꯕ ꯆꯤꯐ ꯃꯤꯅꯤꯁꯇꯔ ꯑꯣꯀ꯭ꯔꯝ ꯏꯕꯣꯕꯤꯒ ꯐꯝꯃꯤꯟꯅꯗꯅ ꯕꯤꯜ ꯁꯦꯝꯅꯅꯕ ꯇꯥꯟꯅꯔꯤꯕ, ꯇꯤꯛꯅꯔꯤꯕ ꯃꯌꯥꯝꯗꯣ ꯃꯥ ꯃꯁꯥꯃꯛꯅꯤ꯫ ꯑꯗꯣ ꯍꯧꯖꯤꯛ ꯃꯥ ꯃꯁꯥꯃꯛꯅ ꯆꯤꯐ ꯃꯤꯅꯤꯁꯇꯔ ꯑꯣꯏꯔꯦ꯫ ꯑꯣꯏꯔꯀꯥꯟꯗ ꯑꯩꯈꯣꯏꯒꯤ ꯁꯤꯅ ꯁꯥꯏ, ꯁꯤꯅ ꯑꯩꯈꯣꯏꯒꯤ ꯄꯣꯛꯑꯣꯏ ꯒꯥꯏꯁꯤ ꯃꯥꯅ ꯈꯜꯂꯀꯥꯟꯗ ꯑꯩ ꯊꯕꯛ ꯇꯧꯕ ꯃꯇꯝꯁꯤ ꯖꯁ ꯑꯩꯗꯤ ꯌꯥꯔꯕ꯭ꯔꯥ ꯍꯥꯏꯅ ꯈꯜꯂꯦ ꯍꯧꯖꯤꯛꯁꯦ꯫ ꯑꯗꯣ ꯀꯌꯥꯝ ꯊꯨꯅ ꯌꯦꯜꯍꯧꯃꯤ ꯀꯟꯅꯅꯕꯒꯤ ꯇꯉꯥꯏ ꯐꯗꯕ ꯕꯤꯜ ꯑꯃ ꯊꯝꯒꯗꯧꯔꯤꯁꯦ, ꯃꯁꯤ ꯀꯔꯝ ꯀꯥꯟꯗ ꯊꯝꯗꯣꯏꯅꯣ ꯍꯥꯏꯕ ꯄꯣꯠꯇꯨꯃ ꯑꯩꯈꯣꯏ ꯌꯦꯡꯃꯤꯟꯅꯕ ꯇꯥꯏ꯫ ꯑꯗꯨꯒ ꯃꯁꯤ ꯑꯩꯈꯣꯏ ꯃꯌꯥꯝꯅꯁꯨ ꯍꯥꯟꯅ ꯍꯥꯏꯅꯕꯗꯨꯅꯤ, ꯑꯩꯈꯣꯏꯒꯤ ꯂꯪꯂꯥ ꯑꯃꯅ, ꯑꯩꯈꯣꯏꯒꯤ ꯌꯥꯝ ꯄꯤꯛꯄ ꯂꯪꯂꯥ ꯑꯃꯅ ꯈꯥꯔꯒ ꯂꯩꯕ ꯄꯣꯠ ꯑꯃꯅꯤ, ꯕꯣꯔꯗꯔ ꯑꯃꯅꯤ, ꯑꯄꯥꯕ ꯄꯣꯠ ꯑꯃꯅꯤ, ꯆꯦꯒꯨꯝꯕ ꯖꯥꯠꯅꯤ, ꯈꯤꯇꯪ ꯁꯣꯛꯄ ꯌꯥꯄꯣꯟꯇꯦ꯫ ꯌꯥꯄꯣꯟꯇꯦ꯫ ꯑꯩꯈꯣꯏꯅ ꯌꯦꯜꯍꯧꯃꯤ ꯅꯠꯇꯕ ꯍꯥꯏꯁꯤ ꯀꯅꯥꯅꯣ ꯍꯥꯏꯕ ꯄꯣꯠꯁꯤꯅꯦꯕ ꯑꯩꯈꯣꯏꯅ ꯑꯍꯥꯟꯕ ꯑꯩꯈꯣꯏꯅ ꯇꯥꯔꯒꯦꯠ ꯇꯧꯗꯣꯏꯁꯦ꯫ ꯑꯩꯈꯣꯏꯅ ꯄꯥꯝꯃꯤꯗꯤ ꯉꯁꯥꯏꯒꯤ ꯐꯣꯔꯦꯅꯔꯁꯤꯡ, ꯃꯤꯇꯣꯞ ꯍꯥꯏꯕ ꯑꯩꯈꯣꯏꯅ ꯀꯩꯅꯣꯒꯤ, ꯑꯩꯈꯣꯏ ꯃꯄꯥꯟ ꯂꯩꯕꯥꯛꯇꯒꯤ ꯂꯥꯛꯄ ꯃꯌꯥꯝꯁꯤꯡꯗꯨꯗꯤ ꯍꯥꯟꯅꯒꯤ ꯏꯟꯗꯤꯌꯥꯒꯤ ꯂꯩꯖꯔꯤꯕ ꯂꯣꯁꯤꯅ ꯑꯗꯨꯝ ꯃꯥꯅ ꯉꯥꯛ ꯁꯦꯟꯖꯕ ꯑꯗꯨꯝ ꯉꯝꯃꯦꯕ꯫ ꯑꯩꯈꯣꯏꯅ ꯂꯥꯛꯏꯗꯤ ꯁ꯭ꯇꯦꯠꯀꯤ ꯃꯅꯨꯡꯗ ꯂꯩꯇꯕ ꯑꯇꯣꯞꯄ ꯁ꯭ꯇꯦꯠꯇꯒꯤ ꯂꯥꯛꯄ ꯃꯌꯥꯝꯁꯤꯡꯁꯤꯅ ꯁꯤꯗ ꯈꯨꯟꯗꯥꯁꯜꯂꯀꯥꯟꯗ ꯑꯩꯈꯣꯏꯒꯤ ꯌꯦꯜꯍꯧꯃꯤꯒꯤ ꯁꯛꯇꯝ ꯃꯥꯡꯂꯤꯕ ꯄꯣꯠꯁꯦ ꯃꯁꯤꯅꯦꯕ꯫ ꯑꯗꯨꯅꯤ ꯑꯩꯈꯣꯏꯅ ꯌꯦꯜꯍꯧꯃꯤ ꯀꯜꯂꯨ ꯍꯥꯏꯔꯤꯁꯦ꯫ ꯈꯨꯗꯝ ꯑꯣꯏꯅ ꯍꯥꯏꯔꯕꯗ, ꯃꯄꯥꯟꯗꯒꯤ ꯆꯪꯁꯤꯜꯂꯛꯏꯕ ꯏꯟꯗꯤꯌꯥ ꯃꯆꯥꯗꯤ ꯑꯣꯏꯕ ꯃꯌꯥꯝꯁꯤꯡꯁꯦ ꯀꯥꯡꯂꯣꯟ ꯑꯃꯒꯤ ꯃꯈꯥꯗ ꯆꯪꯍꯟꯁꯤ ꯍꯥꯏꯕꯒꯤ ꯋꯥꯅꯦꯕ꯫ ꯊꯤꯡꯁꯤ ꯍꯥꯏꯕꯗꯤ ꯅꯠꯇꯕ, ꯀꯥꯡꯂꯣꯟ ꯑꯃꯒꯤ ꯃꯈꯥꯗ ꯆꯪꯍꯟꯁꯤ, ꯀꯥꯡꯂꯣꯟ ꯑꯃꯒꯤ ꯃꯈꯥꯗ ꯂꯩꯍꯟꯁꯤ ꯍꯥꯏꯕꯅꯦꯕ꯫ ꯁꯤꯒꯤ ꯄꯣꯠ ꯑꯃ ꯁꯦꯝꯅꯕ ꯍꯣꯠꯅꯕꯁꯦ ꯑꯔꯥꯏꯕ ꯊꯕꯛꯇꯤ ꯅꯠꯇꯦꯅ ꯑꯩ ꯊꯝꯖꯒꯦ꯫ ꯑꯣꯀꯦ꯫ ꯇꯥꯃꯣ ꯍꯦꯃꯟꯇ, ꯑꯗꯨꯒ ꯑꯣꯖꯥ ꯇꯦꯜꯍꯩꯕ, ꯑꯣꯖꯥ ꯔꯟꯖꯟ, ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯥꯛꯄꯤꯕ, ꯑꯗꯨꯒ ꯉꯁꯤꯒꯤ ꯃꯅꯨꯡ ꯍꯨꯠꯅ ꯁꯦꯝꯕ ꯃꯄꯨꯡ ꯐꯥꯍꯟꯕꯒꯤꯗꯃꯛꯇ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫